ꯊꯣꯏꯕꯤ ꯀꯩꯁꯥꯝꯅ ꯃꯌꯥꯝ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯥꯂꯦꯝꯉꯥꯟꯕ ꯈꯨꯃꯟ꯫ ꯋꯥꯔꯤ ꯃꯃꯤꯡꯅ ꯉꯥꯟꯊꯣꯏꯒꯤ ꯄꯨꯈ꯭ꯔꯤꯗ ꯁꯥꯠꯄꯤ ꯃꯤꯇ꯭ꯔꯪꯒꯤ ꯊꯝꯕꯥꯜ꯫ ꯊꯥꯏꯅ ꯃꯃꯥꯡꯉꯩꯗ ꯖꯥꯏꯄꯨꯔ ꯀꯧꯕ ꯈꯨꯜ ꯑꯃꯗ ꯍꯩ ꯂꯩꯕꯨ ꯄꯥꯝꯖꯅ ꯌꯣꯟꯖꯕꯤ ꯉꯥꯟꯊꯣꯏ ꯀꯧꯕꯤ ꯅꯨꯄꯤ ꯑꯃ ꯂꯩꯔꯝꯃꯤ꯫ ꯉꯥꯟꯊꯣꯏꯒꯤ ꯄꯂꯦꯝ ꯄꯟꯊꯧ ꯑꯅꯤꯃꯛꯇꯤ ꯉꯥꯟꯊꯣꯏꯅ ꯆꯍꯤ 9ꯃꯨꯛ ꯁꯨꯔꯛꯄ ꯃꯇꯝꯗ ꯂꯩꯈꯤꯔꯝꯗꯦ꯫ ꯃꯇꯝꯗꯨꯗꯒꯤ ꯉꯥꯟꯊꯣꯏ ꯃꯕꯣꯛꯇꯣꯝꯕꯤꯅ ꯃꯃꯥ ꯃꯄꯥ ꯁꯛꯅ ꯅꯥꯎꯀꯣꯟ ꯄꯤꯔꯝꯃꯤ꯫ ꯑꯁꯨꯝꯅ ꯂꯦꯜꯂꯛꯄꯅ ꯉꯥꯟꯊꯣꯏ ꯍꯧꯖꯤꯛꯇꯤ ꯂꯩꯁꯥ ꯄꯨꯡꯀꯛ ꯐꯥꯔꯛꯂꯦ꯫ ꯃꯕꯣꯛꯁꯨ ꯑꯍꯜ ꯑꯣꯏꯔꯛꯄꯅ ꯊꯕꯛ ꯀꯌꯥ ꯁꯨꯈꯤꯗ꯭ꯔꯦ꯫ ꯉꯥꯟꯊꯣꯏꯅ ꯍꯩ ꯂꯩ ꯌꯣꯟꯗꯨꯅ ꯃꯕꯣꯛꯄꯨ ꯁꯦꯕꯥ ꯀꯌꯥ ꯇꯧꯔꯝꯃꯤ꯫ ꯍꯩ ꯂꯩ ꯌꯣꯜꯂꯨꯔꯒ ꯃꯗꯨꯗꯒꯤ ꯐꯪꯂꯛꯄ ꯁꯦꯟꯌꯦꯛ ꯈꯔ ꯑꯗꯨꯅ ꯃꯕꯣꯛꯀ ꯃꯣꯏ ꯑꯅꯤꯒꯤ ꯃꯕꯨꯛ ꯊꯟꯅꯕ ꯍꯣꯠꯅꯔꯝꯃꯤ꯫ ꯅꯣꯡꯃ ꯉꯥꯟꯊꯣꯏꯅ, "ꯑꯕꯣꯛ, ꯑꯣ ꯑꯕꯣꯛ!" "ꯀꯩꯗꯧꯔꯒꯦ ꯏꯁꯨꯕꯣ?" "ꯑꯕꯣꯛ, ꯑꯋꯥꯡꯂꯣꯝꯗ ꯂꯩꯔꯤꯕ ꯁꯟꯖꯥꯕꯨꯡꯁꯤꯒꯤ ꯃꯅꯥꯛꯇꯅꯦ, ꯁꯅꯥꯔꯩ ꯃꯌꯥꯝ ꯑꯃ ꯁꯥꯠꯄ ꯎꯔꯛꯑꯦ꯫ ꯑꯗꯣ, ꯑꯕꯣꯛ, ꯃꯄꯨ ꯂꯩꯕ꯭ꯔꯣ ꯑꯗꯨꯕꯣ?" "ꯂꯩꯇꯦ꯫ ꯑꯗꯣ ꯉꯥꯟꯊꯣꯏ, ꯃꯐꯝꯗꯨꯗꯒꯤ ꯂꯩ ꯃꯅꯥ ꯑꯃ ꯐꯥꯎꯕ ꯍꯦꯛꯇꯠꯄ ꯌꯥꯗꯦꯀꯣ꯫" "ꯑꯕꯣꯛ, ꯀꯩꯒꯤꯅꯣ ꯑꯗꯨꯗꯤ?" "ꯑꯗꯨꯕꯨꯔꯣ, ꯃꯐꯝꯗꯨꯗ ꯁꯥꯠꯂꯤꯕ ꯁꯅꯥꯔꯩꯗꯣ ꯂꯥꯏꯔꯦꯝꯕꯤ ꯇꯔꯦꯠꯅ ꯃꯤꯇ꯭ꯔꯪ ꯇꯧꯗꯨꯅ ꯁꯥꯠꯍꯜꯂꯤꯕꯅꯤ꯫ ꯂꯩꯗꯨꯕꯨ ꯍꯦꯛ ꯍꯦꯛꯂꯨꯔꯕ ꯃꯤꯁꯛꯇꯣ ꯃꯔꯣꯜ ꯊꯣꯛꯂꯔꯣꯏ꯫ ꯑꯗꯨꯅ ꯏꯁꯨ ꯃꯐꯝꯗꯨꯗ ꯆꯠꯄ ꯌꯥꯗꯦꯀꯣ꯫" "ꯑꯁ, ꯑꯕꯣꯛ, ꯄꯥꯈꯠꯂꯤꯍꯦ ꯑꯕꯣꯛꯀꯤ ꯋꯥꯔꯤꯁꯦ꯫ ꯑꯩꯗꯤ ꯉꯁꯥꯏ ꯍꯦꯛꯀꯦ ꯇꯧꯔꯕꯅꯤ꯫ ꯑꯗꯣ ꯃꯄꯨ ꯂꯩꯔꯝꯗ꯭ꯔꯦꯅ ꯑꯗꯨꯝ ꯍꯦꯛꯇ꯭ꯔꯦ꯫" "ꯉꯥꯟꯊꯣꯏ, ꯁꯅꯥꯔꯩ ꯍꯧꯔꯤꯕ ꯃꯐꯝꯗꯨꯗꯅꯦ ꯆꯪꯒꯦ ꯈꯜꯂꯨꯅꯨꯀꯣ꯫ ꯃꯐꯝꯗꯣ ꯂꯥꯏꯔꯦꯝꯕꯤ ꯇꯔꯦꯠꯀꯤ ꯁꯥꯟꯅꯐꯝꯁꯨ ꯑꯣꯏꯔꯤꯕꯅꯤ꯫" "ꯍꯣꯏ ꯑꯕꯣꯛ, ꯅꯁꯨ ꯃꯐꯝꯗꯨꯗ ꯑꯃꯨꯛ ꯆꯠꯆꯔꯔꯣꯏꯒꯦ꯫ ꯑꯕꯣꯛꯀꯤ ꯋꯥꯔꯤꯗꯨ ꯇꯥꯕꯗ ꯀꯤꯕ ꯐꯥꯎꯏ꯫ ꯑꯗꯣ ꯑꯕꯣꯛ, ꯍꯌꯦꯡꯒꯤ ꯆꯥꯅꯕꯁꯨ ꯑꯝꯇ ꯂꯩꯇꯦ꯫ ꯑꯩ ꯏꯇꯥ ꯊꯣꯏꯕꯤꯒ ꯆꯤꯡꯌꯥꯗ ꯆꯠꯇꯨꯅ ꯍꯩ ꯂꯩ ꯈꯔ ꯊꯤꯔꯨꯒꯦ꯫ ꯑꯕꯣꯛ, ꯂꯩꯀꯥꯏ ꯀꯣꯏꯔꯝꯒꯅꯨꯀꯣ, ꯅꯁꯨ ꯂꯥꯛꯀꯦꯕ ꯊꯨꯅ꯫" "ꯍꯣꯏ, ꯍꯣꯏ, ꯍꯣꯏ, ꯆꯠꯂꯨꯔꯣ, ꯆꯠꯂꯨꯔꯣ꯫ ꯑꯗꯣ ꯊꯦꯡꯅ ꯍꯜꯂꯛꯀꯅꯨꯀꯣ, ꯑꯕꯣꯛꯁꯦ ꯏꯁꯨ ꯎꯗꯕꯗ ꯋꯥꯏꯅꯦꯍꯦ꯫ ꯆꯣ, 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 ꯆꯠꯂꯨꯔꯣ, ꯆꯠꯂꯨꯔꯣ꯫" ꯑꯁꯨꯝꯅ ꯉꯥꯟꯊꯣꯏ ꯃꯇꯥ ꯊꯣꯏꯕꯤ ꯍꯧꯕ ꯂꯥꯛꯂꯝꯃꯤ꯫ "ꯏꯇꯥ, ꯍꯣꯏ ꯏꯇꯥ, ꯏꯇꯥ ꯊꯣꯏꯕꯤ!" ꯑꯁ, ꯈꯨꯝꯃꯛꯇꯦꯕ꯫ ꯀꯅꯥꯝ ꯂꯩꯇꯖꯥꯠꯂꯣ? "ꯏꯇꯥ ꯊꯣꯏꯕꯤ!" ꯑꯁ, ꯂꯩꯇ꯭ꯔ ꯃꯥꯜꯂꯤꯅꯦ꯫ ꯍꯣꯏꯗ, ꯏꯊꯟꯇ ꯆꯠꯂꯨꯔꯒꯦ꯫ ꯏꯇꯥ ꯊꯣꯏꯕꯤꯁꯨ ꯊꯕꯛ ꯆꯠꯂꯝꯃꯅꯤ꯫ ꯊꯣꯏꯕꯤꯁꯨ ꯏꯁꯤꯡ ꯁꯣꯛꯂꯨꯔꯒ ꯍꯜꯂꯛꯄꯗꯅꯤ꯫ "ꯑꯁ, ꯀꯩꯅꯣꯍꯦ? ꯅꯃꯤꯠꯇꯨ ꯇꯥꯡꯉꯕꯣ? ꯏꯇꯥ ꯉꯥꯟꯊꯣꯏ ꯅꯪꯕꯣ? ꯑꯁ, ꯏꯁꯤꯡꯁꯦ ꯋꯥꯅ ꯁꯣꯛꯆꯔꯛꯄꯅꯤ꯫ ꯂꯣꯏꯅ ꯍꯩꯗꯣꯛꯈ꯭ꯔꯦꯅꯦ꯫" "ꯏꯁ, ꯑꯩꯕꯨ ꯑꯔꯥꯟꯕꯒ ꯇꯥꯍꯟꯗꯣꯏ ꯇꯧꯔꯗꯅ꯫ ꯑꯩꯗꯤ ꯏꯇꯥꯕꯨ ꯍꯟꯖꯤꯟ ꯍꯟꯖꯤꯟ ꯀꯧꯔꯝꯕꯅꯤ꯫ ꯁꯨꯈꯨꯝꯁꯨ ꯈꯨꯝꯃꯛꯇꯦ꯫ ꯏꯇꯥꯁꯨ ꯈꯨꯝꯃꯛꯇ꯭ꯔꯦ꯫ ꯑꯗꯨꯗꯩ ꯀꯅꯥꯝ ꯂꯩꯇ꯭ꯔꯕ ꯃꯥꯟꯕꯗꯨꯗ ꯌꯨꯝ ꯍꯜꯂꯒꯦꯅ ꯊꯣꯔꯛꯄꯅꯦ ꯑꯩꯗꯤ꯫ ꯑꯗꯨꯒ ꯏꯁꯤꯡ ꯄꯨꯔꯒ ꯂꯥꯛꯏꯕ ꯏꯇꯥꯅ ꯑꯩꯉꯣꯟꯗ ꯃꯤꯠ ꯇꯥꯡꯂꯕ ꯍꯥꯏꯁꯤꯕꯨ, ꯁꯤꯕꯨ ꯆꯨꯝꯃꯤꯔꯣ?" "ꯑꯣ, ꯏꯇꯥ ꯁꯥꯎꯒꯟꯕꯤ, ꯑꯗꯣ ꯀꯩ ꯂꯩꯒꯦ ꯑꯩꯈꯣꯏꯗ ꯂꯥꯛꯄꯗꯤ?" "ꯍꯣ, ꯅꯪ ꯐꯨꯕ ꯂꯥꯛꯏꯅꯤ ꯑꯩꯒꯤꯁꯦ꯫ ꯈꯅꯥꯎ ꯀꯟꯈꯩꯁꯨ ꯀꯧꯔꯒ ꯑꯃꯨꯛꯁꯨ ꯁꯥꯎꯍꯟꯗꯅ꯫" ꯊꯣꯏꯕꯤꯅ ꯅꯣꯛꯐꯦꯠ ꯇꯧꯔꯒ, "ꯍꯣ, ꯏꯁꯧꯗꯣ ꯑꯝꯇ ꯂꯦꯞꯄꯨꯁꯦ꯫ ꯏꯇꯥꯒꯤ ꯃꯄꯨꯡ ꯐꯥꯅꯅꯦ, ꯑꯁꯣꯏꯕ ꯌꯥꯎꯗꯅ ꯐꯖꯔꯤꯕ ꯅꯁꯛꯇꯣ ꯌꯣꯡꯖꯥꯎ ꯃꯥꯜꯂꯛꯇꯣꯔꯦ, ꯁꯥꯎꯔꯅꯨ꯫ ꯑꯩꯅ ꯏꯇꯥ ꯅꯨꯡꯁꯤꯕꯤꯗ ꯐꯥꯒꯤ ꯇꯧꯕꯅꯤ꯫" "ꯃꯥꯟꯕ꯭ꯔꯥ, ꯏꯇꯥ, ꯑꯩꯅꯒ ꯁꯥꯎꯖꯤꯟꯅꯕꯁꯦ?" "ꯑꯣ, ꯁꯥꯎꯖꯤꯟꯅꯕꯒꯁꯦ ꯌꯥꯝ ꯍꯩꯈꯤꯕꯩ ꯋꯥꯅꯤꯅꯦ꯫ ꯐꯩ, ꯐꯩ꯫" ꯉꯥꯟꯊꯣꯏꯒ ꯊꯣꯏꯕꯤꯒ ꯄꯤꯛꯂꯤꯉꯩꯗꯒꯤ ꯂꯨꯅ ꯄꯨꯟꯖꯔꯛꯄ ꯃꯇꯥꯔꯣꯏꯅꯤ꯫ ꯑꯃꯅ ꯑꯃꯒꯤ ꯄꯨꯛꯅꯤꯡ ꯂꯣꯏꯅ ꯈꯪꯅꯔꯝꯃꯤ꯫ "ꯑꯗꯨ ꯏꯇꯥ ꯉꯥꯟꯊꯣꯏ, ꯀꯔꯤ ꯂꯩꯒꯦꯕ? ꯏꯇꯥꯍꯣꯏꯗꯤ ꯏꯃꯥ ꯄꯥꯕꯨꯡ ꯂꯩꯕꯅꯤꯅ ꯑꯋꯥꯠꯄ ꯊꯣꯏꯗꯣꯛꯅ ꯂꯩꯔꯝꯃꯣꯏꯗꯣ꯫ ꯑꯩꯒꯤꯗꯤ ꯑꯁꯣꯟꯕꯤ ꯑꯕꯣꯛꯀ ꯑꯩꯈꯣꯏꯅꯤꯗꯪ ꯂꯩꯕꯅꯤ꯫ ꯑꯗꯨꯅ ꯑꯩꯅ ꯍꯩ ꯂꯩ ꯌꯣꯟꯗ꯭ꯔꯕꯗꯤ ꯆꯔꯥ ꯍꯦꯜꯂꯦ ꯈꯪꯉꯤ ꯅꯠꯇ꯭ꯔꯣ ꯅꯪ?" "ꯑꯁ, ꯏꯇꯥ ꯉꯥꯟꯊꯣꯏ, ꯌꯥꯔꯦꯁꯦ꯫ ꯀꯨꯏꯗ꯭ꯔꯛꯇꯁꯨ ꯁꯠ ꯁꯠ ꯍꯥꯏꯌꯣꯕ꯫" "ꯏꯇꯥ ꯊꯣꯏꯕꯤ, ꯑꯇꯩꯒꯤ ꯅꯠꯇꯦ꯫ ꯑꯕꯣꯛꯈꯣꯏꯅꯤꯒꯤ ꯍꯌꯦꯡꯒꯤ ꯆꯥꯅꯕ ꯀꯩꯁꯨꯝꯇ ꯂꯩꯍꯧꯗ꯭ꯔꯦ꯫ ꯑꯗꯨꯅ ꯆꯤꯡꯌꯥꯗꯒꯤ ꯂꯩ ꯈꯔ ꯍꯦꯛꯇꯨꯅ ꯌꯣꯜꯂꯨꯗ꯭ꯔꯕꯗꯤ ꯑꯩꯒꯤ ꯑꯕꯣꯛ ꯑꯁꯣꯟꯕꯤꯗꯣ ꯆꯔꯥ ꯍꯦꯟꯕ ꯇꯥꯔꯦ꯫ ꯑꯗꯨ ꯏꯇꯥ ꯊꯣꯏꯕꯤ, ꯉꯥꯏꯍꯥꯛꯇ ꯆꯠꯃꯤꯟꯅꯔꯨꯁꯦ꯫" "ꯍꯣꯏ ꯏꯇꯥ꯫" ꯆꯠꯂꯨꯁꯤ꯫" ꯑꯁꯨꯝꯅ ꯃꯇꯥꯊꯣꯏꯕꯤꯒ ꯆꯤꯡꯌꯥꯗ ꯂꯩ ꯍꯦꯛꯄ ꯂꯥꯛꯂꯝꯃꯤ꯫ ꯃꯈꯣꯏ ꯑꯅꯤ ꯆꯠꯈꯤꯕꯗꯨ ꯎꯔꯒ ꯈꯨꯜꯒꯤ ꯑꯍꯜ ꯈꯔꯗꯤ ꯃꯆꯤꯟꯗ, "ꯊꯣꯏꯕꯤꯒ ꯉꯥꯟꯊꯣꯏꯒꯁꯦ ꯀꯌꯥꯗ ꯅꯨꯡꯁꯤꯅꯔꯤꯕꯅꯣ? ꯊꯕꯛꯅ ꯃꯔꯣꯜ ꯑꯃ ꯐꯔꯤꯕ꯫ ꯑꯩꯈꯣꯏꯒꯤ ꯏꯆꯥ ꯏꯁꯨꯁꯤꯡꯒꯗꯤꯅꯦ ꯆꯥꯡꯗꯝꯅꯕꯒ ꯌꯥꯔꯣꯏ꯫ ꯑꯇꯟꯕꯤ ꯉꯥꯛꯇ꯫" ꯑꯍꯜ ꯑꯃꯅ ꯑꯃꯨꯛ, "ꯑꯣ, ꯑꯩꯈꯣꯏꯒꯤꯁꯨꯅꯦ ꯃꯔꯤꯟ ꯌꯥꯎꯕ ꯑꯃꯠꯇ ꯍꯦꯛ ꯂꯩꯇꯦ꯫ ꯏꯆꯥ ꯅꯨꯄꯥꯁꯨ ꯏꯆꯥ ꯅꯨꯄꯤꯁꯨ ꯀꯇꯜ ꯍꯦꯛ ꯉꯥꯛꯇ꯫" ꯑꯁꯨꯝꯅ ꯑꯍꯜ ꯃꯁꯦꯟꯗꯨ ꯊꯣꯏꯕꯤ ꯑꯃꯗꯤ ꯉꯥꯟꯊꯣꯏꯕꯨ ꯊꯥꯒꯠꯂꯝꯃꯤ꯫ ꯆꯤꯡꯌꯥ ꯌꯧꯔꯕꯗ ꯉꯥꯟꯊꯣꯏꯅ, "ꯏꯇꯥ ꯊꯣꯏꯕꯤ, ꯉꯁꯤꯗꯤ ꯂꯩꯁꯦ ꯌꯥꯝꯅ ꯁꯥꯠꯂꯝꯃꯤ꯫" "ꯍꯣꯏ ꯏꯇꯥ, ꯅꯍꯥꯟꯗꯤ ꯂꯩꯁꯦ ꯁꯨꯃꯥꯏꯅ ꯁꯥꯠꯍꯧꯗꯕꯅꯤꯀꯣ꯫" ꯉꯥꯟꯊꯣꯏꯒ ꯊꯣꯏꯕꯤꯒ ꯋꯥꯔꯤ ꯁꯥꯟꯅ ꯁꯥꯟꯅꯗꯨꯅ ꯂꯩ ꯃꯈꯜ ꯁꯨꯅ ꯍꯦꯛꯂꯤ꯫ ꯉꯥꯏꯍꯥꯛ ꯍꯦꯛꯂꯕ ꯇꯨꯡꯗ, "ꯏꯇꯥ ꯉꯥꯟꯊꯣꯏ, ꯂꯩꯁꯦ ꯌꯥꯈꯤꯔꯣꯏꯗ꯭ꯔꯣ? ꯈꯔꯒ ꯍꯦꯛꯈꯤꯁꯤꯔꯣ?" "ꯏꯇꯥ ꯊꯣꯏꯕꯤ, ꯈꯔꯒ ꯍꯦꯛꯈꯤꯁꯤ꯫" "ꯍꯣꯏ, ꯍꯣꯏ, ꯍꯦꯛꯈꯤꯁꯤ, ꯈꯔ ꯌꯥꯝꯅꯕ꯫" ꯑꯁꯨꯝꯅ ꯍꯦꯛꯄ ꯂꯣꯏꯔꯕꯗ ꯉꯥꯟꯊꯣꯏꯅ, "ꯏꯇꯥ ꯊꯣꯏꯕꯤ, ꯍꯧꯖꯤꯛꯇꯤ ꯂꯩꯁꯨ ꯃꯁꯤꯡ ꯌꯥꯝꯅ ꯍꯦꯛꯂꯤ, ꯑꯗꯨꯅ ꯌꯨꯝꯗ ꯍꯜꯂꯁꯤ꯫" ꯑꯁꯨꯝꯅ ꯉꯥꯟꯊꯣꯏ ꯑꯃꯗꯤ ꯊꯣꯏꯕꯤ ꯃꯌꯨꯝꯗ ꯍꯜꯂꯛꯏ꯫ ꯊꯣꯏꯕꯤꯅ, "ꯏꯇꯥ ꯉꯥꯟꯊꯣꯏ, ꯑꯩꯅ ꯍꯦꯛꯂꯤꯕ ꯂꯩꯁꯤꯁꯨ ꯏꯇꯥꯅ ꯌꯣꯟꯕꯤꯔꯛꯎꯀꯣ꯫ ꯂꯩꯁꯤ ꯌꯣꯟꯕꯒꯤ ꯁꯦꯟꯗꯨꯗꯤ ꯏꯇꯥꯒꯤ ꯑꯣꯏꯔꯣ꯫ ꯑꯩꯒꯤ ꯏꯇꯥꯅ ꯋꯥꯕꯁꯦ ꯌꯦꯡꯕ ꯉꯝꯗꯦ꯫" "ꯀꯩꯅꯣ ꯏꯇꯥ? ꯏꯇꯥꯅ ꯋꯥꯅ ꯍꯦꯛꯂꯤꯕ ꯂꯩꯁꯤꯕꯨ ꯌꯣꯜꯂꯒ ꯐꯪꯉꯛꯄ ꯁꯦꯟꯗꯣ ꯑꯩ ꯏꯇꯥꯗ ꯑꯗꯨꯝ ꯄꯤꯔꯛꯀꯅꯤ꯫ ꯑꯗꯣ ꯏꯇꯥ, ꯑꯩꯗꯤ ꯑꯋꯥꯕꯁꯤ ꯀꯩꯅꯣ ꯈꯪꯗꯦ꯫" ꯉꯥꯟꯊꯣꯏꯒ ꯊꯣꯏꯕꯤꯒ ꯋꯥꯔꯤ ꯁꯥꯟꯅ ꯁꯥꯟꯅ ꯂꯥꯛꯄꯅ ꯊꯣꯏꯕꯤꯒꯤ ꯌꯨꯝ ꯌꯧꯔꯦ꯫ ꯊꯣꯏꯕꯤꯅ, "ꯏꯇꯥ ꯉꯥꯟꯊꯣꯏ, ꯏꯃꯥꯁꯨ ꯃꯥꯡꯒꯣꯜꯗ ꯍꯤꯞꯇꯨꯅ ꯂꯩꯔꯦ꯫ ꯏꯃꯥꯒ ꯋꯥꯔꯤ ꯉꯥꯏꯍꯥꯛ ꯁꯥꯎꯁꯤ ꯂꯥꯛꯑꯣ꯫" "ꯍꯣꯏ ꯏꯇꯥ꯫" ꯊꯣꯏꯕꯤꯅ ꯃꯥꯡꯒꯣꯜꯗ ꯍꯤꯞꯂꯤꯕ ꯃꯃꯥꯕꯨ ꯀꯧꯖꯔꯛꯏ꯫ "ꯏꯃꯥ, ꯀꯩꯗꯧꯔꯒꯦ? ꯅꯁꯥ ꯅꯨꯡꯉꯥꯏꯇꯕ꯭ꯔꯣ? ꯍꯧꯒꯠꯂꯣ, ꯏꯇꯥ ꯉꯥꯟꯊꯣꯏꯁꯨ ꯌꯥꯎꯔꯤꯌꯦ꯫" ꯊꯣꯏꯕꯤꯒꯤ ꯃꯃꯥ ꯈꯝꯕꯤꯅ ꯍꯤꯞꯂꯝꯕꯗꯒꯤ ꯍꯧꯒꯠꯂꯒ, "ꯏꯆꯥ ꯑꯅꯤꯗꯤ ꯀꯗꯥꯏꯗ ꯆꯠꯂꯨꯔꯤꯕꯅꯣ?" ꯉꯥꯟꯊꯣꯏꯅ, "ꯏꯃꯥ, ꯆꯤꯡꯌꯥꯗ ꯂꯩ ꯍꯦꯛꯄ ꯆꯠꯂꯨꯕꯅꯦ, ꯍꯌꯦꯡ ꯑꯌꯨꯛ ꯀꯩꯊꯦꯜ ꯑꯆꯧꯕꯗ ꯄꯨꯔꯒ ꯌꯣꯟꯅꯕ꯫" ꯃꯆꯥꯒꯨꯝꯕꯤ ꯉꯥꯟꯊꯣꯏꯒꯤ ꯋꯥꯍꯩꯁꯦ ꯇꯥꯔꯒ ꯈꯝꯕꯤꯒꯤ ꯊꯃꯣꯏꯗ ꯉꯥꯟꯊꯣꯏꯕꯨ ꯅꯨꯡꯁꯤꯔꯝꯃꯤ꯫ ꯈꯝꯕꯤ ꯋꯥ ꯃꯈꯥ ꯇꯥꯔꯛꯏ꯫ "ꯑꯗꯣ ꯉꯥꯟꯊꯣꯏ, ꯂꯩꯁꯤꯗꯤ ꯅꯍꯥꯛꯀꯤ ꯑꯕꯣꯛꯅ ꯌꯣꯟꯕ ꯆꯠꯇꯣꯏꯔꯣ? ꯅꯕꯣꯛꯇꯨꯁꯨ ꯋꯥꯖꯔꯛꯂꯕꯅꯤ ꯅꯍꯥꯛꯀꯤꯗ ꯈꯟꯕꯗ꯫" "ꯑꯕꯣꯛꯅ ꯌꯣꯜꯂꯣꯏ ꯏꯃꯥ, ꯑꯩꯅ ꯌꯣꯜꯂꯨꯗꯣꯏꯅꯤ꯫ ꯑꯕꯣꯛꯇꯤ ꯃꯁꯥꯁꯨ ꯁꯣꯜꯂꯦ, ꯑꯗꯨꯅ ꯑꯩꯅ ꯂꯩꯁꯤꯡꯁꯤ ꯌꯣꯜꯂꯨꯔꯒ ꯀꯩꯊꯦꯜꯗꯒꯤ ꯆꯥꯅ ꯊꯛꯅꯕꯗꯣ ꯑꯃꯨꯛ ꯂꯩꯔꯛꯇꯣꯏꯅꯤ ꯏꯃꯥ꯫" ꯈꯝꯕꯤ ꯈꯔ ꯇꯞꯂꯞꯅ ꯍꯥꯏꯔꯛꯏ꯫ "ꯉꯥꯟꯊꯣꯏ, ꯀꯩꯊꯦꯜ ꯑꯆꯧꯕꯗ ꯂꯩꯁꯥꯕꯤ ꯅꯊꯟꯅ ꯆꯠꯀꯅꯨꯅꯦ꯫ ꯃꯐꯝꯗꯨꯗ ꯐꯠꯇꯕ ꯃꯤ ꯀꯌꯥ ꯑꯃꯁꯨ ꯌꯥꯎꯔꯤꯕꯅꯤ꯫" "ꯑꯗꯨ ꯏꯃꯥ, ꯑꯩꯅ ꯌꯣꯟꯕ ꯆꯠꯇ꯭ꯔꯕꯗꯤ ꯑꯕꯣꯛ ꯑꯁꯣꯟꯕꯤꯗꯤ ꯀꯔꯤ ꯆꯥꯔꯒ ꯂꯩꯒꯅꯤ?" ꯉꯥꯟꯊꯣꯏꯗꯣ ꯑꯃꯨꯛꯁꯨ ꯋꯥ ꯃꯈꯥ ꯇꯥꯔꯛꯏ꯫ "ꯀꯩꯁꯨ ꯇꯧꯔꯣꯏꯗ ꯏꯃꯥ꯫ ꯑꯁꯨꯛ ꯀꯨꯏꯕ ꯑꯩꯅ ꯂꯩ ꯌꯣꯜꯂꯛꯄꯁꯦ ꯐꯠꯇꯕ ꯊꯧꯗꯣꯛ ꯊꯦꯡꯅꯗ꯭ꯔꯤ꯫ ꯀꯩꯁꯨꯝꯇ ꯇꯧꯔꯣꯏꯗ꯫" ꯈꯝꯕꯤꯅ, "ꯐꯔꯦ, ꯐꯔꯦ, ꯍꯌꯦꯡꯗꯤ ꯆꯠꯂꯨꯔꯣ꯫ ꯑꯗꯨꯒ ꯃꯊꯪꯗꯤꯅꯦ, ꯀꯩꯊꯦꯜ ꯃꯆꯥꯗ ꯑꯣꯏꯅ ꯌꯣꯜꯂꯨꯀꯣ꯫ ꯀꯩꯊꯦꯜ ꯑꯆꯧꯕꯗꯗꯤ ꯃꯤ ꯐꯠꯇꯕ ꯌꯥꯝꯕꯅꯤ꯫" ꯊꯣꯏꯕꯤꯅ, "ꯏꯃꯥ, ꯑꯩꯁꯨ ꯏꯇꯥꯒ ꯍꯌꯦꯡꯁꯦ ꯆꯠꯃꯤꯟꯅꯔꯨꯒꯦꯀꯣ꯫ ꯏꯇꯥꯁꯦ ꯃꯊꯟꯇ ꯆꯠꯍꯟꯅꯤꯡꯗꯦꯕ꯫" "ꯍꯣꯏ, ꯍꯣꯏ, ꯆꯠꯃꯤꯟꯅꯧ, ꯆꯠꯃꯤꯟꯅꯧ꯫ ꯑꯗꯨ ꯉꯥꯟꯊꯣꯏ, ꯉꯥꯏꯍꯥꯛꯇ ꯉꯥꯏꯔꯝꯃꯨꯀꯣ, ꯏꯃꯥ ꯏꯃꯨꯡꯗꯒꯤ ꯀꯔꯤ ꯀꯔꯤꯅꯣ ꯈꯔ ꯂꯧꯊꯣꯛꯎꯒꯦ, ꯏꯆꯥꯅ ꯆꯥꯅꯕ꯫" ꯊꯣꯏꯕꯤꯒꯤ ꯃꯃꯥꯅ ꯉꯥꯟꯊꯣꯏꯕꯨꯁꯨ ꯃꯆꯥꯒꯨꯝ ꯅꯨꯡꯁꯤꯔꯝꯃꯤ꯫ ꯑꯗꯨꯕꯨ ꯈꯝꯕꯤꯒꯤ ꯏꯃꯨꯡꯁꯨ ꯁꯨꯔꯒ ꯆꯥꯕ ꯑꯣꯏꯕꯅ ꯅꯣꯡꯃꯇ ꯉꯥꯟꯊꯣꯏꯕꯨ ꯄꯤꯖꯅꯤꯡꯂꯕꯁꯨ ꯄꯤꯖꯕꯗꯤ ꯉꯝꯂꯝꯈꯤꯗꯦ꯫ ꯈꯝꯕꯤꯅ ꯈꯥꯎ ꯃꯌꯨꯝ ꯑꯃꯗ ꯍꯋꯥꯏ ꯆꯦꯡꯋꯥꯏ ꯈꯔ ꯍꯥꯞꯇꯨꯅ ꯉꯥꯟꯊꯣꯏꯗ ꯄꯤꯔꯝꯃꯤ꯫ "ꯑꯗꯨ ꯊꯣꯏꯕꯤ, ꯍꯌꯦꯡꯗꯤ ꯏꯆꯥ ꯑꯅꯤ ꯂꯩ ꯌꯣꯟꯕ ꯆꯠꯇꯧꯕꯅꯤꯅꯅꯦ, ꯉꯥꯟꯊꯣꯏꯒꯤ ꯌꯨꯝꯗ ꯉꯁꯤꯗꯤ ꯅꯇꯥꯒ ꯇꯨꯃꯤꯟꯅꯔꯨꯔꯣ꯫ ꯅꯪꯒꯤ ꯄꯥꯕꯨꯡ ꯂꯥꯛꯄꯒ ꯏꯃꯥ ꯍꯥꯏꯔꯒꯦ꯫ ꯉꯟꯅ ꯍꯧꯒꯠꯇꯨꯅꯅꯦ ꯆꯠꯀꯗꯕꯅꯤꯀꯣ, ꯊꯦꯡꯅ ꯆꯠꯂꯕꯗꯤ ꯂꯩꯁꯤꯡꯗꯣ ꯈꯨꯏꯖꯤꯟꯕꯅ ꯍꯥꯟꯈꯤꯅꯤ꯫" ꯑꯁꯨꯝꯅ ꯃꯇꯥ ꯊꯣꯏꯕꯤꯒ ꯉꯥꯟꯊꯣꯏꯒꯤ ꯌꯨꯝꯗ ꯂꯥꯛꯂꯝꯃꯤ꯫ ꯅꯨꯃꯤꯗꯥꯡꯒꯤ ꯃꯇꯝ ꯑꯣꯏꯔꯕꯗ ꯉꯥꯟꯊꯣꯏ ꯑꯃꯗꯤ ꯊꯣꯏꯕꯤ ꯆꯥꯛꯁꯪꯗ ꯆꯥꯛ ꯊꯣꯡꯃꯤꯟꯅꯔꯝꯃꯤ꯫ ꯃꯕꯣꯛ ꯇꯣꯝꯕꯤꯅ, "ꯏꯁꯨ ꯑꯅꯤꯁꯤ ꯀꯌꯥꯗ ꯅꯨꯡꯁꯤꯅꯔꯤꯕꯅꯣ꯫ ꯏꯁꯨ ꯑꯅꯤꯃꯛ ꯃꯁꯛ ꯂꯣꯏꯅ ꯐꯖꯩ꯫ ꯃꯆꯤꯟ ꯃꯅꯥꯎꯒꯨꯝ ꯀꯌꯥꯗ ꯅꯨꯡꯁꯤꯅꯔꯤꯅꯣ꯫" ꯑꯁꯨꯝꯅ ꯅꯨꯃꯤꯗꯥꯡꯒꯤ ꯆꯥꯛꯁꯨ ꯇꯣꯛꯂꯗꯨꯅ ꯇꯨꯝꯅꯈ꯭ꯔꯦ꯫ ꯑꯍꯤꯡ ꯊꯦꯡꯖꯤꯜꯂꯛꯂꯕ ꯃꯇꯝꯗ ꯉꯥꯟꯊꯣꯏ ꯃꯪ ꯑꯃ ꯃꯪꯂꯝꯃꯤ꯫ ꯉꯥꯟꯊꯣꯏ ꯂꯩ ꯍꯦꯛꯄ ꯆꯠꯂꯝꯃꯤ, ꯑꯗꯨꯕꯨ ꯂꯩ ꯑꯃꯠꯇ ꯁꯥꯠꯄ ꯎꯔꯝꯗꯦ꯫ ꯂꯩ ꯑꯃ ꯐꯥꯎꯕ ꯁꯥꯠꯇꯕꯗꯨꯗ ꯉꯥꯟꯊꯣꯏ ꯌꯥꯝꯅ ꯅꯨꯡꯉꯥꯏꯔꯝꯗꯦ꯫ ꯃꯕꯣꯛꯄꯨ ꯃꯕꯨꯛ ꯊꯟꯅ ꯄꯤꯖꯕ ꯉꯝꯂꯔꯣꯏ ꯈꯟꯗꯨꯅ ꯀꯞꯂꯤ꯫ ꯇꯥꯟꯖꯥꯗꯨꯗ ꯉꯥꯟꯊꯣꯏ ꯋꯥꯈꯜ ꯑꯃ ꯈꯜꯂꯛꯈꯤ꯫ ꯃꯕꯣꯛꯅ ꯍꯦꯛꯄ ꯌꯥꯗꯦ ꯍꯥꯏꯕ ꯁꯅꯥꯔꯩꯗꯨ ꯍꯦꯛꯂꯒ ꯌꯣꯜꯂꯕꯗꯤ ꯁꯦꯜ ꯈꯔ ꯐꯪꯒꯅꯤ ꯍꯥꯏꯅ ꯁꯅꯥꯔꯩ ꯁꯥꯠꯂꯤꯕ ꯃꯐꯝꯗꯨꯗ ꯊꯋꯥꯏ ꯋꯥꯅ ꯀꯞꯂꯤ ꯀꯞꯂꯤ ꯉꯥꯟꯊꯣꯏ ꯂꯥꯛꯄ ꯍꯧꯔꯝꯃꯤ꯫ ꯁꯅꯥꯔꯩ ꯁꯥꯠꯂꯤꯕ ꯃꯐꯝꯗꯨ ꯌꯧꯕꯒ ꯉꯥꯟꯊꯣꯏꯅ ꯁꯅꯥꯔꯩꯗꯨ ꯍꯦꯛꯀꯦ ꯇꯧꯕꯒ ꯅꯨꯄꯤ ꯑꯃꯒꯤ ꯈꯣꯟꯖꯦꯜꯗ, "ꯉꯥꯏꯈꯣ, ꯁꯅꯥꯔꯩꯗꯨ ꯍꯦꯛꯈꯤꯅꯨ꯫" ꯉꯥꯟꯊꯣꯏ ꯃꯃꯩ ꯂꯩ ꯂꯩꯗꯨꯅ ꯈꯣꯟꯖꯦꯜꯒꯤ ꯃꯥꯏꯀꯩꯗ ꯌꯦꯡꯂꯤ꯫ ꯇꯥꯟꯖꯥꯗꯨꯗ ꯐꯤꯉꯧ ꯁꯦꯠꯄꯤ ꯂꯥꯏꯔꯦꯝꯕꯤ ꯑꯃꯅ, "ꯉꯥꯟꯊꯣꯏ, ꯅꯪꯕꯨ ꯁꯅꯥꯔꯩꯁꯤ ꯍꯦꯛꯀꯦ ꯍꯥꯏꯔꯤꯔꯣ? ꯁꯅꯥꯔꯩꯁꯤꯗꯤ ꯂꯥꯏꯔꯦꯝꯕꯤ ꯑꯩꯈꯣꯏ ꯇꯔꯦꯠꯅ ꯃꯤꯇ꯭ꯔꯪ ꯇꯧꯗꯨꯅ ꯁꯥꯠꯍꯟꯕꯅꯤ꯫ ꯀꯔꯤꯒꯨꯝꯕ ꯅꯍꯥꯛꯅ ꯍꯦꯛꯂꯕꯁꯨ ꯍꯦꯛꯄꯒꯅꯦ ꯑꯗꯨꯝ ꯃꯥꯡꯈꯤꯅꯤ꯫ ꯇꯥꯏꯕꯪ ꯃꯤ ꯀꯅꯥꯃꯠꯇꯅ ꯂꯩꯁꯤ ꯁꯣꯛꯄꯁꯨ ꯌꯥꯗꯦ꯫" "ꯏꯃꯥ ꯂꯥꯏꯔꯦꯝꯕꯤ, ꯂꯥꯏꯔꯕꯤ ꯅꯃꯧꯕꯨ ꯅꯨꯡꯁꯤꯕꯤꯌꯨ꯫ ꯑꯩꯒꯤ ꯁꯣꯜꯂꯕ ꯑꯕꯣꯛꯇꯣ ꯃꯕꯨꯛꯇ ꯉꯁꯤꯒꯤ ꯀꯔꯤꯃꯠꯇ ꯇꯥꯍꯧꯗ꯭ꯔꯤ꯫ ꯑꯔꯥꯝ ꯈꯧꯔꯥꯡꯕꯅ ꯑꯕꯣꯛꯇꯣ ꯊꯋꯥꯏ ꯃꯥꯡꯕ ꯇꯥꯔꯦ꯫ ꯑꯩꯒꯤꯅꯤ ꯍꯥꯏꯕꯗ ꯅꯃꯣꯝꯒꯤꯗꯤ ꯑꯕꯣꯛꯁꯤꯅ ꯂꯣꯏꯔꯦ꯫" ꯉꯥꯟꯊꯣꯏ ꯊꯋꯥꯏ ꯋꯥꯅ ꯀꯞꯆꯔꯤ꯫ ꯂꯥꯏꯔꯦꯝꯕꯤꯗꯨꯅ, "ꯐꯔꯦ ꯑꯗꯨꯗꯤ, ꯅꯍꯥꯛꯀꯤ ꯑꯋꯥꯕꯗꯣ ꯂꯥꯏꯔꯦꯝꯕꯤ ꯑꯩꯅ ꯈꯪꯉꯤ꯫ ꯅꯍꯥꯛꯀꯤ ꯑꯋꯥꯕ ꯀꯣꯛꯅꯕ ꯍꯥꯏꯒꯦ, ꯃꯨꯟꯅ ꯇꯥꯎꯀꯣ꯫ ꯍꯌꯦꯡꯒꯤ ꯅꯨꯃꯤꯠꯇ ꯄꯨꯈ꯭ꯔꯤ ꯃꯆꯥ ꯑꯃ ꯇꯧꯒꯗꯕꯅꯤ꯫ ꯄꯨꯈ꯭ꯔꯤꯗꯣ ꯍꯌꯦꯡ ꯇꯧꯕ ꯂꯣꯏꯒꯗꯕꯅꯤ꯫ ꯄꯨꯈ꯭ꯔꯤ ꯇꯧꯕ ꯂꯣꯏꯕꯒ ꯅꯍꯥꯛꯀꯤ ꯄꯨꯈ꯭ꯔꯤꯗ ꯃꯤꯇ꯭ꯔꯪꯒꯤ ꯊꯝꯕꯥꯜ ꯑꯃ ꯑꯩꯅ ꯁꯥꯠꯍꯟꯒꯅꯤ꯫ ꯅꯨꯃꯤꯠ ꯈꯨꯗꯤꯡꯒꯤ ꯅꯍꯥꯛꯅ ꯑꯣꯛꯇ꯭ꯔꯤꯐꯥꯎ ꯍꯦꯛꯂꯕꯁꯨ ꯂꯣꯏꯕ ꯅꯥꯏꯔꯣꯏ꯫ ꯊꯝꯕꯥꯜꯗꯨꯅ ꯅꯍꯥꯛꯀꯤ ꯅꯨꯡꯉꯥꯏꯕ ꯂꯝꯕꯤ ꯑꯃꯁꯨ ꯄꯤꯕꯤꯒꯅꯤ꯫" ꯑꯁꯤ ꯍꯥꯏꯔꯝꯂꯒ ꯂꯥꯏꯔꯦꯝꯕꯤꯗꯨ ꯃꯃꯤ ꯁꯥꯃꯤ ꯉꯥꯟꯊꯣꯏꯒꯤ ꯃꯤꯠꯃꯥꯡꯗꯒꯤ ꯃꯥꯡꯈꯤꯔꯝꯃꯤ꯫ ꯉꯥꯟꯊꯣꯏꯁꯨ ꯃꯪꯐꯥꯎꯅꯔꯛꯄꯗꯗꯤ ꯃꯅꯥꯛꯇ ꯀꯅꯥꯁꯨ ꯂꯩꯔꯝꯗꯦ, ꯄꯇꯥ ꯊꯣꯏꯕꯤ ꯅꯠꯇꯅ꯫ ꯑꯁꯨꯝꯅ ꯑꯍꯤꯡꯁꯨ ꯍꯧꯈ꯭ꯔꯦ, ꯅꯣꯡꯉꯥꯜꯂꯛꯂꯦ꯫ ꯀꯣꯔꯧꯃꯥꯅ ꯃꯃꯤꯠ ꯄꯥꯡꯊꯣꯛꯇ꯭ꯔꯤꯉꯩ ꯉꯥꯟꯊꯣꯏꯒ ꯊꯣꯏꯕꯤꯒ ꯏꯔꯨ ꯏꯁꯦꯡꯕ ꯇꯝꯂꯤ꯫ ꯏꯔꯨ ꯏꯁꯦꯡ ꯇꯝꯕ ꯂꯣꯏꯔꯕꯗ ꯉꯔꯥꯡ ꯍꯦꯛꯂꯨꯕ ꯂꯩꯁꯤꯡꯗꯨ ꯐꯖꯔꯕ ꯂꯐꯨ ꯂꯥꯅ ꯈꯌꯣꯝ ꯇꯔꯨꯛ ꯁꯦꯝꯗꯨꯅ ꯂꯩꯁꯤꯡꯗꯨꯕꯨ ꯍꯥꯞꯆꯤꯜꯂꯤ꯫ ꯄꯨꯝꯅꯃꯛ ꯂꯣꯏꯔꯗꯨꯅ ꯃꯕꯣꯛꯄꯨ ꯀꯧꯖꯔꯛꯏ꯫ "ꯑꯕꯣꯛ! ꯑꯣ ꯑꯕꯣꯛ!" ꯃꯕꯣꯛꯁꯨ ꯃꯁꯨꯅ ꯀꯧꯔꯤꯕꯗꯨ ꯇꯥꯔꯗꯨꯅ, "ꯏꯁꯨꯁꯤꯡꯗꯤ ꯍꯧꯒꯠꯂꯝꯂꯦꯗꯅ?" ꯊꯣꯏꯕꯤꯅ, "ꯍꯣꯏ ꯑꯕꯣꯛ, ꯀꯩꯊꯦꯜ ꯑꯆꯧꯕꯗ ꯆꯠꯂꯨꯅꯕ ꯈꯔ ꯉꯟꯅ ꯍꯧꯒꯠꯂꯦ꯫" ꯉꯥꯟꯊꯣꯏꯅ ꯑꯃꯨꯛ ꯃꯈꯥ ꯇꯥꯔꯛꯏ, "ꯑꯕꯣꯛ, ꯍꯣꯔꯦꯟ ꯂꯩꯁꯤꯡꯁꯦ ꯍꯦꯛ ꯌꯣꯟꯕ ꯂꯣꯏꯕꯒ ꯍꯜꯂꯛꯀꯦ꯫ ꯉꯁꯤꯗꯤ ꯏꯊꯟꯇ ꯅꯠꯇꯦ, ꯊꯣꯏꯕꯤꯁꯨ ꯆꯠꯄ ꯌꯥꯎꯗꯣꯏꯅꯤ꯫ ꯄꯥꯈꯠꯀꯅꯨꯀꯣ ꯑꯕꯣꯛ꯫" "ꯐꯔꯦ, ꯐꯔꯦ, ꯑꯗꯣ ꯏꯁꯨ ꯑꯅꯤ ꯉꯟꯅ ꯂꯥꯛꯎꯀꯣ꯫" ꯑꯁꯨꯝꯅ ꯃꯁꯨ ꯑꯅꯤꯒꯤ ꯃꯀꯣꯛꯇ ꯅꯥꯟꯊꯕꯤꯔꯝꯃꯤ ꯉꯥꯟꯊꯣꯏꯅ꯫ "ꯏꯇꯥ ꯊꯣꯏꯕꯤ, ꯂꯩ ꯈꯌꯣꯝ ꯑꯍꯨꯝꯁꯦ ꯏꯇꯥꯅ ꯄꯥꯏꯕꯤꯔꯣ꯫" ꯑꯁꯨꯝꯅ ꯈꯌꯣꯝ ꯑꯍꯨꯝ ꯑꯍꯨꯝ ꯄꯥꯏꯗꯨꯅ ꯀꯩꯊꯦꯜ ꯑꯆꯧꯕꯗ ꯆꯠꯄ ꯍꯧꯔꯝꯃꯤ꯫ ꯀꯣꯔꯧꯃꯥꯅ ꯃꯁꯦꯛ ꯃꯉꯥꯜꯒ ꯂꯣꯏꯅꯅ ꯊꯣꯛꯂꯛꯂꯕ ꯃꯇꯝꯗ ꯉꯥꯟꯊꯣꯏ ꯑꯃꯗꯤ ꯃꯇꯥ ꯊꯣꯏꯕꯤꯁꯨ ꯀꯩꯊꯦꯜ ꯑꯆꯧꯕ ꯌꯧꯔꯝꯃꯤ꯫ ꯉꯥꯟꯊꯣꯏꯒ ꯃꯇꯥ ꯊꯣꯏꯕꯤꯒꯁꯨ ꯃꯥꯏꯊꯣꯡ ꯈꯔ ꯐꯤꯖꯤꯅ ꯈꯨꯝꯗꯨꯅ ꯃꯁꯛ ꯂꯣꯠꯇꯨꯅ ꯂꯩꯁꯤꯡꯗꯨ ꯌꯣꯟꯅꯕ ꯁꯦꯝ ꯁꯥꯔꯤ꯫ ꯂꯨꯛꯃꯥꯏꯗ ꯂꯩꯁꯤꯡꯗꯨ ꯃꯔꯣꯟ ꯅꯥꯏꯅ ꯊꯝꯗꯨꯅ ꯂꯩꯁꯤꯡꯗꯨ ꯌꯣꯟꯕ ꯍꯧꯔꯛꯂꯤ꯫ ꯂꯩ ꯈꯌꯣꯝ ꯃꯔꯤꯗꯤ ꯌꯣꯟꯈ꯭ꯔꯦ, ꯑꯗꯨꯒ ꯈꯌꯣꯝ ꯑꯅꯤꯗꯤ ꯋꯥꯠꯂꯝꯃꯤ꯫ ꯉꯥꯟꯊꯣꯏꯅ, "ꯏꯇꯥ, ꯈꯌꯣꯝ ꯑꯅꯤꯁꯤꯒ ꯂꯩꯕ ꯂꯥꯛꯄꯤꯔꯗꯤ ꯐꯗꯧꯅꯤ꯫" "ꯏꯇꯥ, ꯃꯇꯝꯁꯤꯁꯨ ꯊꯦꯡꯖꯤꯜꯂꯛꯑꯦ, ꯑꯕꯣꯛꯁꯨ ꯃꯕꯨꯛ ꯂꯥꯝꯕꯅ ꯂꯣꯏꯔꯝꯃꯅꯤ꯫" ꯃꯕꯣꯛ ꯄꯜꯂꯛꯄꯗꯨꯗ ꯉꯥꯟꯊꯣꯏꯅ, "ꯏꯇꯥ, ꯑꯗꯨꯗꯤ ꯌꯨꯝ ꯍꯟꯅꯕ ꯇꯧꯔꯁꯤ꯫" ꯉꯥꯟꯊꯣꯏꯒ ꯊꯣꯏꯕꯤꯒꯅ ꯂꯩꯁꯤꯡꯗꯨ ꯂꯣꯏꯁꯤꯜꯂꯒꯦ ꯍꯦꯛ ꯇꯧꯕꯒ ꯅꯨꯄꯥ ꯑꯃꯅ, "ꯂꯩ ꯈꯌꯣꯝ ꯑꯅꯤꯁꯦ ꯑꯩ ꯂꯩꯖꯔꯒꯦ꯫ ꯃꯃꯜꯕꯨ ꯀꯌꯥ ꯑꯣꯏꯕꯤꯒꯗꯒꯦ?" ꯉꯥꯟꯊꯣꯏꯅ ꯃꯥꯏꯊꯣꯡꯒꯤ ꯐꯤꯖꯤꯗꯨ ꯃꯆꯦꯠ ꯑꯃ ꯍꯥꯏꯗꯣꯛꯇꯨꯅ ꯅꯨꯄꯥꯗꯨꯕꯨ ꯌꯦꯡꯗꯨꯅ ꯍꯥꯏꯔꯛꯏ, "ꯏꯕꯨꯡꯅ ꯄꯤꯅꯤꯡꯕ ꯃꯃꯜꯗꯣ ꯑꯗꯨꯝ ꯄꯤꯕꯤꯔꯝꯃꯣ꯫" ꯊꯣꯠ ꯅꯧꯅ ꯏꯪꯅ ꯐꯖꯕ ꯈꯣꯟꯖꯦꯜꯗꯨꯗ ꯅꯨꯄꯥꯗꯨ ꯄꯨꯟꯁꯤꯗ ꯑꯃꯨꯛꯇ ꯐꯥꯎꯗ꯭ꯔꯤꯕ ꯏꯍꯨꯜ ꯑꯃ ꯐꯥꯎꯔꯝꯃꯤ꯫ ꯉꯥꯟꯊꯣꯏꯁꯨ ꯅꯨꯄꯥꯗꯨꯕꯨ ꯎꯔꯨꯕꯗ ꯊꯃꯣꯏ ꯃꯔꯣꯜ ꯂꯣꯟꯖꯔꯤ꯫ ꯀꯌꯥꯗ ꯆꯨꯡ ꯄꯤꯔꯥꯟ ꯆꯥꯅ ꯐꯖꯔꯤꯕ ꯅꯨꯄꯥꯅꯣ꯫ ꯅꯨꯄꯥꯁꯦ ꯑꯔꯥꯏꯕ ꯑꯆꯝꯕꯗꯤ ꯃꯥꯟꯗꯦ꯫ ꯃꯥꯒꯤ ꯐꯤꯖꯣꯜꯁꯦ ꯔꯥꯖꯀꯨꯃꯥꯔ ꯑꯃꯒꯤ ꯐꯤꯖꯣꯜꯕꯨ ꯃꯥꯜꯂꯤ꯫ ꯅꯨꯄꯥꯁꯤ ꯎꯕꯗ ꯑꯩꯒꯤ ꯊꯃꯣꯏꯁꯤꯅ ꯀꯔꯤꯒꯤꯅꯣ ꯃꯊꯨꯝ ꯃꯔꯥꯡ ꯍꯧꯔꯤꯁꯤꯕꯣ? ꯅꯨꯄꯥꯗꯨꯅ ꯃꯈꯥ ꯇꯥꯔꯛꯏ, "ꯏꯆꯜ ꯍꯥꯏꯅꯕ ꯀꯧꯖꯒꯦ꯫" ꯈꯣꯟꯖꯦꯜꯗꯨ ꯇꯥꯕꯗ ꯑꯩꯅꯕꯨꯗꯤ ꯈꯔ ꯍꯜꯂꯝꯒꯗꯧꯕ ꯃꯥꯜꯂꯤ꯫ ꯏꯆꯜꯒꯤ ꯂꯩꯁꯤꯡꯁꯦ ꯃꯃꯜ ꯑꯣꯏꯅ ꯀꯔꯤꯒꯨꯝꯕ ꯄꯣꯠꯁꯛ ꯑꯃꯕꯨ ꯄꯤꯖꯒꯦ꯫ ꯍꯔꯥꯎꯅ ꯂꯧꯕꯤꯌꯨꯀꯣ꯫" ꯉꯥꯟꯊꯣꯏꯗꯤ ꯅꯨꯄꯥꯗꯨꯒꯤ ꯂꯨꯝ ꯂꯨꯝ ꯂꯥꯎꯕ ꯈꯣꯟꯖꯦꯜꯗꯨꯅ ꯐꯥꯖꯤꯟꯈꯤꯕꯒꯨꯝ ꯄꯥꯡꯒꯜ ꯊꯣꯛꯈꯤꯗ꯭ꯔꯦ꯫ "ꯍꯣꯏ ꯏꯕꯨꯡ" ꯍꯥꯏꯕꯁꯤꯈꯛ ꯅꯠꯇꯅ ꯅꯨꯄꯥꯗꯨꯒꯤ ꯈꯨꯠꯀꯤ ꯈꯨꯅꯤꯡꯊꯧꯗ ꯁꯤꯔꯤꯕ ꯃꯅꯤꯃꯨꯛꯇꯥꯅ ꯂꯩꯇꯦꯡꯕ ꯈꯨꯗꯣꯞꯇꯨꯕꯨ ꯉꯥꯟꯊꯣꯏꯗ ꯄꯤꯔꯝꯃꯤ꯫ "ꯏꯆꯜ, ꯅꯍꯥꯛꯀꯤ ꯂꯩꯁꯤꯡꯁꯦ ꯑꯁꯤꯃꯨꯛ ꯐꯖꯕ ꯑꯩꯒꯤ ꯄꯨꯟꯁꯤꯗ ꯎꯔꯛꯇ꯭ꯔꯤ꯫ ꯉꯁꯤꯗꯤ ꯅꯍꯥꯛꯀꯤ ꯐꯖꯕ ꯂꯩꯔꯥꯡꯁꯦ ꯑꯩꯅ ꯂꯩꯕ ꯐꯪꯖꯕꯗꯤ ꯑꯩꯒꯤ ꯀꯌꯥꯗ ꯂꯥꯏꯕꯛ ꯐꯔꯤꯕ꯫ ꯏꯕꯨꯡ, ꯈꯨꯗꯣꯞꯁꯤꯗꯤ ꯃꯃꯜ ꯑꯇꯥꯡꯕ ꯈꯨꯗꯣꯞꯅꯤ꯫ ꯈꯨꯗꯣꯞꯁꯤꯒꯤ ꯆꯟꯅꯐꯝ ꯅꯆꯜꯗ ꯂꯩꯖꯗꯦ, ꯂꯧꯁꯤꯟꯕꯤꯌꯨ꯫ ꯂꯩꯒꯤ ꯃꯃꯜ ꯄꯤꯗ꯭ꯔꯕꯁꯨ ꯅꯆꯜꯅ ꯋꯥꯔꯧꯕ ꯂꯩꯖꯔꯣꯏ꯫ ꯏꯁꯦ, ꯈꯨꯗꯣꯞꯁꯤ ꯂꯧꯁꯤꯟꯕꯤꯌꯨ ꯏꯕꯨꯡ꯫" ꯇꯥꯟꯖꯥꯗꯨꯗ ꯅꯨꯄꯥ ꯑꯃ ꯆꯪꯉꯛꯇꯨꯅ, "ꯃꯆꯥ ꯏꯕꯨꯡꯉꯣ, ꯏꯅꯤꯡꯊꯧꯗꯣ ꯍꯧꯖꯤꯛ ꯃꯁꯥ ꯀꯟꯅ ꯉꯝꯂꯛꯇ꯭ꯔꯦ꯫ ꯃꯆꯥ ꯏꯕꯨꯡꯉꯣꯕꯨ ꯈꯨꯗꯛꯁꯤꯗ ꯂꯥꯛꯇꯕ ꯌꯥꯗꯦ ꯍꯥꯏꯗꯨꯅ ꯀꯣꯅꯨꯡꯗꯒꯤ ꯂꯥꯟꯃꯤ ꯈꯔ ꯑꯃꯅ ꯈꯨꯗꯛꯁꯤꯗ ꯄꯥꯎꯗꯝꯂꯔꯦ, ꯃꯆꯥ ꯏꯕꯨꯡꯉꯣ꯫" "ꯍꯥ? ꯀꯔꯤ ꯍꯥꯏꯕ? ꯏꯄꯥ ꯅꯤꯡꯊꯧꯕꯨ?" ꯑꯁꯨꯝꯅ ꯅꯨꯄꯥꯗꯨꯁꯨ ꯈꯨꯗꯛꯁꯤꯗ ꯂꯥꯟꯃꯤ ꯀꯌꯥꯒ ꯁꯒꯣꯜ ꯊꯧꯗꯨꯅ ꯆꯠꯈꯤꯔꯝꯃꯤ꯫ ꯉꯥꯟꯊꯣꯏꯅ ꯈꯨꯗꯣꯞꯁꯤ ꯄꯨꯈꯤꯗꯅ ꯆꯠꯈ꯭ꯔꯦ꯫ ꯐꯔꯦ, ꯃꯇꯥꯡ ꯆꯥꯕ ꯑꯃꯗ ꯑꯃꯨꯛ ꯈꯨꯗꯣꯞꯁꯤ ꯄꯤꯔꯒꯦ꯫ ꯑꯁꯨꯝꯅ ꯉꯥꯟꯊꯣꯏ ꯑꯃꯗꯤ ꯊꯣꯏꯕꯤ ꯀꯩꯊꯦꯜꯗꯒꯤ ꯆꯦꯡ ꯍꯋꯥꯏ ꯈꯔ ꯂꯩꯗꯨꯅ ꯃꯌꯨꯝꯗ ꯍꯜꯂꯛꯂꯤ꯫ ꯊꯣꯏꯕꯤꯅ, "ꯏꯇꯥ, ꯉꯁꯥꯏꯒꯤ ꯅꯨꯄꯥꯗꯣ ꯔꯥꯖꯀꯨꯃꯥꯔ ꯑꯣꯏꯔ ꯃꯥꯜꯂꯦ꯫ ꯋꯥꯍꯩ ꯋꯥꯇꯥꯅ ꯃꯔꯣꯜ ꯑꯃ ꯐꯖꯔꯤꯕ꯫ ꯌꯦꯡꯂꯨꯕ ꯈꯨꯗꯤꯡ ꯑꯋꯥꯠꯄ ꯑꯃꯠꯇ ꯌꯥꯎꯗꯦ꯫ ꯃꯁꯛꯅ ꯃꯔꯣꯜ ꯑꯃ ꯐꯖꯩꯕ꯫ ꯑꯁ, ꯏꯀꯥꯏ ꯈꯪꯗꯕꯤꯁꯤꯗꯤ꯫ ꯅꯨꯄꯥꯗꯨꯗ ꯑꯗꯨꯛ ꯃꯨꯟꯅ ꯌꯦꯡꯂꯤꯗꯨꯕꯨ ꯏꯇꯥꯕꯨ ꯏꯀꯥꯏꯕ ꯈꯪꯗ꯭ꯔꯕꯣ? ꯑꯩꯗꯤ ꯄꯥꯈꯪꯒꯤ ꯃꯁꯛꯇꯨ ꯎꯕꯗꯅꯦ, ꯏꯀꯥꯏꯗꯅ ꯍꯟꯒꯠꯅ ꯐꯥꯎꯕ ꯌꯦꯡꯕ ꯉꯝꯗꯦ꯫" ꯑꯁꯨꯝꯅ ꯂꯥꯛꯄꯅ ꯉꯥꯟꯊꯣꯏꯒ ꯊꯣꯏꯕꯤꯒꯁꯨ ꯃꯌꯨꯝ ꯌꯧꯔꯛꯂꯦ꯫ ꯉꯥꯟꯊꯣꯏꯅ, "ꯑꯕꯣꯛ, ꯑꯕꯣꯛ, ꯅꯁꯨ ꯍꯜꯂꯛꯑꯦ꯫" ꯃꯁꯨꯒꯤ ꯈꯣꯟꯖꯦꯜ ꯇꯥꯕꯗ ꯃꯕꯣꯛꯁꯨ ꯊꯣꯛꯂꯛꯇꯨꯅ, "ꯑꯣ, ꯏꯁꯨꯁꯤꯡ ꯍꯜꯂꯛꯑꯦꯗꯅ, ꯏꯁꯨ ꯑꯅꯤꯁꯦ ꯋꯥꯕꯅ ꯂꯣꯏꯔꯝꯃꯅꯤ꯫ ꯄꯣꯊꯥꯖꯔꯣ, ꯄꯣꯊꯥꯖꯔꯣ꯫ ꯑꯕꯣꯛ, ꯆꯥꯛ ꯊꯣꯡꯕꯤꯔꯒꯦꯀꯣ꯫" ꯉꯁꯤꯗꯤ ꯏꯁꯨ ꯊꯣꯏꯕꯤꯁꯨ ꯋꯥꯔꯝꯃꯅꯤ꯫ ꯅꯣꯏꯅꯤ ꯉꯥꯏꯍꯥꯛꯇ ꯄꯣꯊꯥꯔꯝꯃꯨꯀꯣ꯫" ꯉꯥꯟꯊꯣꯏꯅ, "ꯑꯕꯣꯛ, ꯅꯁꯨ ꯊꯣꯡꯒꯦ, ꯑꯕꯣꯛ ꯋꯥꯅꯤꯌꯦ꯫" "ꯌꯥꯗꯦ, ꯌꯥꯗꯦ, ꯉꯁꯤꯗꯤ ꯑꯕꯣꯛꯅ ꯊꯣꯡꯗꯨꯅꯅꯦ ꯏꯁꯨ ꯑꯅꯤꯁꯤ ꯄꯦꯟꯅ ꯄꯤꯖꯗꯣꯏꯅꯤ꯫" ꯑꯁꯨꯝꯅ ꯃꯕꯣꯛꯇꯨ ꯆꯥꯛꯁꯪꯗ ꯆꯥꯛ ꯊꯣꯡꯕ ꯆꯪꯈ꯭ꯔꯦ꯫ ꯇꯥꯟꯖꯥꯗꯨꯗ ꯉꯥꯟꯊꯣꯏ ꯃꯥꯒꯤ ꯃꯪꯂꯥꯟꯗ ꯂꯥꯏꯔꯦꯝꯕꯤ ꯑꯃꯅ ꯍꯥꯏꯔꯝꯂꯤꯕꯗꯨ ꯈꯪꯅꯤꯡ ꯅꯤꯡꯁꯤꯡꯂꯛꯏ꯫ "ꯏꯇꯥ ꯊꯣꯏꯕꯤ, ꯑꯩ ꯏꯇꯥꯗ ꯋꯥꯐꯝ ꯑꯃꯇ ꯍꯥꯏꯒꯦ꯫" "ꯑꯁ, ꯌꯥꯝ ꯂꯨꯕꯒ ꯍꯥꯏꯔꯛꯇꯧ ꯃꯥꯜꯂꯤ ꯏꯇꯥꯒꯤ ꯈꯨꯍꯥꯏꯁꯦ꯫" "ꯈꯔ ꯂꯨꯏꯌꯦ ꯏꯇꯥ꯫" "ꯑꯗꯨꯕꯨ ꯀꯔꯤ ꯋꯥꯅꯣ? ꯑꯗꯨ ꯍꯥꯏꯌꯣꯕ꯫" "ꯑꯇꯩꯒꯤ ꯅꯠꯇꯦ, ꯉꯔꯥꯡ ꯑꯩꯒꯤ ꯃꯪ ꯑꯃ ꯃꯪꯈꯤ꯫ ꯃꯪꯗꯨꯗ ꯂꯥꯏꯔꯦꯝꯕꯤ ꯑꯃ ꯊꯣꯛꯂꯛꯇꯨꯅ ꯑꯩꯉꯣꯟꯗ ꯀꯔꯤꯒꯨꯝꯕ ꯋꯥꯍꯩ ꯈꯔ ꯍꯥꯏꯔꯝꯃꯤ꯫" "ꯑꯗꯨ ꯏꯇꯥ ꯉꯥꯟꯊꯣꯏ, ꯀꯔꯤ ꯍꯥꯏꯔꯝꯃꯤꯅꯣ ꯍꯥꯏꯌꯣ꯫" ꯉꯥꯟꯊꯣꯏꯅ ꯃꯃꯪꯗ ꯊꯣꯛꯈꯤꯕ ꯊꯧꯗꯣꯛ ꯄꯨꯝꯕ ꯄꯨꯝꯅꯃꯛꯇꯨ ꯊꯣꯏꯕꯤꯗ ꯑꯃꯠꯇ ꯆꯤꯊꯗꯅ ꯇꯝꯂꯝꯃꯤ꯫ ꯊꯣꯏꯕꯤꯁꯨ ꯉꯛꯄ ꯐꯥꯎꯔꯝꯃꯤ꯫ ꯊꯣꯏꯕꯤꯅ, "ꯑꯗꯣ ꯏꯇꯥꯒꯤ ꯃꯪꯗ ꯍꯥꯏꯔꯝꯂꯤꯕꯗꯣ ꯆꯨꯝꯃꯤ ꯆꯨꯝꯗꯦ ꯈꯪꯅꯕ ꯄꯨꯈ꯭ꯔꯤꯗꯣ ꯇꯧꯔꯒ ꯌꯦꯡꯉꯁꯤ꯫" "ꯑꯗꯨ ꯏꯇꯥ ꯊꯣꯏꯕꯤ, ꯑꯕꯣꯛꯅ ꯀꯔꯤꯒꯤꯅꯣ ꯍꯪꯉꯗꯤ ꯑꯩꯈꯣꯏꯅꯤꯗꯤ ꯀꯔꯤ ꯈꯨꯝꯗꯣꯏꯕ?" "ꯑꯁ, ꯑꯗꯨꯒꯤꯕꯨ ꯏꯇꯥ ꯉꯥꯟꯊꯣꯏ ꯅꯪꯁꯤꯗꯤ ꯋꯥꯈꯜ ꯂꯩꯇꯦꯍꯦ꯫ ꯍꯣ, ꯑꯗꯨꯕꯨꯔꯣ, ꯉꯥ ꯌꯣꯛꯇꯣꯏꯅꯤ, ꯑꯗꯨꯃꯥꯏꯅ ꯈꯔ ꯍꯥꯏꯖꯤꯜꯂ ꯂꯣꯏꯔꯦꯗꯨꯕꯨ꯫ ꯑꯁ, ꯑꯗꯨꯒꯤꯕꯨ ꯀꯩꯁꯨꯝ ꯈꯜꯂꯨꯅꯨꯁꯦ, ꯑꯩ ꯈꯨꯝꯕꯤꯒꯦ ꯑꯕꯣꯛꯅ ꯍꯪꯉꯁꯨ꯫" ꯉꯥꯏꯍꯥꯛꯀꯤ ꯃꯇꯨꯡ ꯆꯥꯛ ꯇꯣꯛꯂꯗꯨꯅ ꯉꯥꯟꯊꯣꯏꯒ ꯊꯣꯏꯕꯤꯒ ꯌꯨꯝꯒꯤ ꯃꯅꯤꯡꯗ ꯊꯣꯛꯂꯛꯇꯨꯅ ꯄꯨꯈ꯭ꯔꯤ ꯃꯆꯥ ꯑꯃ ꯇꯧꯕ ꯍꯧꯔꯝꯃꯤ꯫ ꯌꯥꯝꯅ ꯆꯥꯎꯕ ꯄꯨꯈ꯭ꯔꯤ ꯅꯠꯇꯦ ꯃꯈꯣꯏ ꯑꯅꯤꯅ ꯇꯧꯔꯤꯕꯁꯤ꯫ ꯑꯁꯨꯝꯅ ꯄꯨꯡꯖꯥ ꯈꯔꯒꯤ ꯃꯇꯨꯡꯗ ꯄꯨꯈ꯭ꯔꯤꯗꯨ ꯇꯧꯕ ꯂꯣꯏꯁꯤꯜꯂꯤ꯫ ꯇꯥꯟꯖꯥꯗꯨꯗ ꯃꯕꯣꯛꯁꯨ ꯃꯅꯤꯡꯂꯣꯝ ꯊꯣꯛꯂꯛꯏ꯫ ꯃꯁꯨ ꯑꯅꯤꯅ ꯄꯨꯈ꯭ꯔꯤ ꯃꯆꯥ ꯑꯃ ꯇꯧꯔꯤꯕꯗꯨ ꯎꯕꯗ, "ꯍꯩ, ꯉꯥꯟꯊꯣꯏ, ꯏꯁꯨ ꯑꯅꯤꯗꯤ ꯀꯔꯤ ꯇꯧꯔꯤꯕꯅꯣ? ꯃꯅꯤꯡ ꯃꯌꯥꯗꯨꯗꯕꯨ ꯄꯨꯈ꯭ꯔꯤ ꯃꯆꯥ ꯑꯃ ꯇꯧꯔꯤꯗꯨꯅ ꯀꯔꯤꯒꯤꯅꯣ?" ꯊꯣꯏꯕꯤꯅ, "ꯁꯤꯕꯨꯔꯣ ꯑꯕꯣꯛ, ꯉꯥ ꯌꯣꯛꯅꯕꯅꯦ꯫ ꯍꯣꯔꯦꯟ ꯈꯣꯏꯌꯨꯝꯗꯒꯤꯅꯦ ꯑꯕꯣꯛꯀ ꯏꯇꯥꯒ ꯆꯥꯅꯕ ꯉꯥ ꯄꯨꯔꯛꯇꯣꯏꯅꯦ꯫ ꯑꯗꯨꯒ ꯄꯨꯈ꯭ꯔꯤꯁꯤꯗ ꯌꯣꯛꯇꯣꯏꯅꯦ ꯑꯕꯣꯛ꯫" "ꯑꯗꯨꯏꯗꯤ ꯑꯩ ꯏꯇꯥ ꯅꯨꯡꯁꯤꯕꯤꯒ ꯑꯕꯣꯛꯀ ꯉꯥꯔꯧꯗꯤ ꯋꯥꯠꯂꯔꯣꯏ꯫ ꯑꯗꯨꯒꯤ ꯄꯨꯈ꯭ꯔꯤꯁꯤ ꯇꯧꯔꯤꯅꯦ ꯑꯕꯣꯛ꯫" ꯊꯣꯏꯕꯤꯅ ꯑꯁꯨꯝꯅ ꯍꯥꯏꯕꯗꯒꯤ ꯃꯕꯣꯛꯇꯨꯁꯨ ꯀꯩꯁꯨ ꯍꯥꯏꯔꯝꯗ ꯆꯪꯈ꯭ꯔꯦ꯫ ꯉꯥꯟꯊꯣꯏꯅ, "ꯏꯇꯥ, ꯄꯨꯈ꯭ꯔꯤꯗꯤ ꯇꯧꯕ ꯂꯣꯏꯔꯦ, ꯏꯁꯤꯡꯗꯤ ꯌꯥꯎꯗ꯭ꯔꯤ꯫ ꯑꯗꯣ ꯑꯩꯈꯣꯏꯅꯤ ꯏꯁꯤꯡ ꯈꯔꯒ ꯍꯣꯟꯃꯤꯟꯅꯈꯤꯁꯦ꯫" ꯑꯁꯨꯝꯅ ꯅꯨꯃꯤꯠ ꯄꯨꯡꯇꯥ ꯇꯥꯔ ꯐꯥꯎꯕ ꯃꯇꯥ ꯊꯣꯏꯕꯤꯒ ꯃꯣꯏ ꯑꯅꯤ ꯏꯁꯤꯡ ꯍꯣꯟꯗꯨꯅ ꯄꯨꯈ꯭ꯔꯤꯗꯨꯗ ꯍꯩꯖꯤꯜꯂꯤ꯫ ꯉꯥꯏꯍꯥꯛꯀꯤ ꯃꯇꯨꯡ ꯄꯨꯈ꯭ꯔꯤꯗꯨ ꯏꯁꯤꯡꯅ ꯅꯤꯛ ꯅꯤꯛ ꯂꯥꯎꯕ ꯃꯈꯩ ꯌꯥꯎꯔꯦ꯫ ꯑꯁꯨꯝꯅ ꯃꯣꯏ ꯑꯅꯤꯁꯨ ꯋꯥꯔꯗꯨꯅ ꯆꯥꯛꯀ ꯆꯥꯗꯈꯩ ꯇꯨꯝꯈ꯭ꯔꯦ꯫ ꯃꯕꯣꯛꯅ ꯍꯧꯗꯣꯛꯄꯁꯨ ꯇꯥꯗ꯭ꯔꯦ, ꯅꯤꯡꯉꯥꯏꯗꯅ ꯇꯨꯝꯈ꯭ꯔꯦ꯫ "ꯑꯣꯟꯊꯣꯛꯄꯅꯤꯗ, ꯏꯁꯨ ꯑꯅꯤꯁꯦ ꯇꯨꯝꯈ꯭ꯔꯦꯅꯦ ꯇꯧꯔꯤꯁꯦ꯫" ꯏꯁꯨ ꯊꯣꯏꯕꯤꯒꯤ ꯃꯃꯥꯗ ꯏꯁꯨ ꯊꯣꯏꯕꯤꯁꯦ ꯃꯇꯥꯒ ꯉꯁꯤꯁꯨ ꯇꯨꯝꯖꯔꯁꯅꯨ ꯍꯥꯏꯔꯨꯈꯤꯒꯦ, ꯄꯥꯈꯠꯂꯝꯃꯅꯤ꯫ ꯑꯁꯨꯝꯅ ꯃꯕꯣꯛ ꯇꯣꯝꯕꯤ ꯈꯝꯕꯤꯍꯣꯏꯗ ꯂꯥꯛꯇꯨꯅ ꯍꯥꯏꯔꯝꯃꯤ꯫ ꯊꯣꯏꯕꯤꯒꯤ ꯃꯃꯥꯅꯁꯨ, "ꯍꯣꯏ, ꯍꯣꯏ, ꯅꯣꯡ ꯅꯤꯅꯤ ꯂꯩꯊꯣꯛꯂꯁꯨ ꯀꯥꯏꯗꯦ" ꯍꯥꯏꯅ ꯍꯥꯏꯔꯛꯂꯝꯃꯤ꯫ ꯑꯁꯨꯝꯅ ꯃꯕꯣꯛꯁꯨ ꯃꯌꯨꯝꯗ ꯍꯜꯂꯛꯇꯨꯅ ꯇꯨꯝꯊꯔꯝꯃꯤ꯫ ꯑꯍꯤꯡꯒꯤ ꯃꯤꯆꯤꯛ ꯃꯤꯔꯥꯎꯈꯣꯜ ꯇꯥꯗ꯭ꯔꯕ ꯃꯇꯝꯗ ꯂꯥꯏꯔꯦꯝꯕꯤ ꯇꯔꯦꯠꯇꯨ ꯊꯣꯛꯂꯛꯇꯨꯅ ꯉꯥꯟꯊꯣꯏꯒꯤ ꯑꯋꯥꯕꯁꯤ ꯀꯣꯛꯄꯤꯔꯒꯦ ꯈꯟꯅ ꯂꯥꯏꯔꯦꯝꯕꯤ ꯇꯔꯦꯠꯀꯤ ꯂꯩꯋꯥꯅ ꯁꯦꯝꯗꯨꯅ ꯊꯝꯕꯥꯜ ꯑꯃꯈꯛ ꯄꯨꯈ꯭ꯔꯤꯗꯨ ꯁꯥꯠꯍꯜꯂꯝꯃꯤ꯫ ꯉꯥꯟꯊꯣꯏꯗꯤ ꯅꯤꯡꯉꯥꯏꯗꯅ ꯇꯨꯝꯂꯤ꯫ ꯍꯥꯟꯅꯒꯤ ꯃꯇꯧꯒꯨꯝ ꯉꯥꯟꯊꯣꯏꯒꯤ ꯃꯪꯂꯥꯟꯗ ꯂꯥꯏꯔꯦꯝꯕꯤꯅ, "ꯏꯃꯣꯝ ꯉꯥꯟꯊꯣꯏ, ꯉꯁꯤꯗꯒꯤ ꯅꯍꯥꯛꯀꯤ ꯑꯋꯥꯕ ꯀꯣꯛꯂꯒꯗꯕꯅꯤ꯫ ꯅꯍꯥꯛꯅ ꯍꯦꯛꯅꯤꯡꯕ ꯊꯝꯕꯥꯜ ꯃꯁꯤꯡꯗꯣ ꯍꯦꯛꯂꯕꯁꯨ ꯍꯦꯛꯂꯤꯕ ꯃꯈꯩ ꯂꯣꯏꯕ ꯅꯥꯏꯔꯣꯏ꯫ ꯑꯗꯨꯒ ꯊꯝꯕꯥꯜꯗꯣ ꯑꯆꯝꯕ ꯊꯝꯕꯥꯜꯗꯤ ꯅꯠꯇꯦ꯫ ꯅꯍꯥꯛꯀꯤ ꯑꯅꯤꯡꯕ ꯑꯄꯥꯝꯕ ꯄꯨꯝꯕ ꯍꯥꯏꯕꯗ ꯊꯝꯕꯥꯜ ꯑꯗꯨꯅ ꯅꯍꯥꯛꯀꯤ ꯃꯇꯦꯡ ꯄꯥꯡꯕꯤꯔꯛꯀꯅꯤ꯫" ꯑꯁꯨꯝꯅ ꯍꯥꯏꯔꯝꯂꯒ ꯂꯥꯏꯔꯦꯝꯕꯤꯗꯨꯁꯨ ꯃꯥꯡꯈ꯭ꯔꯦ꯫ ꯉꯥꯟꯊꯣꯏꯅ ꯃꯤꯀꯞ ꯊꯣꯛꯂꯛꯄꯗꯗꯤ ꯅꯣꯡꯉꯥꯟꯒꯗꯧꯕ ꯌꯥꯝꯅ ꯋꯥꯠꯂꯝꯂꯤ꯫ ꯃꯄꯥꯜ ꯊꯣꯛꯂꯒ ꯄꯨꯈ꯭ꯔꯤꯗꯨ ꯌꯦꯡꯅꯤꯡꯕꯅꯤ, ꯑꯗꯨꯕꯨ ꯑꯊꯦꯡꯕ ꯑꯍꯤꯡ ꯑꯣꯏꯕꯅ ꯀꯤꯕꯁꯨ ꯐꯥꯎꯔꯝꯃꯤ꯫ "ꯐꯔꯦ, ꯑꯩ ꯅꯣꯡꯉꯥꯟꯕ ꯉꯥꯏꯔꯒꯦ꯫ ꯄꯨꯝꯅꯃꯛ ꯑꯆꯨꯝꯕ ꯑꯣꯏꯔꯕꯗꯤ ꯀꯌꯥꯗ ꯅꯨꯡꯉꯥꯏꯅꯤ꯫" ꯑꯁꯨꯝꯅ ꯈꯜꯂꯝꯂꯒ ꯉꯥꯟꯊꯣꯏ ꯏꯁꯤ ꯁꯤꯈꯩ ꯑꯃꯨꯛ ꯇꯨꯝꯊꯈꯤꯔꯝꯃꯤ꯫ ꯃꯊꯪꯒꯤ ꯅꯨꯃꯤꯠꯅꯤ꯫ ꯉꯥꯟꯊꯣꯏ ꯑꯃꯗꯤ ꯊꯣꯏꯕꯤ ꯏꯔꯨ ꯏꯁꯤꯡ ꯇꯝꯕ ꯂꯣꯏꯔꯗꯨꯅ ꯄꯨꯈ꯭ꯔꯤꯒꯤ ꯃꯥꯏꯀꯩ ꯄꯥꯡꯂꯛꯂꯝꯃꯤ꯫ ꯄꯨꯈ꯭ꯔꯤ ꯍꯦꯛ ꯌꯧꯕꯒ ꯅꯤꯡꯊꯤꯖꯔꯕ ꯊꯝꯕꯥꯜ ꯃꯌꯥꯝ ꯑꯃ ꯁꯥꯠꯂꯤꯕꯗꯨ ꯎꯔꯝꯃꯤ꯫ ꯃꯇꯧꯗꯨ ꯎꯕꯗ ꯉꯥꯟꯊꯣꯏ ꯑꯃꯗꯤ ꯊꯣꯏꯕꯤ ꯌꯥꯝꯅ ꯄꯦꯟꯖꯔꯝꯃꯤ, ꯉꯛꯄꯁꯨ ꯐꯥꯎꯔꯝꯃꯤ꯫ ꯉꯥꯟꯊꯣꯏꯅ, "ꯏꯇꯥ ꯊꯣꯏꯕꯤ, ꯄꯨꯝꯅꯃꯛ ꯆꯨꯝꯂꯦ꯫ ꯏꯇꯥ, ꯉꯁꯤꯗꯒꯤꯗꯤ ꯑꯋꯥꯕꯁꯦ ꯈꯔꯗꯤ ꯀꯧꯒꯗꯕ ꯃꯥꯜꯂꯤ꯫ ꯊꯝꯕꯥꯜꯁꯦ ꯌꯥꯝꯅꯁꯨ ꯐꯖꯩ, ꯃꯌꯥꯝꯅ ꯄꯥꯝꯅꯒꯅꯤ꯫" ꯃꯇꯥ ꯉꯥꯟꯊꯣꯏꯒꯤ ꯍꯔꯥꯎꯖꯕ ꯃꯇꯧꯗꯨꯗ ꯃꯇꯥ ꯊꯣꯏꯕꯤ ꯌꯥꯝꯅ ꯅꯨꯡꯉꯥꯏꯔꯝꯃꯤ꯫ "ꯂꯥꯛꯑꯣ ꯏꯇꯥ, ꯊꯝꯕꯥꯜꯁꯤꯡꯁꯦ ꯍꯦꯛꯇꯨꯅ ꯀꯩꯊꯦꯜ ꯃꯆꯥꯗ ꯌꯣꯜꯂꯨꯁꯤ꯫" ꯑꯁꯨꯝꯅ ꯊꯝꯕꯥꯜ ꯑꯃ ꯍꯦꯛꯄꯒ ꯑꯃꯃꯨꯛ ꯆꯣꯡꯈꯠꯂꯛꯏ, ꯍꯦꯛꯂꯤ ꯃꯈꯩ ꯂꯣꯏꯕ ꯅꯥꯏꯔꯝꯗꯦ꯫ ꯑꯁꯨꯝꯅ ꯉꯥꯟꯊꯣꯏꯒ ꯊꯣꯏꯕꯤꯒ ꯀꯩꯊꯦꯜ ꯃꯆꯥꯗ ꯊꯝꯕꯥꯜꯗꯨ ꯌꯣꯜꯂꯝꯃꯤ꯫ ꯑꯇꯣꯞꯄ ꯂꯩꯌꯣꯟꯕꯤ ꯀꯌꯥꯅꯁꯨ ꯉꯥꯟꯊꯣꯏꯗꯒꯤ ꯊꯝꯕꯥꯜ ꯂꯩꯗꯨꯅ ꯀꯩꯊꯦꯜ ꯑꯆꯧꯕꯗ ꯌꯣꯜꯂꯝꯃꯤ꯫ ꯑꯁꯨꯝꯅ ꯃꯇꯝ ꯈꯔ ꯍꯧꯈ꯭ꯔꯦ꯫ ꯍꯧꯖꯤꯛꯇꯤ ꯊꯣꯏꯕꯤꯒꯤ ꯃꯃꯥ ꯃꯄꯥꯁꯨ ꯊꯕꯛ ꯀꯌꯥ ꯁꯨꯈꯤꯗ꯭ꯔꯦ꯫ ꯉꯥꯟꯊꯣꯏꯒ ꯂꯩ ꯌꯣꯟꯃꯤꯟꯅꯗꯨꯅ ꯌꯨꯝ ꯄꯨꯔꯝꯃꯤ꯫ ꯅꯥꯀꯜ ꯑꯃꯔꯣꯝꯗꯅ ꯔꯥꯖꯀꯨꯃꯥꯔꯗꯤ ꯁꯛꯈꯪꯗꯕꯤ ꯂꯩꯌꯣꯟꯕꯤꯗꯨꯕꯨ ꯊꯃꯣꯏꯗ ꯅꯨꯡꯁꯤꯕ ꯐꯥꯎꯔꯛꯈꯤ꯫ ꯔꯥꯖꯀꯨꯃꯥꯔꯅ ꯂꯩꯌꯣꯟꯕꯤꯒꯤ ꯋꯥꯈꯜꯗ ꯆꯥꯕ ꯊꯛꯄ ꯈꯪꯈꯤꯗ꯭ꯔꯦ꯫ ꯔꯥꯖꯀꯨꯃꯥꯔꯒꯤ ꯈꯪꯍꯧꯗꯅ ꯍꯣꯡꯂꯛꯂꯤꯕ ꯃꯇꯧꯗꯨꯗ ꯃꯄꯥ ꯅꯤꯡꯊꯧꯗꯨ ꯋꯥꯈꯜ ꯋꯥꯔꯝꯃꯤ, ꯇꯧꯐꯝ ꯈꯪꯂꯝꯗꯦ꯫ ꯃꯄꯥ ꯅꯤꯡꯊꯧꯅ ꯔꯥꯖꯀꯨꯃꯥꯔꯕꯨ ꯀꯧꯔꯒ ꯋꯥꯍꯪ ꯀꯌꯥ ꯍꯪꯂꯝꯃꯤ꯫ "ꯍꯥꯏꯌꯨ, ꯏꯄꯥꯒꯤ ꯊꯋꯥꯟ, ꯅꯍꯥꯛꯅ ꯍꯟꯗꯛ ꯍꯣꯡꯂꯛꯂꯤꯕ ꯃꯇꯧꯁꯤ ꯀꯔꯤꯅꯣ? ꯏꯄꯥꯗ ꯆꯤꯡꯅꯕ ꯂꯩꯇꯅ ꯍꯥꯏꯌꯨ꯫" "ꯅꯣꯛꯇꯨꯅ ꯂꯩꯖꯕ ꯏꯆꯥꯅ ꯅꯣꯛꯈꯤꯗꯕ, ꯑꯗꯨꯒ ꯋꯥꯈꯜ ꯋꯥꯅ ꯂꯩꯔꯤꯕꯗꯣ ꯏꯄꯥꯗ ꯁꯦꯡꯅ ꯍꯥꯏꯌꯨ꯫" ꯔꯥꯖꯀꯨꯃꯥꯔ ꯊꯋꯥꯟꯅ, "ꯏꯄꯥ ꯅꯤꯡꯊꯧ, ꯅꯆꯥꯅ ꯅꯣꯡꯃ ꯀꯩꯊꯦꯜ ꯑꯆꯧꯕꯗ ꯑꯁꯨꯝ ꯀꯣꯏꯊꯣꯛꯂꯨꯕꯗ ꯁꯛꯈꯪꯗꯕꯤ ꯂꯩꯌꯣꯟꯕꯤ ꯅꯨꯄꯤ ꯑꯃꯒꯤ ꯅꯨꯡꯁꯤꯕ ꯈꯣꯟꯖꯦꯜ ꯑꯃ ꯇꯥꯖꯈꯤ꯫ ꯃꯍꯥꯛꯅ ꯌꯣꯜꯂꯤꯕ ꯂꯩ ꯈꯌꯣꯝ ꯑꯅꯤ ꯅꯆꯥꯅ ꯂꯩꯔꯛꯈꯤ꯫ ꯁꯛꯈꯪꯗꯕꯤ ꯂꯩꯌꯣꯟꯕꯤꯗꯨꯒ ꯋꯥꯔꯤ ꯃꯄꯨꯡ ꯐꯥꯅ ꯁꯥꯟꯅꯗ꯭ꯔꯤꯉꯩ, ꯂꯥꯟꯃꯤ ꯑꯃꯅ ꯏꯄꯥ ꯅꯤꯡꯊꯧꯕꯨ ꯃꯁꯥ ꯉꯝꯗꯦ ꯍꯥꯏꯕꯗꯒꯤ ꯑꯩꯒꯤ ꯃꯅꯤ ꯃꯨꯛꯇꯥꯒꯤ ꯈꯨꯗꯣꯞꯇꯣ ꯂꯩꯌꯣꯟꯕꯤꯗꯨꯗ ꯂꯩꯒꯤ ꯃꯃꯜ ꯑꯣꯏꯅ ꯄꯤꯔꯝꯂꯒ ꯀꯣꯅꯨꯡꯗ ꯈꯣꯡꯂꯩ ꯊꯨꯅ ꯍꯜꯂꯛꯈꯤ꯫ ꯅꯣꯡ ꯅꯤꯅꯤꯒꯤ ꯃꯇꯨꯡꯗꯗꯤ ꯑꯩ ꯂꯩꯌꯣꯟꯕꯤꯗꯨꯕꯨ ꯑꯃꯨꯛ ꯊꯤꯕ ꯍꯧꯈꯤ꯫ ꯑꯗꯨꯕꯨ ꯉꯁꯤ ꯐꯥꯎꯕꯗꯤ ꯐꯪꯕ ꯉꯝꯗꯦ꯫ ꯃꯔꯝꯗꯨꯅ ꯅꯆꯥꯒꯤ ꯊꯃꯣꯏꯁꯦ ꯄꯣꯊꯥꯐꯝ ꯈꯪꯗ꯭ꯔꯦ, ꯏꯄꯥ ꯅꯤꯡꯊꯧ꯫" ꯑꯁꯨꯝꯅ ꯊꯋꯥꯟꯅ ꯃꯄꯥ ꯅꯤꯡꯊꯧꯗ ꯊꯣꯛꯂꯤꯕ ꯄꯨꯝꯕ ꯄꯥꯎꯗꯝꯂꯝꯃꯤ꯫ ꯃꯄꯥ ꯅꯤꯡꯊꯧꯅ, "ꯑꯗꯨꯒꯤ ꯑꯣꯏꯔꯦ, ꯏꯆꯥꯅ ꯋꯥꯈꯜ ꯋꯥꯕꯗꯤ ꯀꯩꯁꯨ ꯈꯜꯂꯨꯅꯨ꯫ ꯉꯁꯤꯗꯒꯤ ꯏꯄꯥꯒꯤ ꯂꯝꯕꯤ ꯃꯌꯥꯝ ꯊꯥꯗꯣꯛꯇꯨꯅ ꯑꯩꯒꯤ ꯂꯩꯕꯥꯛ ꯄꯨꯝꯕꯗ ꯂꯥꯏꯌꯣꯟꯕꯤ ꯂꯩꯁꯥꯕꯤꯗꯨꯒꯤꯅꯦ ꯂꯩꯐꯝ ꯈꯪꯅꯕ ꯊꯤꯍꯜꯂꯒꯦ꯫ ꯍꯧꯖꯤꯛꯃꯛ ꯌꯥꯊꯪ ꯇꯧꯊꯔꯒꯦ꯫" ꯑꯁꯨꯝꯅ ꯉꯥꯟꯊꯣꯏꯕꯨ ꯀꯣꯅꯨꯡꯒꯤ ꯂꯥꯟꯃꯤ ꯄꯨꯝꯅꯃꯛꯅ ꯊꯤꯕ ꯍꯧꯔꯝꯃꯤ꯫ ꯅꯣꯡ ꯅꯤꯅꯤ ꯍꯧꯖꯤꯟꯈ꯭ꯔꯦ, ꯑꯗꯨ ꯐꯥꯎꯕꯗ ꯐꯪꯂꯝꯗꯦ꯫ ꯊꯋꯥꯟꯅ ꯃꯄꯥꯒꯤ ꯃꯅꯥꯛꯇ ꯆꯪꯉꯛꯇꯨꯅ ꯍꯥꯏꯔꯛꯏ, "ꯏꯄꯥ ꯅꯤꯡꯊꯧ, ꯉꯁꯤꯗꯒꯤ ꯂꯥꯏꯌꯣꯟꯕꯤ ꯊꯤꯅꯕ ꯊꯥꯗꯣꯛꯂꯤꯕ ꯂꯥꯟꯃꯤ ꯄꯨꯝꯕꯁꯦ ꯊꯥꯗꯣꯛꯄꯤꯔꯅꯨ꯫" "ꯏꯄꯥꯒꯤ ꯊꯋꯥꯟ, ꯀꯔꯤꯒꯤꯅꯣ? ꯏꯆꯥꯅ ꯑꯗꯨ ꯋꯥꯈꯜ ꯋꯥꯗꯨꯒꯤ ꯁꯔꯨꯛꯇꯅꯦ ꯐꯪꯅꯕ ꯊꯤꯍꯟꯕꯅꯅꯦ ꯐꯠꯇ꯭ꯔꯅꯦ ꯊꯋꯥꯜ ꯅꯪꯕꯣ?" "ꯏꯄꯥ ꯅꯤꯡꯊꯧ, ꯐꯪꯅꯕ ꯊꯤꯍꯟꯕꯗꯤ ꯌꯥꯝꯅ ꯐꯩ꯫ ꯑꯗꯨꯕꯨ ꯅꯨꯄꯤ ꯑꯣꯏꯕꯤ ꯃꯍꯥꯛꯄꯨ ꯀꯣꯅꯨꯡꯒꯤ ꯂꯥꯟꯃꯤ ꯃꯌꯥꯝꯅ ꯀꯣꯏꯊꯤ ꯊꯤꯔꯤ ꯍꯥꯏꯕꯁꯦ ꯀꯔꯤꯒꯨꯝꯕ ꯃꯍꯥꯛꯅ ꯈꯪꯕꯗꯒꯤ ꯀꯤꯗꯨꯅ ꯂꯣꯠꯈꯤꯕ ꯌꯥꯏ꯫ ꯑꯗꯨꯗꯁꯨ ꯅꯠꯇꯅ ꯄꯥꯕꯨꯡꯒꯤ ꯃꯤꯡꯆꯠ ꯍꯟꯊꯒꯅꯤ꯫ ꯅꯨꯄꯤ ꯑꯣꯏꯕꯅ ꯑꯀꯤꯕ ꯍꯥꯏꯕꯁꯦ ꯃꯇꯝ ꯄꯨꯝꯕꯗ ꯂꯣꯏꯅꯔꯤꯕꯅꯤ꯫ ꯃꯔꯛꯁꯤꯗ ꯂꯥꯟꯃꯤ ꯃꯌꯥꯝꯅ ꯃꯍꯥꯛꯄꯨ ꯊꯤꯔꯦ ꯇꯥꯕꯗ ꯃꯍꯥꯛꯅ ꯏꯄꯥ ꯅꯤꯡꯊꯧ ꯑꯃꯗꯤ ꯑꯩ ꯐꯥꯎꯕ ꯍꯩꯅꯔꯣꯏ꯫ ꯑꯗꯨꯅ ꯃꯤꯀꯨꯞꯁꯤꯗꯒꯤ ꯃꯍꯥꯛꯄꯨ ꯊꯤꯜꯂꯤꯕꯁꯦ ꯂꯦꯞꯄꯤꯔꯣ ꯏꯄꯥ ꯅꯤꯡꯊꯧ꯫" ꯃꯆꯥꯅ ꯁꯨꯝꯅ ꯍꯥꯏꯔꯕꯗ ꯈꯨꯗꯛ ꯑꯗꯨꯗ ꯉꯥꯟꯊꯣꯏꯕꯨ ꯊꯤꯕ ꯂꯦꯞꯍꯟꯈꯤꯔꯝꯃꯤ꯫ ꯍꯧꯖꯤꯛꯇꯤ ꯊꯋꯥꯟ ꯑꯉꯥꯎꯕ ꯍꯥꯏꯕꯗꯨ ꯑꯣꯏꯔꯦ, ꯄꯣꯊꯥꯐꯝ ꯈꯪꯗ꯭ꯔꯤ꯫ ꯅꯨꯃꯤꯠꯁꯤꯗꯒꯤ ꯊꯋꯥꯟ ꯃꯊꯟꯇ ꯉꯥꯟꯊꯣꯏꯒꯤ ꯈꯣꯡꯒꯨꯜ ꯂꯤꯕ ꯍꯧꯔꯛꯈꯤ꯫ ꯁꯛꯈꯪꯗꯕꯤ ꯈꯣꯟꯖꯦꯜꯅ ꯅꯣꯡꯏꯜ ꯆꯦꯛꯂꯥꯒꯨꯝ ꯏꯪ ꯇꯞꯄꯤ ꯃꯍꯥꯛꯀꯤ ꯃꯥꯏꯀꯩ ꯊꯤꯕꯗ ꯄꯥꯈꯪ ꯄꯨꯟꯁꯤꯗꯤ ꯊꯋꯥꯏ ꯊꯥꯕꯅ ꯍꯥꯟꯕ ꯇꯥꯔꯦ꯫ ꯊꯋꯥꯟ ꯑꯩꯒꯤ ꯏꯃꯤꯠꯁꯤꯅ ꯑꯔꯣꯏꯕ ꯑꯣꯏꯅ ꯎꯏꯁꯤꯟꯗ꯭ꯔꯤꯉꯩ ꯁꯛꯈꯪꯗꯕꯤ ꯅꯍꯥꯛꯀꯤ ꯁꯛꯇꯝꯕꯨ ꯑꯃꯨꯛꯇꯗꯤ ꯎꯍꯟꯕꯤꯈꯣꯕ꯫ ꯊꯋꯥꯟ ꯂꯥꯟꯃꯤ ꯑꯃꯠꯇ ꯌꯥꯎꯗꯅ ꯃꯊꯟꯇ ꯀꯣꯅꯨꯡꯗꯒꯤ ꯊꯣꯛꯈꯤꯕꯅꯤ꯫ ꯂꯥꯟꯃꯤ ꯀꯅꯥꯃꯠꯇꯅ ꯊꯋꯥꯟ ꯊꯣꯛꯈꯤ ꯍꯥꯏꯕꯁꯤ ꯈꯪꯅꯔꯝꯗꯦ꯫ ꯃꯆꯥ ꯊꯋꯥꯟꯒꯤ ꯀꯥꯗ ꯆꯪꯉꯛꯄꯗꯗꯤ ꯊꯋꯥꯟ ꯂꯩꯕ ꯎꯔꯝꯗꯦ꯫ ꯅꯤꯡꯊꯧꯅ ꯆꯤꯡꯅꯕꯗꯒꯤ ꯁꯒꯣꯜ ꯂꯥꯟꯃꯤ ꯅꯈꯣꯏ ꯈꯔ ꯔꯥꯖꯀꯨꯃꯥꯔ ꯊꯋꯥꯟꯕꯨ ꯊꯤꯔꯨꯆꯣ꯫ ꯂꯥꯟꯃꯤ ꯈꯔ ꯌꯥꯝꯅ ꯆꯠꯂꯨ꯫ ꯊꯤꯜꯂꯤ꯫ ꯃꯤꯀꯨꯞꯁꯤꯗ ꯊꯤꯟꯊꯕ ꯇꯧꯗ ꯏꯆꯥ ꯊꯋꯥꯟꯕꯨ ꯐꯪꯅꯕ ꯊꯤꯔꯛꯎ꯫ ꯀꯣꯅꯨꯡꯒꯤ ꯁꯒꯣꯜ ꯂꯥꯟꯃꯤ ꯑꯌꯥꯝꯕ ꯔꯥꯖꯀꯨꯃꯥꯔ ꯊꯋꯥꯟꯕꯨ ꯊꯤꯕꯒꯤ ꯁꯒꯣꯜ ꯊꯧꯗꯣꯛꯅꯔꯛꯂꯤ꯫ ꯑꯃꯔꯣꯝꯗ ꯉꯥꯟꯊꯣꯏ ꯅꯨꯃꯤꯠ ꯇꯥꯔꯝꯗꯥꯏꯒꯤ ꯏꯃꯨꯡ ꯋꯥꯏꯔꯝ ꯇꯩꯊꯣꯛꯂꯤ꯫ ꯋꯥꯏꯔꯝ ꯇꯩꯅ ꯇꯩꯅ ꯋꯥꯈꯜ ꯑꯃꯁꯨ ꯈꯟꯖꯔꯝꯃꯤ꯫ ꯅꯍꯥꯟ ꯅꯣꯡꯃ ꯑꯩꯉꯣꯟꯗꯒꯤ ꯂꯩ ꯂꯩꯈꯤꯕ ꯔꯥꯖꯀꯨꯃꯥꯔꯗꯨꯕꯨ ꯅꯨꯄꯤꯒ ꯂꯩꯔꯕ ꯖꯥꯠꯂꯥ? ꯃꯥꯒꯤ ꯁꯛꯇꯝꯗꯣ ꯑꯩꯗꯤ ꯉꯥꯎꯖꯩ꯫ ꯉꯥꯏꯈꯣ, ꯃꯥꯅ ꯄꯤꯔꯛꯈꯤꯕ ꯈꯨꯗꯣꯞꯇꯣ ꯑꯁꯤꯗꯤ ꯑꯃꯨꯛꯇ ꯁꯤꯗꯨꯅ ꯐꯖꯕ꯭ꯔꯥ ꯌꯦꯡꯒꯦ꯫ ꯑꯁꯨꯝꯅ ꯋꯥꯏ ꯇꯩꯕ ꯂꯣꯏꯔꯗꯨꯅ ꯃꯅꯤꯃꯨꯛꯇꯥꯒꯤ ꯈꯨꯗꯣꯞꯇꯨ ꯈꯨꯅꯤꯡꯊꯧꯗ ꯁꯤꯖꯤꯜꯂꯝꯃꯤ꯫ ꯉꯥꯟꯊꯣꯏꯅ ꯈꯨꯗꯣꯞꯇꯨ ꯍꯦꯛ ꯁꯤꯖꯤꯜꯂꯛꯄꯒ ꯔꯥꯖꯀꯨꯃꯥꯔ ꯊꯋꯥꯟꯒꯤ ꯍꯛꯆꯥꯡꯗ ꯑꯏꯪꯕ ꯅꯨꯡꯁꯤꯠ ꯑꯃ ꯁꯤꯜꯂꯛꯇꯨꯅ ꯆꯣꯛꯊꯔꯝꯕ ꯃꯁꯥꯗꯨ ꯇꯦꯛꯈꯠꯂꯛꯄꯒꯨꯝ ꯐꯥꯎꯔꯤ꯫ ꯀꯌꯥꯗꯤ ꯏꯪꯈ꯭ꯔꯕ ꯃꯥꯂꯪꯅꯣ! ꯃꯥꯂꯪ ꯅꯍꯥꯛꯅ ꯑꯩꯒꯤ ꯆꯣꯛꯊꯕ ꯍꯛꯆꯥꯡꯁꯦ ꯇꯦꯛꯈꯠꯍꯟꯕꯒꯨꯝ, ꯃꯥꯂꯪ ꯅꯍꯥꯛꯅ ꯁꯛꯈꯪꯗꯕꯤ ꯃꯥꯒꯤ ꯈꯣꯡꯒꯨꯜ ꯂꯤꯕꯗ ꯂꯝꯖꯤꯡ ꯂꯝꯇꯥꯛꯄꯤꯗꯨꯅ ꯑꯩꯒꯤ ꯑꯋꯥꯕꯁꯦ ꯀꯣꯛꯍꯟꯕꯤꯌꯨꯕ꯫ ꯊꯋꯥꯟꯅ ꯑꯁꯨꯝꯅ ꯍꯦꯛ ꯍꯥꯏꯕꯒ ꯉꯥꯟꯊꯣꯏꯒꯤ ꯍꯛꯆꯥꯡ ꯄꯨꯝꯕꯗꯨ ꯁ꯭ꯋꯥꯏ ꯂꯥꯎꯕ ꯐꯥꯎꯔꯝꯃꯤ꯫ ꯑꯦ, ꯀꯔꯤꯅꯣ? ꯏꯁꯥꯁꯤꯕꯨ, ꯑꯁ, ꯈꯨꯗꯣꯞ ꯁꯤꯔꯨꯕꯒꯤ ꯑꯣꯏꯔꯝꯅꯤ꯫ ꯈꯨꯗꯣꯞꯁꯦ ꯂꯧꯊꯣꯛꯂꯒꯦ꯫ ꯑꯁꯨꯝꯅ ꯈꯨꯗꯣꯞꯇꯨ ꯂꯧꯊꯣꯛꯄꯗꯗꯤ ꯈꯨꯗꯣꯞꯇꯨ ꯂꯧꯊꯣꯛꯄ ꯌꯥꯗ꯭ꯔꯦ꯫ ꯂꯧꯊꯣꯛꯅꯕ ꯐꯅ ꯀꯟꯅ ꯍꯣꯠꯅꯔꯕꯁꯨ ꯃꯈꯨꯠꯇꯨ ꯅꯥꯔꯒ ꯇꯣꯛꯏ꯫ ꯂꯧꯊꯣꯛꯄꯗꯤ ꯉꯝꯂꯝꯗꯦ꯫ ꯀꯔꯤ ꯈꯨꯗꯣꯞꯅꯣ ꯁꯤꯕꯣ? ꯂꯧꯊꯣꯛꯄꯁꯨ ꯌꯥꯗꯦꯕ꯫ ꯍꯣꯏꯗ, ꯑꯩꯒꯤ ꯑꯣꯏꯖꯔꯣ ꯍꯥꯏꯅ ꯄꯤꯔꯝꯂꯕꯁꯤꯕꯨ꯫ ꯁꯨꯝ ꯁꯤꯖꯤꯜꯂꯒꯦꯗ, ꯂꯧꯊꯣꯛꯑꯔꯣꯏ꯫ ꯑꯁꯨꯝꯅ ꯅꯨꯃꯤꯠ ꯇꯥꯔꯗꯨꯅ ꯆꯥꯛ ꯆꯥꯔꯒ ꯉꯥꯟꯊꯣꯏꯗꯤ ꯇꯨꯝꯊꯈ꯭ꯔꯦ꯫ ꯊꯋꯥꯟꯁꯨ ꯃꯥꯏꯀꯩ ꯈꯪꯗ ꯂꯥꯛꯄꯅ ꯍꯧꯖꯤꯛꯇꯤ ꯎꯃꯪ ꯑꯃꯗ ꯉꯁꯤꯒꯤ ꯄꯟꯊꯨꯡ ꯑꯣꯏꯔꯝꯃꯤ꯫ ꯊꯋꯥꯟꯒꯤ ꯁꯒꯣꯜꯗꯨ ꯎ ꯄꯥꯝꯕꯤ ꯑꯃꯗ ꯄꯨꯟꯗꯨꯅ ꯊꯋꯥꯟꯁꯨ ꯎꯈꯣꯡ ꯑꯃꯗ ꯉꯥꯊꯗꯨꯅ ꯁꯛꯈꯪꯗꯕꯤ ꯃꯍꯥꯛꯀꯤ ꯋꯥꯈꯜ ꯈꯟꯅ ꯈꯟꯅ ꯃꯃꯤꯠ ꯑꯅꯤꯗꯨ ꯇꯞꯅ ꯇꯞꯅ ꯎꯏꯁꯤꯟꯈꯤꯔꯝꯃꯤ꯫ ꯊꯋꯥꯟ ꯏꯁꯤꯡ ꯈꯨꯌꯥ ꯑꯃ ꯐꯥꯎꯕ ꯊꯛꯇꯅ ꯇꯨꯝꯊꯈ꯭ꯔꯦ꯫ ꯉꯥꯟꯊꯣꯏꯒꯤ ꯋꯥꯈꯜꯗ ꯉꯥꯎꯔꯕ ꯊꯋꯥꯟꯗꯤ ꯆꯥꯕ ꯊꯛꯄ ꯀꯥꯎꯈ꯭ꯔꯦ꯫ ꯑꯁꯨꯝꯅ ꯃꯊꯪꯒꯤ ꯅꯨꯃꯤꯠꯅꯤ꯫ ꯊꯋꯥꯟ ꯃꯃꯥꯏ ꯃꯃꯤꯠ ꯆꯥꯝꯊꯣꯛꯇꯨꯅ ꯁꯒꯣꯜ ꯊꯛꯇ ꯀꯥꯗꯨꯅ ꯁꯛꯈꯪꯗꯕꯤ ꯃꯥꯒꯤ ꯈꯣꯡꯒꯨꯜ ꯂꯤꯕ ꯑꯃꯨꯛ ꯍꯧꯈ꯭ꯔꯦ꯫ ꯔꯥꯖꯀꯨꯃꯥꯔꯕꯨ ꯊꯤꯕ ꯂꯥꯛꯈꯤꯕ ꯂꯥꯟꯃꯤ ꯃꯌꯥꯝꯗꯨꯁꯨ ꯃꯥꯏꯀꯩ ꯈꯨꯗꯤꯡ ꯆꯥꯏꯊꯣꯛꯇꯨꯅ ꯊꯤꯕ ꯂꯦꯞꯂꯝꯗꯦ꯫ ꯑꯃꯔꯣꯝꯗ ꯉꯥꯟꯊꯣꯏ ꯈꯨꯗꯣꯞꯀꯤ ꯃꯄꯨ ꯔꯥꯖꯀꯨꯃꯥꯔꯕꯨ ꯅꯨꯡꯁꯤꯕ ꯐꯥꯎꯔꯛꯂꯝꯃꯤ꯫ ꯇꯥꯟꯖꯥꯗꯨꯗ ꯃꯇꯥ ꯊꯣꯏꯕꯤꯅ, "ꯍꯣꯏ, ꯏꯇꯥ ꯉꯥꯟꯊꯣꯏ, ꯀꯔꯤ ꯋꯥꯈꯜ ꯈꯜꯂꯤꯅꯣ? ꯈꯗꯥꯡꯒ ꯅꯝꯗꯅ꯫ ꯋꯥꯈꯜꯒ ꯌꯥꯝꯅ ꯅꯨꯡꯉꯥꯏꯕ ꯃꯥꯜꯂꯤꯀꯣ?" "ꯏꯇꯥ, ꯑꯇꯩꯒꯤ ꯅꯠꯇꯦ, ꯋꯥꯈꯜꯁꯤ ꯋꯥꯔꯤꯕꯅꯤ꯫ ꯀꯥꯏꯗꯒꯤ ꯋꯥꯈꯜ ꯅꯨꯡꯉꯥꯏꯗꯣꯏꯅꯣ?" ꯊꯣꯏꯕꯤꯅ, "ꯑꯁ, ꯏꯇꯥ ꯅꯪꯁꯦ ꯑꯋꯥꯕ ꯋꯥꯈꯜꯒ ꯈꯜꯂꯤꯔꯣ ꯍꯥꯏꯁꯦ? ꯑꯗꯨꯒꯤ ꯁꯔꯨꯛ ꯀꯣꯏꯊꯣꯛꯎꯁꯤ ꯂꯥꯛꯑꯣ ꯑꯁ꯭ꯋꯥꯏꯐꯥꯎ꯫" ꯊꯣꯏꯕꯤꯅ ꯉꯥꯟꯊꯣꯏꯒꯤ ꯃꯈꯨꯠ ꯄꯥꯏꯗꯨꯅ ꯆꯤꯡꯂꯨꯏ꯫ ꯈꯪꯍꯧꯗꯅ ꯃꯅꯤꯃꯨꯛꯇꯥꯒꯤ ꯈꯨꯗꯣꯞ ꯁꯤꯔꯤꯕꯗꯨ ꯊꯣꯏꯕꯤꯁꯨ ꯎꯈ꯭ꯔꯦ꯫ "ꯏꯇꯥ, ꯁꯤꯒꯤ ꯈꯨꯗꯣꯞꯁꯤ ꯅꯍꯥꯟ ꯂꯩ ꯂꯩꯈꯤꯕ ꯔꯥꯖꯀꯨꯃꯥꯔꯅ ꯄꯤꯔꯝꯕꯗꯨ ꯅꯠꯇ꯭ꯔꯣ?" "ꯃꯥꯅꯤ ꯏꯇꯥ, ꯈꯨꯗꯣꯞꯁꯦ ꯁꯤꯖꯤꯜꯂꯨꯕꯗꯒꯤ ꯂꯧꯊꯣꯛꯄꯁꯨ ꯌꯥꯗꯦ꯫ ꯑꯗꯨꯒ ꯑꯩꯒꯤ ꯋꯥꯈꯜꯁꯤꯗ ꯃꯍꯥꯛꯄꯨ ꯎꯅꯤꯡꯕꯁꯨ ꯑꯗꯨꯝ ꯐꯥꯎꯔꯤ꯫ ꯏꯇꯥ, ꯈꯨꯗꯣꯞꯁꯦ ꯂꯧꯊꯣꯛꯀꯦ ꯀꯌꯥꯔꯛ ꯍꯣꯠꯅꯔꯦ, ꯂꯧꯊꯣꯛꯄꯁꯨ ꯉꯝꯗ꯭ꯔꯦ꯫ ꯑꯗꯨꯅ ꯁꯨꯝ ꯁꯤꯖꯤꯜꯂꯕꯅꯤ꯫" "ꯏꯇꯥ, ꯀꯩꯁꯨ ꯈꯜꯂꯨꯅꯨ꯫ ꯅꯣꯡꯃꯗꯤ ꯅꯍꯥꯛꯀꯤ ꯈꯣꯡꯒꯨꯜ ꯂꯤꯔꯛꯈꯤꯅꯤ꯫ ꯑꯩꯅ ꯊꯥꯖꯩ ꯏꯇꯥ꯫ ꯃꯔꯝꯗꯤ ꯑꯁꯨꯛ ꯃꯃꯜ ꯂꯩꯕ ꯈꯨꯗꯣꯞꯁꯦ ꯄꯤꯔꯝꯃꯤꯁꯤꯅꯤ꯫" "ꯑꯗꯨ ꯏꯇꯥ ꯊꯣꯏꯕꯤ, ꯀꯔꯤꯒꯨꯝꯕ ꯔꯥꯖꯀꯨꯃꯥꯔꯒ ꯊꯦꯡꯅꯔꯕꯗꯤ ꯈꯨꯗꯣꯞꯁꯦ ꯑꯃꯨꯛ ꯄꯤꯈꯤꯅꯤ ꯑꯩꯗꯤ꯫ ꯈꯨꯗꯣꯞꯁꯤꯒꯤ ꯃꯄꯨ ꯑꯣꯏꯕꯗ ꯃꯇꯤꯛ ꯆꯥꯗꯦ ꯍꯥꯏꯕꯁꯦ ꯏꯁꯥꯅ ꯈꯪꯉꯤ ꯏꯇꯥ꯫" "ꯑꯁ, ꯌꯥꯔꯦꯍꯦ ꯏꯇꯥ꯫" "ꯑꯗꯨ ꯏꯇꯥ ꯉꯥꯟꯊꯣꯏ, ꯁꯦꯡꯅꯗꯤ ꯈꯨꯝꯃꯨꯀꯣ꯫ ꯔꯥꯖꯀꯨꯃꯥꯔꯗꯨꯅ ꯅꯍꯥꯛꯄꯨ ꯇꯥꯂꯣꯏ ꯑꯣꯏꯔꯒꯦ ꯀꯥꯏꯅ ꯍꯥꯏꯔꯗꯤ ꯅꯍꯥꯛ ꯀꯔꯤ ꯈꯨꯝꯅꯤ?" "ꯍꯥ? ꯀꯔꯤ ꯍꯥꯏꯕꯅꯣ ꯏꯇꯥ? ꯑꯗꯨꯒꯤ ꯋꯥꯍꯩꯗꯣ ꯍꯥꯏꯔꯛꯀꯅꯨꯕ꯫ ꯁ꯭ꯋꯥꯏ ꯁ꯭ꯋꯥꯏ ꯂꯥꯎꯏ꯫" ꯊꯣꯏꯕꯤꯅ ꯍꯔꯥꯎꯅ ꯅꯣꯛꯇꯨꯅ, "ꯏꯇꯥ, ꯄꯥꯈꯠꯄ꯭ꯔꯣ?" "ꯄꯥꯈꯠꯂꯤ ꯏꯇꯥ꯫" ꯊꯣꯏꯕꯤ ꯋꯥ ꯃꯈꯥ ꯇꯥꯔꯛꯏ꯫ "ꯄꯥꯈꯠꯂꯤꯗꯣ ꯅꯨꯡꯁꯤꯔꯛꯏꯅꯤ꯫ ꯏꯇꯥ ꯐꯖꯕꯤꯒꯤ ꯁꯛꯇꯝꯁꯦ ꯅꯨꯃꯤꯠꯇꯨꯗ ꯔꯥꯖꯀꯨꯃꯥꯔꯅ ꯎꯔꯝꯗꯕꯁꯦ ꯑꯩꯒꯤꯗꯤ ꯂꯥꯏꯕꯛ ꯌꯥꯝ ꯐꯔꯕꯅꯤ꯫" "ꯑꯗꯨꯗꯤ ꯀꯔꯤꯒꯤ? ꯍꯥꯏꯌꯨ ꯏꯇꯥ꯫" "ꯑꯗꯨꯕꯨꯔꯣ, ꯅꯨꯃꯤꯠꯇꯨꯗ ꯏꯇꯥ ꯐꯖꯕꯤꯒꯤ ꯁꯛꯇꯝꯗꯣ ꯀꯔꯤꯒꯨꯝꯕ ꯔꯥꯖꯀꯨꯃꯥꯔꯗꯨꯅ ꯎꯔꯝꯃꯗꯤꯅꯦ, ꯉꯁꯤ ꯏꯇꯥꯒ ꯄꯨꯜꯂꯤꯕ ꯎꯅꯔꯤꯕꯁꯦ ꯐꯪꯂꯝꯃꯣꯏ꯫ ꯑꯗꯨꯒꯤꯅꯤ ꯂꯥꯏꯕꯛ ꯐꯩ ꯍꯥꯏꯔꯤꯁꯤ꯫" ꯉꯥꯟꯊꯣꯏꯁꯨ ꯔꯥꯖꯀꯨꯃꯥꯔꯕꯨ ꯅꯨꯡꯁꯤꯕ ꯐꯥꯎꯔꯝꯃꯤ꯫ ꯑꯗꯨꯕꯨ ꯂꯥꯏꯔ ꯃꯄꯣꯛ ꯑꯣꯏꯕꯅ, ꯑꯇꯣꯟꯕ ꯃꯤꯁꯛ ꯑꯣꯏꯔꯨꯕꯅ ꯔꯥꯖꯀꯨꯃꯥꯔꯒꯤ ꯃꯐꯝꯗ ꯑꯁꯦꯡꯕ ꯅꯨꯡꯁꯤꯕꯗꯤ ꯊꯝꯈꯤꯗ꯭ꯔꯤ꯫ ꯑꯃꯔꯣꯝꯗ ꯔꯥꯖꯀꯨꯃꯥꯔ ꯊꯋꯥꯟꯁꯨ ꯁꯛꯈꯪꯗꯕꯤ ꯃꯥꯒꯤ ꯈꯣꯡꯒꯨꯜ ꯂꯤꯕ ꯂꯦꯞꯇ꯭ꯔꯤ꯫ ꯆꯥꯒꯅꯤ ꯊꯛꯀꯅꯤ ꯀꯥꯎꯈꯤꯕꯅ ꯔꯥꯖꯀꯨꯃꯥꯔ ꯊꯋꯥꯟꯒꯤ ꯐꯤꯕꯝꯗꯤ ꯀꯥ ꯍꯦꯟꯅ ꯁꯣꯛꯆꯤꯜꯂꯝꯃꯤ꯫ ꯀꯣꯅꯨꯡꯗꯅꯤ꯫ ꯃꯄꯥ ꯅꯤꯡꯊꯧꯁꯨ ꯆꯥꯕ ꯊꯛꯄꯗ ꯄꯨꯛꯅꯤꯡ ꯂꯨꯞꯈꯤꯗ꯭ꯔꯦ꯫ ꯃꯆꯥꯒꯤ ꯑꯁꯦꯡꯕ ꯄꯥꯎ ꯇꯥꯅꯤꯡꯕꯅ ꯅꯨꯃꯤꯠ ꯈꯨꯗꯤꯡꯒꯤ ꯂꯝꯃꯤ ꯈꯨꯗꯤꯡꯗ ꯏꯆꯥ ꯊꯋꯥꯟꯒꯤ ꯀꯔꯤ ꯄꯥꯎ ꯂꯩ ꯍꯥꯏꯗꯨꯅ ꯑꯁꯨꯝꯅ ꯇꯠꯇꯅ ꯍꯪꯂꯤ꯫ ꯅꯤꯡꯊꯧꯁꯨ ꯃꯆꯥ ꯊꯋꯥꯟꯒꯤ ꯈꯟꯕꯗ ꯂꯩꯕꯥꯛꯀꯤ ꯊꯕꯛ ꯊꯧꯔꯝ ꯀꯌꯥ ꯑꯃꯁꯨ ꯂꯦꯞꯈ꯭ꯔꯦ꯫ ꯁꯦꯅꯥ ꯃꯟꯇ꯭ꯔꯤꯁꯤꯡꯅ ꯂꯩꯕꯥꯛꯀꯤ ꯊꯕꯛ ꯀꯌꯥ ꯇꯧꯗꯨꯅ ꯂꯩꯔꯦ꯫ ꯑꯁꯤꯒꯨꯝꯂꯕ ꯅꯤꯡꯊꯧꯒꯤ ꯐꯤꯕꯝꯁꯤꯗ ꯁꯦꯅꯥ ꯃꯟꯇ꯭ꯔꯤ ꯐꯝꯅꯥꯏꯕ ꯀꯌꯥ ꯑꯃꯗꯤ ꯋꯥꯈꯜ ꯋꯥꯗꯕ ꯉꯝꯅꯔꯛꯇ꯭ꯔꯦ꯫ ꯃꯟꯇ꯭ꯔꯤꯅ, "ꯇꯤꯟꯕꯤꯔꯤꯕ ꯃꯌꯥꯝ, ꯍꯧꯖꯤꯛ ꯑꯩꯈꯣꯏ ꯀꯔꯤ ꯇꯧꯁꯤꯒꯦ ꯍꯥꯏꯕꯗꯣ ꯃꯌꯥꯝꯅ ꯐꯒꯗꯧꯕꯗꯣ ꯍꯥꯏꯕꯤꯌꯨ꯫ ꯏꯅꯤꯡꯊꯧꯁꯨ ꯍꯧꯖꯤꯛ ꯋꯥꯈꯜ ꯂꯩꯅꯥꯅ ꯅꯥꯔꯕ ꯑꯃꯒꯨꯝ ꯋꯥ ꯂꯥ ꯉꯥꯡꯈꯤꯗ꯭ꯔꯦ꯫ ꯐꯤꯕꯝꯁꯤꯗ ꯑꯩꯈꯣꯏ ꯀꯔꯤ ꯇꯧꯔꯒ ꯐꯒꯅꯤ? ꯃꯌꯥꯝꯁꯨ ꯋꯥꯈꯜ ꯑꯃꯃꯝꯗꯪꯗꯤ ꯄꯨꯊꯣꯛꯄꯤꯔꯛꯑꯣ꯫" ꯐꯝꯅꯥꯏꯕ ꯑꯃꯅ, "ꯑꯩꯒꯤ ꯋꯥꯈꯜꯗꯗꯤ ꯔꯥꯖꯀꯨꯃꯥꯔ ꯊꯋꯥꯟꯅ, ꯃꯥꯅ ꯅꯠꯇꯅ ꯑꯩꯈꯣꯏꯒꯤ ꯏꯅꯤꯡꯊꯧꯒꯤ ꯃꯥꯏꯊꯣꯡ ꯍꯣꯡꯍꯟꯕꯁꯦ ꯀꯅꯥꯅꯁꯨ ꯉꯝꯂꯣꯏ꯫ ꯃꯔꯝ ꯑꯗꯨꯅ ꯍꯥꯟꯅ ꯔꯥꯖꯀꯨꯃꯥꯔ ꯊꯤꯕ ꯆꯠꯈꯤꯕ ꯂꯥꯟꯃꯤ ꯃꯁꯤꯡꯁꯤꯗꯒꯤ ꯂꯥꯟꯃꯤ ꯇꯪꯈꯥꯏ ꯑꯃꯒꯅꯦ ꯊꯥꯗꯣꯛꯇꯨꯅ ꯔꯥꯖꯀꯨꯃꯥꯔꯕꯨ ꯐꯪꯅꯕ ꯊꯤꯕꯁꯤꯅꯤ꯫" ꯐꯝꯅꯥꯏꯕ ꯑꯃꯅ ꯑꯃꯨꯛ ꯃꯈꯥ ꯇꯥꯔꯛꯏ, "ꯍꯥꯏꯅꯔꯤꯕ ꯄꯨꯝꯕ ꯂꯣꯏꯅ ꯆꯨꯝꯃꯤ꯫ ꯑꯗꯨꯒ ꯑꯩꯅ ꯈꯟꯖꯔꯤꯕꯗꯤ ꯍꯧꯖꯤꯛ ꯐꯥꯎꯕ ꯔꯥꯖꯀꯨꯃꯥꯔꯒꯤ ꯄꯥꯎꯁꯨ ꯇꯥꯗꯦ, ꯀꯣꯅꯨꯡꯗꯁꯨ ꯍꯜꯂꯛꯇꯦ꯫ ꯔꯥꯖꯀꯨꯃꯥꯔꯗꯣ ꯁꯤꯈ꯭ꯔꯕ꯭ꯔꯥ ꯅꯠꯇ꯭ꯔꯒ ꯍꯤꯡꯂꯤꯕ꯭ꯔꯥ ꯍꯥꯏꯕꯁꯤꯒꯤ ꯂꯤꯈꯨꯟꯁꯨ ꯂꯩꯇꯦ꯫ ꯀꯔꯤꯒꯨꯝꯕ ꯔꯥꯖꯀꯨꯃꯥꯔꯅ ꯐꯠꯇ ꯅꯨꯡꯗ ꯊꯣꯛꯇꯨꯅ ꯑꯩꯈꯣꯏ ꯄꯨꯝꯕ ꯊꯥꯗꯣꯛꯇꯨꯅ ꯂꯥꯏꯔꯝ ꯂꯩꯅ ꯇꯤꯟꯈꯤꯕ ꯑꯣꯏꯔꯒꯅ ꯔꯥꯖꯀꯨꯃꯥꯔ ꯊꯤꯔꯤꯉꯩ ꯏꯅꯤꯡꯊꯧꯒꯤ ꯐꯤꯕꯝꯁꯤꯅ ꯀꯝꯗꯧꯕ?" ꯐꯝꯅꯥꯏꯕꯒꯤ ꯋꯥꯍꯩꯁꯤ ꯃꯌꯥꯝꯁꯨ ꯌꯥꯅꯤꯡꯕꯒꯨꯝ ꯄꯨꯛꯅꯤꯡ ꯆꯪꯅ ꯇꯥꯔꯤ꯫ "ꯑꯗꯨꯅ ꯑꯩꯒꯤ ꯋꯥꯈꯜꯗꯤ ꯂꯩꯕꯥꯛꯁꯤꯒꯤ ꯃꯥꯏꯕ ꯃꯥꯏꯕꯤ ꯑꯐꯥꯎꯕ ꯀꯌꯥ ꯀꯧꯗꯨꯅ ꯏꯅꯤꯡꯊꯧꯕꯨ ꯍꯥꯟꯅꯒꯨꯝ ꯐꯤꯕꯝ ꯐꯒꯠꯅꯕ ꯍꯣꯠꯅꯍꯟꯅꯤꯡꯏ꯫ ꯔꯥꯖꯀꯨꯃꯥꯔ ꯀꯩꯁꯨ ꯊꯣꯏꯗꯣꯛꯄ ꯇꯧꯔꯝꯗꯕ ꯑꯣꯏꯔꯒꯗꯤ ꯏꯅꯤꯡꯊꯧꯒꯤ ꯅꯥꯛꯇ ꯀꯣꯅꯨꯡꯁꯤꯗ ꯃꯁꯥꯅ ꯈꯪꯅ ꯂꯥꯛꯈꯤꯅꯤ ꯊꯥꯖꯩ꯫" ꯑꯁꯨꯝꯅ ꯃꯥꯒꯤ ꯃꯥꯒꯤ ꯑꯄꯥꯝꯕꯗꯨ ꯐꯣꯡꯗꯣꯛꯅꯕ ꯂꯣꯏꯔꯕꯗ ꯂꯩꯕꯥꯛꯀꯤ ꯃꯥꯏꯕ ꯃꯥꯏꯕꯤ ꯂꯣꯏꯅ ꯀꯣꯅꯨꯡꯗ ꯀꯧꯈꯠꯇꯨꯅ ꯅꯤꯡꯊꯧꯒꯤ ꯍꯥꯟꯅꯒꯤ ꯐꯤꯕꯝꯗ ꯂꯥꯛꯅꯕ ꯍꯣꯠꯅꯔꯤ꯫ ꯑꯁꯨꯝꯅ ꯅꯨꯃꯤꯠꯁꯤꯃꯁꯨ ꯍꯧꯈ꯭ꯔꯦ꯫ ꯑꯃꯔꯣꯝꯗ ꯉꯥꯟꯊꯣꯏꯅ ꯔꯥꯖꯀꯨꯃꯥꯔꯕꯨ ꯈꯪꯍꯧꯗꯅ ꯅꯨꯡꯁꯤꯕ ꯁꯨꯝ ꯍꯦꯜꯂꯛꯂꯤ꯫ "ꯀꯩꯒꯤꯅꯣ ꯑꯩꯒꯤ ꯋꯥꯈꯜꯁꯤꯕꯨ ꯑꯩꯒꯤ ꯑꯣꯏꯕꯁꯨ ꯐꯪꯂꯣꯏꯗꯕ? ꯂꯩꯕꯥꯛꯁꯤꯒꯤ ꯔꯥꯖꯀꯨꯃꯥꯔꯕꯨ ꯑꯩꯅ ꯅꯨꯡꯁꯤꯔꯛꯂꯤꯕꯁꯤꯕꯣ? ꯅꯠꯇꯦ, ꯅꯠꯇꯦ, ꯑꯩꯗꯤ ꯂꯥꯏꯔꯕꯤ ꯃꯄꯣꯛꯅꯤ꯫ ꯑꯩꯒꯤ ꯋꯥꯈꯜꯗꯅ ꯈꯟꯖꯕꯅꯤ, ꯃꯍꯥꯛꯅꯗꯤ ꯑꯩꯕꯨ ꯅꯨꯡꯁꯤꯔꯝꯃꯣꯏ꯫ ꯑꯩꯒꯤ ꯑꯔꯥꯟꯕ ꯋꯥꯈꯜꯁꯤꯅ ꯑꯩꯕꯨ ꯑꯃꯨꯛ ꯑꯋꯥꯐꯝꯗ ꯂꯝꯖꯤꯡꯂꯤꯕ꯭ꯔꯥ? ꯑꯗꯨꯒ ꯑꯩꯒꯤ ꯄꯨꯛꯅꯤꯡꯁꯤꯗ ꯔꯥꯖꯀꯨꯃꯥꯔ ꯎꯅꯤꯡꯕꯒꯤ ꯂꯥꯡꯇꯛꯅꯕ ꯐꯥꯎꯔꯤꯕꯁꯤꯅ, ꯃꯁꯤꯅ ꯀꯔꯤꯕꯨ ꯑꯣꯏꯔꯤꯒꯕ? ꯉꯥꯟꯊꯣꯏ ꯃꯁꯥ ꯃꯊꯟꯇ ꯋꯥꯈꯜ ꯀꯌꯥ ꯈꯟꯕ ꯂꯦꯞꯂꯝꯗꯦ꯫ ꯉꯥꯟꯊꯣꯏꯁꯨ ꯃꯁꯥꯗ ꯇꯧꯐꯝ ꯈꯪꯗꯕ ꯂꯥꯡꯇꯛꯅꯕ ꯀꯌꯥꯅ ꯊꯝꯕꯥꯜ ꯍꯦꯛꯇꯨꯅ ꯀꯩꯊꯦꯜ ꯃꯆꯥꯗꯁꯨ ꯌꯣꯟꯈꯤꯗ꯭ꯔꯦ꯫ ꯑꯩꯅ ꯊꯝꯕꯥꯜꯁꯦ ꯌꯣꯟꯕ ꯂꯦꯞꯂꯕꯗꯤ ꯑꯕꯣꯛꯁꯦ ꯀꯔꯝꯅ ꯅꯨꯡꯉꯥꯏꯍꯟꯕ ꯉꯝꯒꯅꯤ? ꯑꯩ ꯍꯧꯖꯤꯛ ꯊꯝꯕꯥꯜ ꯍꯦꯛꯇꯨꯅ ꯀꯩꯊꯦꯜ ꯃꯆꯥꯗ ꯌꯣꯜꯂꯨꯔꯒꯦ꯫ ꯑꯁꯨꯝꯅ ꯃꯇꯥ ꯊꯣꯏꯕꯤꯕꯨ ꯍꯧꯕ ꯂꯥꯛꯂꯝꯃꯤ꯫ "ꯍꯣꯏ ꯏꯇꯥ, ꯏꯇꯥ ꯊꯣꯏꯕꯤ, ꯇꯥꯗ꯭ꯔꯣ? ꯁꯤꯒꯤ ꯂꯩꯁꯥꯕꯤ ꯅꯥꯄꯪꯕꯤꯁꯤꯗꯤ꯫" ꯊꯣꯏꯕꯤꯁꯨ ꯇꯥꯔꯗꯨꯅ ꯊꯣꯛꯂꯛꯏ꯫ "ꯀꯔꯤꯅꯣ ꯏꯇꯥ, ꯀꯧꯕꯗꯤ ꯑꯃꯨꯛꯇꯪ, ꯑꯗꯨꯒ ꯂꯩꯁꯥꯕꯤ ꯅꯥꯄꯪꯕꯤ ꯀꯥꯏꯅ?" "ꯍꯣ, ꯅꯪꯒꯤꯁꯦ ꯅꯌꯨꯝꯗ ꯂꯥꯛꯑꯒ ꯀꯧꯕꯤꯕꯁꯤꯗ ꯆꯥꯎꯊꯣꯛꯏꯅꯤꯅꯦ, ꯅꯠꯇ꯭ꯔꯣ? ꯐꯩ, ꯐꯩ, ꯃꯇꯨꯡꯗꯤ ꯀꯧꯔꯛꯑꯣꯏ꯫ ꯑꯗꯨꯒ ꯑꯩꯅ ꯅꯣꯏꯗ ꯅꯪ ꯀꯧꯕ ꯂꯥꯛꯏꯁꯦ ꯀꯃꯥꯏꯅ ꯈꯪꯕꯅꯣ ꯌꯦꯡꯒꯦꯕ꯫" ꯈꯝꯕꯤꯅ ꯃꯄꯥꯜꯗ ꯉꯥꯟꯊꯣꯏꯒ ꯊꯣꯏꯕꯤꯒ ꯉꯥꯡꯅꯔꯤꯕꯗꯨ ꯇꯥꯔꯗꯨꯅ ꯏꯃꯨꯡꯗꯒꯤ ꯊꯣꯔꯛꯂꯒ, "ꯏꯆꯥ ꯉꯥꯟꯊꯣꯏ, ꯏꯆꯥ ꯊꯣꯏꯕꯤ, ꯅꯣꯏꯅꯤꯕꯨ ꯈꯔ ꯉꯥꯡꯅꯔꯗꯤ ꯌꯥꯔꯦꯅꯦ꯫ ꯅꯣꯏꯅꯤꯕꯨ ꯎꯅꯗ꯭ꯔꯁꯨ ꯂꯩꯕ ꯉꯝꯅꯗꯦ, ꯎꯅꯔꯁꯨ ꯍꯦꯛꯇ ꯁꯥꯎꯅꯩ꯫ ꯍꯌꯦꯡ ꯅꯌꯨꯝ ꯄꯥꯟꯅꯈ꯭ꯔꯗꯤ ꯅꯣꯏꯅꯤꯁꯦ ꯀꯔꯝ ꯊꯣꯛꯂꯒꯕ?" ꯊꯣꯏꯕꯤꯅ, "ꯑꯁ, ꯏꯃꯥ, ꯀꯩꯅꯣ ꯍꯥꯏꯗꯨꯕꯣ? ꯃꯤ ꯏꯇꯥ ꯅꯨꯡꯁꯤꯕꯤꯒ ꯃꯔꯩ ꯌꯦꯠꯄꯤ ꯁꯥꯟꯅꯕꯅꯦꯕ꯫ ꯍꯌꯦꯡꯋꯥꯏꯒꯤꯅ ꯍꯌꯦꯡꯋꯥꯏ ꯑꯗꯨꯝ꯫" ꯑꯁꯤ ꯍꯥꯏꯔꯝꯂꯒ ꯉꯥꯟꯊꯣꯏꯒ ꯊꯣꯏꯕꯤꯒ ꯅꯣꯛ ꯅꯣꯛꯇꯅ ꯀꯟꯅ ꯆꯦꯟꯈꯤꯔꯝꯃꯤ꯫ ꯉꯥꯟꯊꯣꯏꯒ ꯌꯨꯝ ꯌꯧꯔꯕꯗ, "ꯏꯇꯥ ꯊꯣꯏꯕꯤ, ꯉꯁꯤꯗꯤ ꯀꯩꯊꯦꯜ ꯃꯆꯥꯗ ꯊꯝꯕꯥꯜ ꯈꯔ ꯌꯣꯜꯂꯨꯁꯤ꯫ ꯀꯨꯏꯔꯦ ꯀꯩꯊꯦꯜ ꯃꯆꯥꯗ ꯊꯣꯛꯈꯤꯗꯕꯁꯨ꯫" "ꯑꯗꯣ ꯏꯇꯥ ꯉꯥꯟꯊꯣꯏ, ꯉꯁꯤꯗꯤ ꯏꯇꯥꯒꯤ ꯃꯥꯏꯊꯣꯡꯗ ꯃꯃꯤ ꯑꯃ ꯎꯕ ꯉꯝꯃꯤꯀꯣ꯫" "ꯏꯇꯥ ꯊꯣꯏꯕꯤ, ꯅꯪꯒꯤ ꯀꯔꯦꯟꯗꯣ ꯑꯃꯨꯛ ꯍꯧꯔꯛꯑꯕꯣ? ꯀꯔꯤ ꯃꯃꯤꯅꯣ ꯇꯥꯏꯁꯤꯕꯣ? ꯖꯥꯠ ꯖꯥꯠ ꯌꯥꯝꯅ ꯍꯥꯏꯀꯣ ꯏꯇꯥ ꯅꯪꯁꯦ꯫" "ꯑꯁꯦꯡꯕꯒꯤ ꯏꯇꯥ, ꯑꯩꯅ ꯍꯥꯏꯔꯤꯁꯦ, ꯀꯔꯤꯅꯣꯝꯗꯤ ꯂꯣꯠꯂꯤꯌꯦ꯫ ꯅꯕꯨꯛꯇꯣ ꯐꯠꯃꯟꯗꯦ꯫ ꯂꯣꯠꯁꯤꯟꯗꯣꯏ ꯁꯔꯨꯛꯄꯨꯗꯤ ꯍꯥꯏꯗꯣꯛꯄꯅ ꯐꯠꯇ꯭ꯔꯣ?" "ꯑꯁ, ꯏꯇꯥ ꯊꯣꯏꯕꯤ, ꯅꯪꯁꯤꯗꯤꯕ꯫ ꯑꯩ ꯀꯩꯁꯨ ꯂꯣꯠꯇꯦꯕ꯫ ꯋꯥꯈꯜꯗꯣ ꯑꯣꯟꯅꯔꯦ ꯏꯇꯥ꯫" ꯊꯣꯏꯕꯤ ꯄꯩꯊꯣꯛꯇꯨꯅ ꯉꯥꯏꯍꯥꯛ ꯂꯩ꯫ ꯉꯥꯟꯊꯣꯏꯅ ꯃꯈꯥ ꯇꯥꯔꯛꯏ, "ꯏꯇꯥ, ꯅꯪꯁꯤꯗꯤ ꯑꯉꯥꯡ ꯃꯆꯥꯒ ꯆꯞ ꯃꯥꯟꯅꯩ꯫ ꯃꯇꯝꯁꯦ ꯊꯦꯡꯈ꯭ꯔꯅꯤ, ꯂꯥꯛꯑꯣ, ꯊꯝꯕꯥꯜ ꯈꯔ ꯍꯦꯛꯎꯁꯤ꯫" "ꯏꯇꯥ ꯉꯥꯟꯊꯣꯏ, ꯑꯩꯉꯣꯟꯗ ꯋꯥ ꯂꯣꯠꯂꯕ ꯅꯠꯇ꯭ꯔꯣ?" ꯉꯥꯟꯊꯣꯏꯁꯨ ꯊꯣꯏꯕꯤꯒꯤ ꯅꯤꯡꯉꯥꯏꯁꯤ ꯊꯦꯝꯅꯕ ꯀꯌꯥꯔꯛ ꯍꯣꯠꯅꯩ, ꯑꯗꯨꯕꯨ ꯑꯔꯦꯝꯕꯗ ꯇꯥꯔꯦ꯫ ꯉꯥꯟꯊꯣꯏꯅ ꯈꯜꯂꯤ, "ꯀꯔꯤꯒꯨꯝꯕ ꯑꯁꯦꯡꯕꯁꯦ ꯍꯥꯏꯔꯗꯤ ꯏꯇꯥꯅ ꯑꯩꯁꯦ ꯀꯔꯤꯅꯤ ꯈꯟꯈꯤꯅꯤ? ꯐꯔꯦ, ꯍꯥꯏꯔꯒꯦꯗ꯫ ꯏꯇꯥ ꯊꯣꯏꯕꯤ, ꯁꯥꯎꯔꯨꯅꯨꯕ, ꯑꯩ ꯍꯥꯏꯔꯒꯦꯕ ꯑꯁꯦꯡꯕꯗꯣ꯫ ꯑꯗꯨ ꯏꯇꯥ, ꯋꯥ ꯊꯩꯗꯣꯔꯛꯀꯅꯨ꯫" ꯉꯥꯟꯊꯣꯏꯅ ꯈꯜꯂꯤꯕ ꯄꯨꯝꯕ ꯍꯥꯏꯗꯣꯔꯛꯄ ꯍꯧꯔꯝꯃꯤ꯫ "ꯏꯇꯥ ꯊꯣꯏꯕꯤ, ꯑꯩꯅ ꯔꯥꯖꯀꯨꯃꯥꯔꯕꯨ ꯅꯨꯡꯁꯤꯔꯨꯔꯦ꯫ ꯑꯩꯒꯤ ꯊꯃꯣꯏꯗ ꯃꯥꯒꯤ ꯁꯛꯇꯝꯗꯣ ꯎꯅꯤꯡꯗꯨꯅꯇ ꯂꯩꯔꯦ꯫ ꯑꯗꯨꯕꯨ ꯂꯥꯏꯔꯕꯤ ꯃꯄꯣꯛ ꯑꯣꯏꯕꯅ ꯑꯩꯒꯤ ꯅꯨꯡꯁꯤꯕꯁꯦ ꯃꯇꯤꯛ ꯆꯥꯔꯣꯏ ꯈꯜꯂꯤ꯫ ꯑꯁꯨꯝ ꯋꯥꯈꯜꯁꯦ ꯍꯦꯛꯇ ꯋꯥꯁꯤꯜꯂꯛꯏ꯫ ꯑꯗꯨꯒ ꯔꯥꯖꯀꯨꯃꯥꯔꯅ ꯄꯤꯔꯝꯕ ꯈꯨꯗꯣꯞꯁꯦ ꯁꯤꯖꯤꯟꯈꯤꯕ ꯅꯨꯃꯤꯠꯇꯒꯤ ꯑꯩꯒꯤ ꯃꯪꯂꯥꯟꯗ ꯔꯥꯖꯀꯨꯃꯥꯔꯕꯨ ꯇꯣꯏꯅ ꯎꯏ ꯏꯇꯥ꯫" ꯊꯣꯏꯕꯤꯅ ꯍꯔꯥꯎꯅ ꯅꯣꯛꯇꯨꯅ ꯍꯥꯏꯔꯛꯏ, "ꯏꯇꯥ ꯅꯨꯡꯁꯤꯕꯤ, ꯅꯪꯁꯦ ꯃꯇꯧ ꯃꯥꯟꯗꯅ ꯂꯥꯏꯅꯥ ꯍꯦꯟꯖꯤꯜꯂꯝꯃꯤ꯫ ꯑꯗꯣ ꯔꯥꯖꯀꯨꯃꯥꯔꯅꯁꯨ ꯏꯇꯥꯕꯨ ꯅꯨꯡꯁꯤꯔꯝꯅꯤ꯫ ꯏꯇꯥꯒꯤ ꯃꯪꯂꯥꯟꯗ ꯎꯔꯤꯕꯗꯣ ꯔꯥꯖꯀꯨꯃꯥꯔꯅ ꯏꯇꯥꯕꯨ ꯅꯨꯡꯁꯤꯕꯒꯤꯅꯤ꯫" ꯃꯇꯥ ꯊꯣꯏꯕꯤꯒꯤ ꯋꯥꯍꯩ ꯇꯥꯔꯒ ꯉꯥꯟꯊꯣꯏ ꯃꯣꯃꯣꯟ ꯅꯣꯛꯆꯩ꯫ "ꯑꯗꯣ ꯏꯇꯥ ꯊꯣꯏꯕꯤ, ꯑꯩꯒꯤ ꯅꯨꯡꯁꯤꯕꯁꯦ ꯀꯔꯝꯅ ꯑꯣꯏꯊꯣꯛꯄ ꯌꯥꯒꯅꯤ? ꯑꯩꯗꯤ ꯂꯥꯏꯔꯕꯤꯅꯤ, ꯑꯗꯨꯒ ꯃꯥꯅ ꯂꯩꯕꯥꯛꯁꯤꯒꯤ ꯔꯥꯖꯀꯨꯃꯥꯔꯅꯤ꯫ ꯏꯇꯥ, ꯑꯣꯏꯊꯣꯛꯂꯣꯏꯗꯕꯗ, ꯑꯁ, ꯑꯩ ꯇꯜꯂꯤꯗ, ꯑꯣꯏꯊꯣꯛꯂꯣꯏꯗꯕ ꯑꯩꯒꯤ ꯅꯨꯡꯁꯤꯕꯅꯤ꯫ ꯑꯗꯣ ꯏꯇꯥ ꯊꯣꯏꯕꯤ, ꯂꯥꯛꯑꯣ, ꯊꯝꯕꯥꯜ ꯈꯔ ꯍꯦꯛꯎꯁꯤ, ꯃꯇꯝꯁꯤ ꯊꯦꯡꯖꯤꯜꯂꯛꯏ꯫" ꯑꯁꯨꯝꯅ ꯉꯥꯟꯊꯣꯏ ꯑꯃꯗꯤ ꯊꯣꯏꯕꯤ ꯊꯝꯕꯥꯜ ꯍꯦꯛꯇꯨꯅ ꯑꯅꯛꯄꯗ ꯂꯩꯔꯤꯕ ꯀꯩꯊꯦꯜ ꯃꯆꯥꯗꯨꯗ ꯄꯨꯔꯛꯇꯨꯅ ꯌꯣꯜꯂꯝꯃꯤ꯫ ꯀꯩꯊꯦꯜ ꯐꯝꯂꯤꯕꯤ ꯃꯤꯌꯥꯏ ꯑꯣꯏꯔꯕꯤ ꯅꯨꯄꯤ ꯑꯃꯅ ꯃꯥꯒ ꯊꯪꯅꯅ ꯐꯝꯂꯤꯕ ꯑꯍꯜ ꯑꯃꯗ, "ꯍꯣꯏꯅꯦ, ꯏꯅꯦ, ꯄꯥꯎ ꯑꯃ ꯇꯥꯔꯕꯣ?" "ꯏꯕꯦꯝꯃ, ꯀꯔꯤ ꯄꯥꯎꯅꯣꯅꯦ? ꯏꯅꯦꯗꯤ ꯇꯥꯗꯦꯅꯦ꯫" "ꯍꯣ, ꯑꯗꯨꯕꯨꯔꯣ, ꯏꯅꯦ, ꯂꯩꯕꯥꯛꯁꯤꯒꯤ ꯔꯥꯖꯀꯨꯃꯥꯔꯗꯣ꯫" ꯔꯥꯖꯀꯨꯃꯥꯔ ꯄꯜꯂꯛꯄꯗꯨꯗ ꯉꯥꯟꯊꯣꯏꯁꯨ ꯋꯥꯔꯤ ꯇꯥꯅꯤꯡꯅ ꯃꯅꯥ ꯊꯥꯡꯒꯠꯇꯨꯅ ꯇꯥꯔꯦ꯫ "ꯔꯥꯖꯀꯨꯃꯥꯔꯗꯨꯕꯨ ꯀꯩꯗꯧꯔꯦ ꯍꯥꯏꯕꯅꯣ?" "ꯑꯗꯨꯕꯨꯔꯣ ꯏꯅꯦ, ꯔꯥꯖꯀꯨꯃꯥꯔꯗꯣ ꯊꯤꯕ ꯐꯪꯗ꯭ꯔꯦ, ꯃꯥꯡꯈ꯭ꯔꯦ ꯍꯥꯏꯅꯔꯤꯕꯗꯨꯕꯨ ꯏꯅꯦꯕꯨ ꯇꯥꯗ꯭ꯔꯤꯕꯣ?" ꯅꯨꯄꯤ ꯑꯅꯤꯗꯨꯒꯤ ꯋꯥꯍꯩ ꯑꯃꯅꯤꯗꯨꯗ ꯉꯥꯟꯊꯣꯏꯒꯤ ꯊꯃꯣꯏꯗꯨ ꯀꯥꯏꯈꯤꯕꯒꯨꯝ ꯊꯣꯛꯈ꯭ꯔꯦ꯫ ꯃꯈꯣꯜꯗꯤ ꯊꯣꯛꯇꯅ ꯃꯃꯤꯠ ꯑꯅꯤꯗꯨ ꯄꯤꯔꯥꯡꯇꯅ ꯊꯨꯝꯍꯜꯂꯛꯂꯝꯃꯤ꯫ ꯊꯣꯏꯕꯤꯁꯨ ꯂꯩꯁꯤꯅ ꯌꯣꯜꯂꯤꯉꯩ ꯃꯇꯥꯕꯨ ꯌꯦꯡꯁꯤꯜꯂꯨꯗꯦ꯫ ꯊꯣꯏꯕꯤꯒꯤ ꯃꯅꯥꯛꯇ ꯁꯨꯠ ꯁꯨꯠ ꯂꯥꯎꯅ ꯀꯞꯄꯒꯤ ꯃꯈꯣꯜ ꯑꯃ ꯇꯥꯕꯗꯨꯗ ꯂꯩꯊꯣꯛꯇꯨꯅ ꯌꯦꯡꯂꯨꯕꯗ ꯃꯇꯥ ꯉꯥꯟꯊꯣꯏꯒꯤ ꯑꯋꯥꯕ ꯁꯛꯇꯝꯗ ꯃꯃꯤꯠ ꯄꯨꯝꯕ ꯄꯤꯔꯥꯡꯅ ꯆꯣꯠꯂꯤꯕꯗꯨ ꯎꯔꯝꯃꯤ꯫ "ꯏꯇꯥ, ꯏꯇꯥ, ꯏꯇꯥꯕꯨ ꯀꯩꯗꯧꯔꯒꯦ?" ꯊꯣꯏꯕꯤꯅ ꯄꯥꯈꯠꯅ ꯍꯪꯂꯛꯄꯅꯤ꯫ ꯉꯥꯟꯊꯣꯏ ꯄꯥꯎꯈꯨꯝ ꯀꯔꯤꯁꯨ ꯄꯤꯔꯛꯇꯦ꯫ ꯊꯣꯏꯕꯤꯅ, "ꯏꯇꯥꯕꯨ ꯀꯔꯤ ꯇꯧꯔꯒꯦ? ꯀꯩꯊꯦꯜꯁꯦ ꯐꯖꯗꯦ꯫ ꯂꯥꯛꯑꯣ, ꯍꯟꯅꯕ ꯇꯧꯔꯁꯤ꯫" ꯑꯁꯨꯝꯅ ꯀꯩꯊꯦꯜꯗꯒꯤ ꯊꯣꯔꯛꯏ꯫ ꯊꯣꯏꯕꯤꯅ ꯄꯥꯈꯠꯇꯨꯅ, "ꯏꯇꯥ, ꯀꯩꯗꯧꯔꯒꯦꯕ? ꯅꯇꯥꯗ ꯑꯃꯨꯛꯇ ꯍꯥꯏꯌꯨ, ꯀꯔꯤ ꯃꯔꯝꯒꯤ ꯏꯇꯥꯅ ꯑꯗꯨ ꯋꯥꯈꯜ ꯋꯥꯅ ꯀꯞꯂꯤꯅꯣ?" ꯉꯥꯟꯊꯣꯏ ꯊꯣꯏꯕꯤꯗ ꯄꯥꯎꯈꯨꯝ ꯑꯃꯠꯇ ꯄꯤꯔꯝꯗꯦ꯫ ꯊꯣꯏꯕꯤꯁꯨ ꯃꯊꯥ ꯌꯥꯝꯅ ꯁꯥꯔꯝꯃꯤ꯫ ꯉꯥꯟꯊꯣꯏꯒꯤ ꯃꯌꯨꯝ ꯌꯧꯔꯕꯗ ꯉꯥꯟꯊꯣꯏ ꯃꯥꯒꯤ ꯀꯥ ꯇꯝꯅ ꯆꯦꯟꯁꯤꯟꯈꯤꯔꯝꯃꯤ꯫ ꯃꯇꯥ ꯊꯣꯏꯕꯤꯁꯨ ꯉꯥꯟꯊꯣꯏꯒꯤ ꯃꯇꯨꯡ ꯏꯟꯅꯗꯨꯅ ꯆꯪꯂꯛꯏ꯫ ꯉꯥꯟꯊꯣꯏꯅ ꯊꯋꯥꯏ ꯋꯥꯅ ꯊꯃꯣꯏ ꯁꯣꯛꯅ ꯃꯇꯥ ꯊꯣꯏꯕꯤꯕꯨ ꯀꯣꯟꯗꯨꯅ ꯍꯥꯏꯔꯛꯏ, "ꯏꯇꯥ ꯊꯣꯏꯕꯤ, ꯔꯥꯖꯀꯨꯃꯥꯔ ꯃꯥꯡꯈ꯭ꯔꯦ, ꯊꯤꯕ ꯐꯪꯗ꯭ꯔꯦ ꯍꯥꯏꯅ ꯀꯩꯊꯦꯜꯗ ꯍꯥꯏꯅꯕꯗꯣ ꯑꯩ ꯇꯥꯔꯛꯏ꯫ ꯃꯣꯏꯅ ꯍꯥꯏꯅꯔꯤꯕ ꯋꯥꯗꯣ ꯃꯗꯨ ꯇꯥꯔꯨꯕꯗꯒꯤ ꯏꯟꯁꯤꯜꯂꯨꯕ ꯇꯧꯗꯅ ꯑꯩꯒꯤ ꯊꯃꯣꯏꯁꯦ ꯑꯋꯥꯕꯒꯤ ꯄꯤ ꯇꯥꯔꯛꯏ, ꯏꯇꯥ꯫" ꯊꯣꯏꯕꯤꯅ, "ꯏꯇꯥ ꯉꯥꯟꯊꯣꯏ, ꯑꯗꯨꯒꯤꯕꯨ ꯀꯞꯄ ꯍꯧꯅꯕ꯭ꯔꯣ? ꯔꯥꯖꯀꯨꯃꯥꯔꯗꯣ ꯃꯥꯡꯕ ꯑꯣꯏꯔꯝꯃꯣꯏꯌꯦ꯫ ꯏꯇꯥꯕꯨ ꯊꯤꯕ ꯂꯥꯛꯄ ꯑꯣꯏꯔꯝꯒꯅꯤꯌꯦ꯫" ꯊꯣꯏꯕꯤꯅ ꯁꯨꯝꯅ ꯍꯥꯏꯗꯨꯅ ꯃꯇꯥ ꯉꯥꯟꯊꯣꯏꯕꯨ ꯊꯦꯝꯖꯤꯟꯕꯤꯔꯤ꯫ ꯊꯣꯏꯕꯤ ꯋꯥ ꯃꯈꯥ ꯇꯥꯔꯛꯏ꯫ "ꯂꯩꯕꯥꯛ ꯑꯃꯒꯤ ꯔꯥꯖꯀꯨꯃꯥꯔꯕꯨ ꯇꯔꯥꯏ ꯇꯔꯥꯏꯅ ꯃꯥꯡꯕ ꯌꯥꯕ꯭ꯔꯣ? ꯔꯥꯖꯀꯨꯃꯥꯔꯒꯤ ꯐꯤꯕꯝ ꯁꯛꯇꯝꯗꯨꯗ ꯈꯪꯗ꯭ꯔꯣ ꯏꯇꯥ ꯅꯪꯕꯣ? ꯊꯧꯅꯥ ꯐꯕ ꯃꯤꯁꯛꯅꯤ ꯍꯥꯏꯕꯁꯤꯕꯣ꯫ ꯑꯗꯨꯅ ꯔꯥꯖꯀꯨꯃꯥꯔꯗꯣ ꯀꯩꯁꯨ ꯃꯥꯡꯉꯣꯏ꯫ ꯃꯥꯒꯤꯁꯨ ꯀꯔꯤꯒꯨꯝꯕ ꯊꯧ ꯑꯃ ꯄꯥꯡꯕ ꯑꯣꯏꯔꯝꯕꯁꯨ ꯌꯥꯏꯌꯦ꯫ ꯏꯇꯥꯅ ꯑꯗꯨꯝꯅ ꯋꯥꯈꯜ ꯋꯥꯕꯗꯣ ꯅꯇꯥꯗꯤ ꯊꯋꯥꯏꯁꯤ ꯋꯥꯖꯩ꯫" ꯉꯥꯟꯊꯣꯏ ꯊꯣꯏꯕꯤꯅ ꯍꯥꯏꯔꯤꯕꯗꯨ ꯇꯥꯔꯒ ꯈꯨꯝꯂꯛꯏ, "ꯏꯇꯥ, ꯑꯩꯅ ꯊꯥꯖꯩ꯫ ꯃꯍꯥꯛ ꯑꯋꯥꯐꯝꯗ ꯁꯣꯏꯅ ꯇꯥꯔꯝꯒꯅꯤ꯫ ꯉꯁꯤ ꯉꯔꯥꯡꯁꯦ ꯑꯩꯒꯤ ꯃꯪꯗꯁꯨ ꯔꯥꯖꯀꯨꯃꯥꯔꯗꯣ ꯑꯋꯥꯕ ꯁꯛꯇꯝꯅ ꯇꯣꯏꯅ ꯎꯏ, ꯏꯇꯥ꯫ ꯉꯥꯟꯊꯣꯏꯕꯨ ꯀꯔꯝꯅ ꯊꯦꯝꯒꯅꯤ ꯈꯪꯗ꯭ꯔꯦ꯫ ꯊꯣꯏꯕꯤ ꯍꯧꯖꯤꯛꯇꯤ ꯋꯥꯈꯜꯒ ꯊꯣꯛꯈꯤꯗ꯭ꯔꯦ꯫ ꯊꯣꯏꯕꯤꯅ, "ꯏꯇꯥ ꯉꯥꯟꯊꯣꯏ, ꯁꯦ, ꯀꯞꯄꯗꯨ ꯇꯣꯛꯂꯣꯕ꯫ ꯑꯕꯣꯛꯅ ꯈꯪꯈ꯭ꯔꯕꯗꯤ ꯑꯕꯣꯛꯀꯤ ꯐꯤꯕꯝ ꯀꯔꯤ ꯑꯣꯏꯅꯤ? ꯏꯇꯥ, ꯅꯪ ꯑꯕꯣꯛꯀꯤꯗꯤ ꯈꯟꯗ꯭ꯔꯕꯣ?" ꯊꯣꯏꯕꯤꯅ ꯁꯨꯝꯅ ꯍꯥꯏꯔꯕꯗ ꯉꯥꯟꯊꯣꯏ ꯇꯨꯃꯤꯟꯅ ꯑꯃꯨꯛ ꯂꯩꯈ꯭ꯔꯦ꯫ ꯉꯥꯏꯍꯥꯛꯀꯤ ꯃꯇꯨꯡ ꯅꯨꯃꯤꯠ ꯇꯥꯁꯤꯜꯂꯛꯇꯨꯅ ꯃꯇꯥ ꯊꯣꯏꯕꯤꯁꯨ ꯃꯌꯨꯝꯗ ꯆꯠꯈ꯭ꯔꯦ꯫ ꯉꯥꯟꯊꯣꯏ ꯋꯥꯈꯜ ꯑꯃ ꯈꯜꯂꯛꯏ꯫ ꯅꯣꯡꯃ ꯑꯩꯒꯤ ꯃꯪꯗ ꯂꯥꯏꯔꯦꯝꯕꯤꯅ ꯍꯥꯏꯔꯝꯕꯗꯨꯕꯨ ꯑꯩꯒꯤ ꯑꯅꯤꯡꯕ ꯑꯄꯥꯝꯕ ꯄꯨꯝꯕ ꯊꯝꯕꯥꯜꯁꯤꯗ ꯍꯥꯏꯖꯧ, ꯃꯇꯦꯡ ꯄꯥꯡꯕꯤꯒꯅꯤ ꯍꯥꯏꯔꯝꯕꯅꯤ ꯏꯃꯥ ꯂꯥꯏꯔꯦꯝꯕꯤꯅ꯫ ꯑꯁ, ꯑꯩꯗꯤ ꯀꯥꯎꯊꯣꯛꯂꯨꯔꯦ꯫ ꯑꯗꯨꯗꯤ ꯑꯩ ꯍꯧꯖꯤꯛ ꯏꯃꯥ ꯂꯥꯏꯔꯦꯝꯕꯤꯅ ꯍꯥꯏꯔꯝꯂꯤꯕꯗꯣ ꯆꯥꯡ ꯌꯦꯡꯂꯒꯦ꯫ ꯑꯁꯤ ꯈꯟꯅ ꯉꯥꯟꯊꯣꯏ ꯍꯧꯖꯤꯛꯇꯤ ꯊꯝꯕꯥꯜ ꯁꯥꯠꯂꯤꯕ ꯄꯨꯈ꯭ꯔꯤꯗꯨ ꯇꯝꯅ ꯂꯥꯛꯄ ꯍꯧꯔꯝꯃꯤ꯫ ꯄꯨꯈ꯭ꯔꯤ ꯌꯧꯔꯕꯗ ꯉꯥꯟꯊꯣꯏꯅ ꯊꯝꯕꯥꯜ ꯑꯗꯨ ꯃꯈꯨꯠꯅ ꯅꯨꯡꯁꯤꯅ ꯅꯥꯟꯊꯗꯨꯅ, ꯃꯈꯨ ꯑꯅꯤ ꯀꯨꯟꯗꯨꯅ, ꯃꯈꯨꯠ ꯑꯅꯤ ꯂꯣꯟꯅꯗꯨꯅ ꯍꯥꯏꯖꯔꯛꯏ, "ꯃꯇꯤꯛ ꯃꯒꯨꯟ ꯂꯩꯕ ꯏꯃꯥ ꯂꯥꯏꯔꯦꯝꯕꯤꯒꯤ ꯁꯥꯌꯣꯟꯅꯤ ꯈꯟꯖꯔꯤ ꯂꯩꯔꯥꯡ ꯊꯝꯕꯥꯜ ꯅꯍꯥꯛꯄꯨ꯫ ꯃꯤꯀꯨꯞꯁꯤꯗ ꯅꯃꯣꯝ ꯇꯣꯜꯂꯕꯤ ꯑꯩꯒꯤ ꯑꯋꯥꯕꯁꯦ ꯃꯇꯦꯡ ꯄꯥꯡꯕꯤꯌꯨꯀꯣ꯫ ꯅꯃꯣꯝꯒꯤ ꯊꯃꯣꯏꯅ ꯑꯍꯥꯟꯕ ꯈꯣꯏꯗꯥꯈꯤꯕ ꯔꯥꯖꯀꯨꯃꯥꯔꯕꯨ ꯑꯋꯥꯕꯗꯒꯤ ꯀꯟꯕꯤꯗꯨꯅ ꯅꯃꯣꯝꯒꯤ ꯃꯤꯠꯃꯥꯡꯗ ꯔꯥꯖꯀꯨꯃꯥꯔꯒꯤ ꯁꯛꯇꯝꯗꯣ ꯑꯃꯨꯛꯇꯗꯤ ꯎꯍꯟꯕꯤꯌꯨꯀꯣ, ꯏꯃꯥ ꯂꯥꯏꯔꯦꯝꯕꯤ ꯅꯪꯅ꯫" ꯑꯁꯨꯝꯅ ꯉꯥꯟꯊꯣꯏ ꯃꯃꯤꯠꯇꯒꯤ ꯃꯄꯤ ꯆꯤꯟꯊꯅ ꯏꯃꯥ ꯂꯥꯏꯔꯦꯝꯕꯤꯒꯤ ꯃꯤꯇ꯭ꯔꯪꯒꯤ ꯊꯝꯕꯥꯜꯗꯨꯗ ꯈꯨꯔꯨꯝꯖꯗꯨꯅ ꯍꯥꯏꯖꯔꯝꯃꯤ꯫ ꯃꯤꯀꯨꯞꯇꯨꯗ ꯈꯪꯍꯧꯗꯅ ꯁꯛꯎꯗꯕꯤ ꯈꯣꯟꯖꯦꯜꯅ ꯍꯥꯏꯔꯛꯏ, "ꯏꯃꯣꯝ ꯉꯥꯟꯊꯣꯏ, ꯅꯍꯥꯛꯀꯤ ꯅꯤꯡꯕ ꯊꯨꯡꯂꯒꯅꯤ꯫ ꯑꯗꯨꯕꯨ ꯔꯥꯖꯀꯨꯃꯥꯔꯗꯤ ꯍꯧꯖꯤꯛ ꯅꯍꯥꯛꯀꯤ ꯈꯣꯡꯒꯨꯜ ꯂꯤꯔꯛꯄꯅ ꯅꯍꯥꯛꯀꯤ ꯋꯥꯈꯜꯗ ꯆꯥꯒꯅꯤ ꯊꯛꯀꯅꯤ ꯀꯥꯎꯈ꯭ꯔꯦ꯫ ꯃꯔꯝ ꯑꯗꯨꯅ ꯔꯥꯖꯀꯨꯃꯥꯔꯒꯤ ꯐꯤꯕꯝ ꯌꯥꯝꯅ ꯁꯣꯛꯂꯦ꯫ ꯀꯣꯅꯨꯡꯗ ꯃꯍꯥꯛꯄꯨ ꯃꯥꯡꯈ꯭ꯔꯦ ꯍꯥꯏꯅꯔꯤꯕꯗꯣ ꯏꯃꯣꯝꯒꯤ ꯈꯣꯡꯒꯨꯜ ꯂꯤꯔꯛꯄꯅ ꯀꯣꯅꯨꯡꯗ ꯍꯟꯈꯤꯗ꯭ꯔꯦ꯫ ꯃꯔꯝꯗꯨꯅ ꯔꯥꯖꯀꯨꯃꯥꯔꯕꯨ ꯃꯥꯡꯈ꯭ꯔꯦ ꯍꯥꯏꯅꯔꯤꯕꯅꯤ꯫ ꯍꯌꯦꯡ ꯀꯣꯔꯧꯅ ꯊꯣꯛꯂꯛꯇ꯭ꯔꯤꯉꯩ ꯅꯍꯥꯛꯀꯤ ꯅꯇꯥꯒ ꯀꯩꯊꯦꯜ ꯃꯆꯥꯗ ꯆꯠꯇꯨꯅ ꯊꯝꯕꯥꯜꯁꯤ ꯌꯣꯜꯂꯨꯀꯣ꯫ ꯃꯇꯝꯗꯨꯗ ꯅꯍꯥꯛꯀꯤ ꯔꯥꯖꯀꯨꯃꯥꯔꯗꯣ ꯃꯤꯠꯃꯥꯡꯗ ꯎꯔꯒꯅꯤ꯫ ꯑꯗꯨꯕꯨ ꯃꯍꯥꯛ ꯑꯁꯤꯕꯒꯨꯝ ꯃꯥꯒꯤ ꯁꯒꯣꯜ ꯊꯛꯇ ꯋꯥꯈꯜ ꯇꯥꯗꯅꯅꯦ, ꯀꯩꯊꯦꯜ ꯃꯆꯥ ꯌꯧꯔꯛꯀꯅꯤ꯫ ꯃꯇꯝꯗꯨꯗ ꯅꯍꯥꯛꯀꯤ ꯄꯨꯈ꯭ꯔꯤꯁꯤꯗ ꯁꯥꯠꯂꯤꯕ ꯊꯝꯕꯥꯜꯒꯤ ꯂꯥꯏꯅꯥꯗꯅꯦ ꯄꯛꯄ ꯏꯁꯤꯡ ꯏꯔꯤꯛ ꯑꯃ ꯔꯥꯖꯀꯨꯃꯥꯔꯒꯤ ꯃꯆꯤꯟꯗꯅꯦ ꯏꯟꯕꯤꯌꯨꯀꯣ꯫ ꯃꯇꯝꯗꯨꯗ ꯔꯥꯖꯀꯨꯃꯥꯔ ꯒ꯭ꯌꯥꯟ ꯇꯥꯔꯛꯀꯅꯤ꯫ ꯑꯩꯅ ꯍꯥꯏꯔꯤꯕꯁꯤ ꯀꯥꯎꯕ ꯌꯥꯗꯦꯀꯣ꯫ ꯏꯃꯣꯝꯒꯤ ꯑꯋꯥꯕꯁꯤ ꯀꯣꯛꯄꯤꯔꯒꯦ ꯈꯟꯅ ꯃꯇꯦꯡꯁꯤ ꯄꯥꯡꯂꯕꯅꯤ꯫" ꯑꯁꯤ ꯍꯥꯏꯔꯝꯂꯒ ꯂꯥꯏꯔꯦꯝꯕꯤꯒꯤ ꯈꯣꯟꯖꯦꯜꯗꯨ ꯇꯥꯈꯤꯗ꯭ꯔꯦ꯫ ꯉꯥꯟꯊꯣꯏꯅ ꯃꯤꯇ꯭ꯔꯪꯒꯤ ꯊꯝꯕꯥꯜꯗꯨꯕꯨ ꯍꯟꯅ ꯍꯟꯅ ꯊꯥꯒꯠꯂꯝꯃꯤ꯫ ꯉꯥꯟꯊꯣꯏ ꯏꯃꯨꯡꯗ ꯆꯪꯂꯛꯇꯨꯅ ꯋꯥꯈꯜ ꯀꯌꯥ ꯈꯟꯕ ꯂꯦꯞꯇ꯭ꯔꯤ꯫ "ꯑꯗꯨꯗꯤ ꯑꯩ ꯏꯇꯥ ꯊꯣꯏꯕꯤꯗꯣ ꯍꯧꯔꯨꯗꯕ ꯌꯥꯗꯦ꯫ ꯃꯇꯝꯁꯦ ꯄꯪꯊꯦꯡ ꯊꯦꯡꯕꯁꯨ ꯅꯠꯇ꯭ꯔꯤ꯫" "ꯑꯕꯣꯛ! ꯑꯕꯣꯛ!" ꯉꯥꯟꯊꯣꯏꯅ ꯃꯕꯣꯛꯄꯨ ꯀꯧꯔꯝꯃꯤ꯫ ꯃꯕꯣꯛꯁꯨ ꯃꯁꯨꯅ ꯀꯧꯔꯛꯄꯗꯨꯗ, "ꯀꯩꯗꯧꯔꯒꯦ, ꯏꯁꯨ ꯉꯥꯟꯊꯣꯏꯕꯣ?" "ꯑꯕꯣꯛ, ꯏꯇꯥ ꯊꯣꯏꯕꯤ ꯍꯣꯏꯗ ꯆꯠꯂꯨꯁꯤ꯫ ꯏꯇꯥꯒ ꯇꯨꯃꯤꯟꯅꯒꯦ ꯉꯁꯤꯁꯦ꯫ ꯑꯩ ꯏꯁꯥ ꯈꯔ ꯅꯨꯡꯉꯥꯏꯇꯦꯕ꯫ ꯀꯣ, ꯀꯣ ꯑꯕꯣꯛ, ꯏꯇꯥ ꯊꯣꯏꯕꯤ ꯀꯧꯃꯤꯟꯅꯔꯨꯁꯦꯕ꯫" ꯃꯁꯨ ꯉꯥꯟꯊꯣꯏꯅ ꯃꯕꯣꯛꯇ ꯀꯦꯗꯨꯅ ꯍꯥꯏꯔꯤꯕꯅꯤ꯫ ꯃꯕꯣꯛꯅꯁꯨ, "ꯍꯣꯏ, ꯍꯣꯏ, ꯀꯧꯔꯨꯁꯤ, ꯀꯧꯔꯨꯁꯤ꯫ ꯑꯗꯣ ꯅꯁꯥꯗꯣ ꯉꯝꯗ꯭ꯔꯗꯤ ꯏꯁꯨ ꯊꯣꯏꯕꯤꯗꯣ ꯉꯁꯥꯏꯅ ꯍꯟꯈ꯭ꯔꯅꯨ ꯍꯥꯏꯍꯧꯕ ꯌꯥꯗ꯭ꯔꯣ, ꯏꯁꯨꯕꯣ?" "ꯑꯁ, ꯑꯕꯣꯛ, ꯍꯥꯏꯍꯧꯗ꯭ꯔꯦꯕ꯫ ꯃꯇꯝꯁꯦ ꯊꯦꯡꯈ꯭ꯔꯅꯤ꯫ ꯂꯥꯛꯑꯣ, ꯑꯕꯣꯛ꯫" ꯑꯁꯨꯝꯅ ꯃꯕꯣꯛꯀꯤ ꯈꯨꯗꯥꯡ ꯄꯥꯏꯗꯨꯅ ꯆꯤꯡꯂꯤ꯫ ꯃꯕꯣꯛꯁꯨ ꯃꯁꯨꯒꯤ ꯃꯇꯧꯗꯨꯗ ꯅꯣꯛ ꯅꯣꯛꯇꯨꯅ ꯊꯣꯏꯕꯤ ꯀꯧꯕ ꯆꯠꯃꯤꯟꯅꯔꯝꯃꯤ꯫ ꯉꯥꯏꯍꯥꯛꯀꯤ ꯃꯇꯨꯡ ꯊꯣꯏꯕꯤꯒꯤ ꯌꯨꯝ ꯌꯧꯔꯦ꯫ ꯃꯕꯣꯛꯅ ꯈꯝꯕꯤꯗ ꯋꯥꯐꯝ ꯄꯨꯝꯕ ꯍꯥꯏꯔꯕꯗ ꯊꯣꯏꯕꯤꯒꯤ ꯃꯃꯥ ꯈꯝꯕꯤꯁꯨ ꯍꯔꯥꯎ ꯍꯔꯥꯎ ꯌꯥꯔꯝꯃꯤ꯫ ꯊꯣꯏꯕꯤꯅ, "ꯏꯇꯥ, ꯅꯁꯥ ꯀꯌꯥꯝ ꯉꯝꯗ꯭ꯔꯒꯦ? ꯑꯅꯥꯕꯅ ꯃꯤ ꯀꯧꯕ ꯂꯥꯛꯄꯁꯦ ꯅꯥꯔꯤꯕ ꯃꯤꯗꯣ ꯂꯥꯏꯅꯥꯗꯤ ꯂꯨꯔꯝꯃꯅꯤ ꯈꯪꯉꯤ꯫" "ꯑꯁ, ꯏꯇꯥ, ꯐꯔꯛꯇꯨ ꯐꯨꯔꯛꯀꯅꯨ, ꯂꯥꯛꯑꯣ꯫" ꯑꯁꯨꯝꯅ ꯃꯔꯩ ꯇꯧꯅ ꯇꯧꯅ ꯂꯥꯛꯄꯅ ꯉꯥꯟꯊꯣꯏꯒꯤ ꯌꯨꯝ ꯌꯧꯔꯦ꯫ ꯊꯣꯏꯕꯤꯅ, "ꯏꯇꯥ ꯉꯥꯟꯊꯣꯏ, ꯀꯩ ꯑꯣꯏꯅ ꯉꯝꯗ꯭ꯔꯤꯅꯣ ꯍꯥꯏꯌꯨ꯫" "ꯏꯇꯥ ꯊꯣꯏꯕꯤ, ꯋꯥꯈꯜ ꯂꯩꯅꯥ ꯅꯥꯔꯦ ꯑꯩ꯫" "ꯀꯩꯅꯣ ꯈꯪꯗꯦꯕ꯫ ꯌꯥꯔꯦꯁꯦ, ꯍꯌꯦꯡꯗꯤ ꯌꯥꯍꯧ ꯊꯦꯡꯕ ꯌꯥꯔꯣꯏ, ꯉꯟꯅ ꯍꯧꯒꯠꯇꯣꯏꯅꯤ, ꯇꯨꯝꯃꯁꯦꯕ꯫" ꯉꯥꯟꯊꯣꯏꯅ ꯃꯇꯥꯕꯨ ꯀꯣꯟꯗꯨꯅ ꯍꯔꯥꯎꯅ ꯇꯨꯝꯊꯈ꯭ꯔꯦ꯫ ꯑꯃꯔꯣꯝꯗ ꯔꯥꯖꯀꯨꯃꯥꯔ ꯊꯋꯥꯟ ꯍꯧꯖꯤꯛꯇꯤ ꯃꯍꯥꯛ ꯁꯛꯈꯪꯗꯕꯒꯤ ꯈꯣꯡꯒꯨꯜ ꯂꯤꯔꯛꯄꯅ ꯑꯍꯤꯡ ꯅꯨꯡꯊꯤꯜ ꯄꯣꯊꯥꯈꯤꯗ꯭ꯔꯦ꯫ ꯔꯥꯖꯀꯨꯃꯥꯔ ꯆꯥꯗ ꯊꯛꯇꯕꯅ ꯋꯥꯍꯩ ꯑꯃ ꯐꯥꯎꯕ ꯍꯥꯏꯕ ꯉꯝꯂꯛꯇ꯭ꯔꯦ꯫ ꯔꯥꯖꯀꯨꯃꯥꯔ ꯁꯒꯣꯜ ꯊꯧꯅ ꯊꯧꯅ ꯁꯣꯟꯊꯥꯡꯅꯕ ꯈꯣꯟꯖꯦꯜꯗ ꯃꯆꯤꯟꯗ ꯃꯨꯔꯨꯝ ꯃꯨꯔꯨꯝ ꯁꯣꯟꯖꯩ꯫ "ꯑꯩꯒꯤ ꯁꯛꯈꯪꯗꯕꯤ ꯆꯥꯟꯅꯕꯤ, ꯅꯍꯥꯛꯀꯤ ꯃꯥꯏꯀꯩ ꯊꯤꯕꯗ ꯄꯥꯈꯪ ꯁꯥꯃꯨ ꯍꯛꯆꯥꯡꯁꯤꯗꯤ ꯂꯦꯞ ꯂꯦꯞꯅ ꯀꯪꯕ ꯎꯖꯥꯎ ꯎꯔꯦꯜ ꯑꯃꯒ ꯄꯥꯡꯈꯛ ꯑꯣꯏꯔꯦ꯫ ꯄꯥꯈꯪ ꯊꯋꯥꯏ ꯃꯥꯡꯗ꯭ꯔꯤꯉꯩ ꯑꯃꯨꯛꯇꯗꯤ ꯅꯍꯥꯛꯀꯤ ꯅꯨꯡꯁꯤ ꯁꯛꯇꯝꯗꯣ ꯎꯖꯒꯦꯕ꯫" ꯑꯁꯨꯝꯅ ꯔꯥꯖꯀꯨꯃꯥꯔ ꯊꯋꯥꯟ ꯊꯋꯥꯏ ꯋꯥꯅ ꯊꯃꯣꯏ ꯁꯣꯛꯅ ꯑꯆꯤꯛꯄ ꯑꯍꯤꯡꯗꯨꯗ ꯋꯥꯀꯠꯆꯔꯤ꯫ ꯑꯁꯨꯝꯅ ꯉꯥꯏꯍꯥꯛ ꯁꯒꯣꯜ ꯊꯧꯔꯛꯂꯝꯃꯤ꯫ ꯈꯪꯍꯧꯗꯅ ꯔꯥꯖꯀꯨꯃꯥꯔꯗꯨ ꯃꯁꯥ ꯄꯨꯝꯕ ꯄꯪꯊꯈꯤꯗꯨꯅ ꯁꯒꯣꯜ ꯊꯛꯇ ꯑꯁꯤꯕꯒꯨꯝ ꯍꯤꯞꯇꯨꯅ ꯋꯥꯈꯜ ꯃꯥꯡꯈꯤꯗꯨꯅ ꯁꯒꯣꯜꯗꯨꯅ ꯄꯨꯔꯛꯂꯤ꯫ ꯅꯣꯡꯉꯥꯜꯂꯝꯗꯥꯏ ꯑꯣꯏꯔꯕꯗ ꯉꯥꯟꯊꯣꯏ ꯃꯪ ꯑꯃꯁꯨ ꯃꯪꯂꯤ꯫ ꯐꯤꯕꯝ ꯁꯣꯛꯂꯕ ꯔꯥꯖꯀꯨꯃꯥꯔꯅ, "ꯁꯛꯈꯪꯗꯕꯤ, ꯑꯩꯒꯤ ꯊꯋꯥꯏ, ꯑꯩꯒꯤ ꯑꯋꯥꯕꯁꯦ ꯅꯍꯥꯛꯄꯨ ꯈꯪꯗ꯭ꯔꯕꯣ? ꯅꯍꯥꯛꯀꯤ ꯈꯣꯡꯒꯨꯜ ꯂꯤꯔꯛꯄꯅ ꯁꯥꯃꯨ ꯍꯛꯆꯥꯡꯁꯤꯁꯨ ꯄꯥꯡꯒꯜ ꯊꯣꯛꯇ꯭ꯔꯦ꯫" ꯑꯋꯥꯕ ꯁꯛꯐꯝ ꯅꯥꯏꯔꯛꯂꯤꯕꯗꯨ ꯇꯥꯕꯗ ꯉꯥꯟꯊꯣꯏ ꯈꯪꯂꯧ ꯂꯧꯔꯛꯏ꯫ "ꯔꯥꯖꯀꯨꯃꯥꯔ!" ꯇꯥꯏꯕꯪ ꯊꯣꯛꯅ ꯂꯥꯎꯔꯛꯄꯅꯤ꯫ ꯃꯇꯥ ꯊꯣꯏꯕꯤ ꯇꯨꯝꯂꯝꯕꯗꯒꯤ ꯈꯪꯄ꯭ꯔꯦꯛ ꯈꯪꯅ ꯍꯧꯒꯠꯂꯛꯏ꯫ ꯑꯗꯨꯒ, "ꯏꯇꯥ, ꯏꯇꯥ, ꯏꯇꯥ ꯉꯥꯟꯊꯣꯏ, ꯀꯩꯗꯧꯔꯒꯦ ꯏꯇꯥꯕꯣ? ꯒ꯭ꯌꯥꯟ ꯇꯥꯔꯕꯣ? ꯏꯆꯦ, ꯏꯇꯥ, ꯃꯤꯠ ꯄꯥꯡꯉꯣ꯫" ꯉꯥꯟꯊꯣꯏ ꯃꯤꯠ ꯄꯥꯡꯊꯣꯔꯛꯏ꯫ ꯊꯣꯏꯕꯤꯅ, "ꯏꯇꯥ ꯉꯥꯟꯊꯣꯏ, ꯀꯩꯗꯧꯔꯒꯦ? ꯀꯔꯤ ꯃꯪ ꯃꯪꯂꯨꯔꯒꯦ? ꯏꯇꯥꯅ ꯅꯨꯡꯇꯤꯒꯤ ꯁꯨꯝꯅ ꯇꯧꯔꯗꯤ ꯅꯇꯥꯁꯦ ꯊꯥꯕꯨꯝ ꯑꯃꯒ ꯐꯥꯗꯧ ꯃꯥꯟꯗꯦ, ꯊꯋꯥꯏꯒ ꯃꯥꯡꯈꯤꯗꯧ ꯃꯥꯜꯂꯦ꯫" "ꯏꯇꯥ, ꯑꯩꯒꯤ ꯃꯪꯗ ꯔꯥꯖꯀꯨꯃꯥꯔꯗꯣ ꯌꯥꯝꯅ ꯑꯋꯥꯕ ꯁꯛꯐꯝꯗ ꯎꯔꯝꯃꯤ꯫" ꯑꯁꯤ ꯍꯥꯏꯅ ꯃꯄꯤ ꯁꯤꯟꯊꯕ ꯍꯧꯔꯛꯏ꯫ ꯑꯗꯨꯕꯨ ꯃꯈꯣꯜꯗꯤ ꯊꯣꯛꯅ ꯀꯞꯇ꯭ꯔꯦ, ꯃꯕꯣꯛꯅ ꯇꯥꯈꯤꯅꯤ ꯈꯟꯅ꯫ "ꯏꯇꯥ, ꯍꯧꯖꯤꯛꯁꯤꯕꯨ ꯅꯣꯡꯉꯥꯟꯗꯧꯕ ꯀꯌꯥꯝ ꯋꯥꯠꯂꯤꯒꯦ?" "ꯅꯣꯡꯉꯥꯟꯗꯧꯔꯦ꯫ ꯄꯨꯡꯖꯥ 2-3 ꯍꯧꯈ꯭ꯔꯕꯗꯤ ꯅꯣꯡꯉꯥꯜꯂꯅꯤ ꯏꯇꯥ꯫" ꯊꯣꯏꯕꯤ ꯋꯥ ꯃꯈꯥ ꯇꯥꯔꯛꯏ꯫ "ꯏꯇꯥ, ꯏꯆꯦ, ꯄꯣꯊꯥꯅꯕ ꯇꯧꯔꯣ꯫ ꯏꯇꯥꯁꯦ ꯉꯥꯎꯔꯒ ꯆꯠꯈꯤꯗꯧꯕꯒ ꯃꯥꯟꯁꯤꯜꯂꯛꯏ꯫" ꯑꯁꯨꯝꯅ ꯉꯥꯟꯊꯣꯏ ꯑꯃꯗꯤ ꯊꯣꯏꯕꯤ ꯉꯥꯏꯍꯥꯛ ꯍꯤꯞꯃꯤꯟꯅꯔꯝꯃꯤ꯫ ꯑꯗꯨꯕꯨ ꯉꯥꯟꯊꯣꯏꯗꯤ ꯇꯨꯝꯕ ꯌꯥꯔꯝꯗꯦ꯫ ꯁꯛꯐꯝ ꯀꯥꯏꯔꯕ, ꯑꯋꯥꯕꯅ ꯄꯤꯛ ꯊꯜꯂꯕ ꯔꯥꯖꯀꯨꯃꯥꯔꯕꯨ ꯎꯗꯨꯅꯇ ꯂꯩꯔꯝꯃꯤ꯫ ꯄꯨꯡꯖꯥ 2 ꯍꯧꯈ꯭ꯔꯕꯗ ꯉꯥꯟꯊꯣꯏꯅ, "ꯏꯇꯥ, ꯏꯇꯥ ꯊꯣꯏꯕꯤ, ꯇꯥꯕ꯭ꯔꯣ? ꯅꯣꯡꯉꯥꯜꯂꯤ, ꯍꯧꯒꯠꯅꯕ ꯇꯧꯔꯁꯤ꯫" ꯏꯇꯥ, ꯇꯥꯕ꯭ꯔꯣ?" ꯍꯟꯖꯤꯟ ꯍꯟꯖꯤꯟ ꯊꯣꯏꯕꯤꯒꯤ ꯃꯁꯥꯗꯨ ꯅꯣꯝꯗꯨꯅ ꯍꯧꯗꯣꯛꯂꯤ꯫ ꯊꯣꯏꯕꯤꯁꯨ ꯇꯥꯔꯗꯨꯅ, "ꯍꯥ, ꯏꯇꯥ, ꯀꯩꯗꯧꯔꯒꯦ? ꯑꯁꯨꯛ ꯉꯟꯅ ꯍꯧꯗꯣꯔꯛꯏꯁꯤꯕꯣ?" ꯍꯀꯥꯝꯒ ꯋꯥ ꯋꯥ ꯆꯟꯈꯩ ꯃꯇꯥ ꯊꯣꯏꯕꯤꯅ ꯍꯥꯏꯔꯛꯄꯅꯤ, "ꯏꯇꯥ, ꯉꯁꯤꯗꯪꯒ ꯂꯩꯔꯥꯡ ꯊꯝꯕꯥꯜꯁꯤ ꯌꯣꯜꯂꯨꯁꯤ꯫ ꯅꯇꯥꯒꯤ ꯐꯤ ꯑꯃ ꯂꯩꯒꯦ ꯇꯧꯕꯅꯤ, ꯁꯦꯜꯁꯦ ꯈꯔ ꯋꯥꯠꯂꯤ, ꯑꯗꯨꯒꯤꯅꯤ ꯏꯇꯥ꯫" ꯉꯥꯟꯊꯣꯏ ꯋꯥ ꯃꯈꯥ ꯇꯥꯔꯛꯏ, "ꯏꯇꯥꯒꯤꯁꯨ ꯑꯩꯒꯤ ꯂꯩꯔꯥꯡ ꯊꯝꯕꯥꯜꯁꯦ ꯑꯣꯛꯅꯕ ꯍꯦꯛꯇꯨꯅ ꯀꯩꯊꯦꯜ ꯃꯆꯥꯗ ꯄꯨꯅꯕ ꯇꯧꯔꯁꯤ꯫ ꯂꯥꯛꯑꯣ ꯏꯇꯥ, ꯊꯦꯡꯈ꯭ꯔꯦ꯫" ꯊꯣꯏꯕꯤꯁꯨ ꯃꯇꯥ ꯉꯥꯟꯊꯣꯏꯒꯤ ꯅꯤꯡꯉꯥꯏ ꯈꯪꯕꯅ ꯐꯨꯛ ꯍꯧꯒꯠꯂꯛꯏ꯫ ꯄꯩꯊꯣꯛꯇꯅꯒ ꯇꯧꯁꯤꯜꯂꯤ꯫ ꯃꯇꯥ ꯑꯅꯤꯗꯨ ꯏꯔꯨ ꯏꯁꯦꯡ ꯇꯝꯂꯗꯨꯅ ꯊꯝꯕꯥꯜ ꯍꯦꯛꯄ ꯍꯧꯔꯝꯃꯤ꯫ ꯅꯥꯀꯜ ꯑꯃꯔꯣꯝꯗ ꯔꯥꯖꯀꯨꯃꯥꯔ ꯊꯋꯥꯟꯕꯨ ꯊꯤꯕ ꯂꯥꯛꯈꯤꯕ ꯃꯅꯥꯏ ꯈꯔꯅ ꯑꯔꯥꯞꯄꯗ ꯅꯥꯏꯇꯣꯝ ꯆꯠꯄ ꯁꯒꯣꯜ ꯑꯃꯒꯤ ꯈꯣꯡꯕꯒꯤ ꯃꯈꯣꯜ ꯇꯥꯔꯝꯃꯤ꯫ ꯂꯥꯟꯃꯤ ꯑꯃꯅ, "ꯇꯥꯔꯤꯕ꯭ꯔꯥ ꯏꯇꯥꯎꯁꯤꯡ? ꯈꯔ ꯂꯥꯞꯇꯛꯅ ꯅꯥꯏꯇꯣꯝ ꯆꯠꯄ ꯁꯒꯣꯜ ꯑꯃꯅ ꯈꯣꯡꯕꯒꯤ ꯃꯈꯣꯜ ꯇꯥꯔꯤꯕꯁꯦ, ꯃꯁꯤ ꯑꯩꯈꯣꯏꯒꯤ ꯔꯥꯖꯀꯨꯃꯥꯔ ꯑꯣꯏꯔꯤꯕ꯭ꯔꯥ ꯍꯥꯏꯕꯗꯣ ꯌꯦꯡꯂꯨꯈꯤꯁꯤ ꯏꯇꯥꯎ꯫" ꯑꯁꯨꯝꯅ ꯂꯥꯟꯃꯤꯁꯤꯡꯗꯨ ꯁꯒꯣꯜꯒꯤ ꯃꯥꯏꯀꯩꯗꯨꯗ ꯄꯨꯟꯅ ꯂꯥꯛꯂꯝꯃꯤ꯫ ꯔꯥꯖꯀꯨꯃꯥꯔꯗꯤ ꯆꯥꯗ ꯊꯛꯇꯕꯅ ꯁꯒꯣꯜ ꯊꯛꯇ ꯋꯥꯈꯜ ꯃꯥꯡꯗꯨꯅ ꯇꯥꯗꯨꯅ ꯂꯩꯔꯤ꯫ ꯉꯥꯟꯊꯣꯏꯒ ꯊꯣꯏꯕꯤꯒꯁꯨ ꯊꯝꯕꯥꯜ ꯌꯣꯟꯕ ꯀꯩꯊꯦꯜ ꯃꯆꯥꯗ ꯂꯥꯛꯄ ꯍꯧꯔꯝꯃꯤ꯫ ꯉꯥꯟꯊꯣꯏꯒꯤ ꯆꯔꯥꯡꯅꯕ ꯃꯇꯧꯗ ꯊꯣꯏꯕꯤꯁꯨ ꯏꯉꯛ ꯉꯛꯈꯩ ꯌꯦꯡꯂꯤ꯫ ꯉꯥꯟꯊꯣꯏꯗꯤ ꯆꯦꯟꯖꯠ ꯆꯠꯂꯤ꯫ ꯃꯇꯧꯗꯨꯗ ꯊꯣꯏꯕꯤꯅ ꯅꯣꯛꯇꯨꯅ ꯍꯥꯏꯔꯛꯏ, "ꯍꯣꯏ ꯏꯇꯥ ꯉꯥꯟꯊꯣꯏ, ꯇꯞꯅ ꯆꯠꯂꯁꯨ ꯌꯧꯗꯧ ꯂꯩꯔꯕꯅꯤ꯫ ꯆꯦꯟꯕ ꯑꯃꯁꯨ ꯌꯥꯎꯔꯤ ꯏꯇꯥꯒꯤ ꯈꯨꯆꯠꯁꯤ꯫ ꯍꯣ, ꯃꯇꯝꯁꯦ ꯊꯦꯡꯈ꯭ꯔꯦ꯫ ꯊꯝꯕꯥꯜ ꯑꯝꯇ ꯌꯣꯜꯍꯧꯔꯔꯣꯏꯌꯦ꯫ ꯑꯗꯨ ꯈꯪꯕꯒꯤ, ꯚꯥꯞ ꯈꯨꯐꯗꯤ ꯏꯇꯥꯁꯨꯕ꯫" ꯑꯁꯨꯝꯅ ꯃꯔꯩ ꯌꯦꯠꯅ ꯌꯦꯠꯅ ꯂꯥꯛꯄꯅ ꯍꯧꯖꯤꯛꯇꯤ ꯀꯩꯊꯦꯜ ꯃꯆꯥ ꯌꯧꯔꯦ꯫ ꯉꯥꯟꯊꯣꯏꯅ ꯄꯨꯔꯛꯂꯤꯕ ꯊꯝꯕꯥꯜꯗꯨ ꯂꯨꯛꯃꯥꯏꯗ ꯍꯥꯞꯇꯨꯅ ꯊꯝꯂꯤ, ꯑꯗꯨꯒ ꯃꯃꯥꯏꯗꯨꯗ ꯅꯥꯛ ꯌꯦꯠ ꯅꯥꯀꯟ ꯃꯔꯤꯃꯛ ꯂꯩ ꯂꯩꯗꯨꯅ ꯔꯥꯖꯀꯨꯃꯥꯔꯕꯨ ꯂꯥꯛꯄ꯭ꯔꯥ ꯌꯦꯡꯂꯤ꯫ ꯊꯣꯏꯕꯤꯁꯨ ꯃꯇꯥ ꯉꯥꯟꯊꯣꯏꯒꯤ ꯃꯑꯣꯡ ꯃꯇꯧꯗꯨ ꯎꯔꯤꯕꯅꯤ, ꯑꯗꯨꯕꯨ ꯀꯩꯁꯨ ꯍꯥꯏꯗ꯭ꯔꯦ꯫ ꯀꯩꯊꯦꯜꯅꯤ, ꯃꯤ ꯌꯥꯝꯅ ꯂꯩꯕꯁꯤꯗ꯫ ꯉꯥꯏꯍꯥꯛꯀꯤ ꯃꯇꯨꯡꯅꯤ ꯔꯥꯖꯀꯨꯃꯥꯔ ꯊꯋꯥꯜꯒꯤ ꯁꯒꯣꯜꯗꯨꯁꯨ ꯀꯩꯊꯦꯜ ꯌꯧꯁꯤꯜꯂꯛꯏ꯫ ꯃꯤ ꯃꯌꯥꯝ ꯂꯩꯕꯗꯨꯗ ꯈꯣꯡꯊꯥꯡ ꯈꯖꯤꯛ ꯀꯟꯈꯠꯂꯛꯂꯝꯃꯤ꯫ ꯁꯒꯣꯜꯗꯨꯅ ꯈꯣꯡꯊꯥꯡ ꯈꯔ ꯀꯟꯅ ꯆꯦꯜꯂꯛꯄꯗꯨꯗ ꯃꯤꯌꯥꯝꯁꯨ ꯂꯩꯊꯣꯛꯅꯩ, ꯑꯗꯨꯕꯨ ꯉꯥꯟꯊꯣꯏꯗꯤ ꯄꯨꯝꯅꯃꯛꯇꯨ ꯎꯔꯝꯗꯦ꯫ ꯀꯩꯊꯦꯜꯒꯤ ꯃꯆꯤꯟꯗ ꯃꯤꯌꯥꯝꯅ ꯂꯥꯡꯂꯤꯕꯗꯨ ꯑꯁꯨꯝ ꯑꯁꯨꯝ ꯅꯛꯁꯤꯜꯂꯛꯄꯒꯨꯝ ꯍꯧꯖꯤꯛꯇꯤ ꯉꯥꯟꯊꯣꯏꯁꯨ ꯈꯔ ꯈꯔꯗꯤ ꯇꯥꯕ ꯍꯧꯔꯝꯃꯤ꯫ ꯅꯨꯄꯥ ꯑꯃꯅ ꯂꯥꯎꯔꯛꯄꯅꯤ, "ꯃꯌꯥꯝ, ꯁꯒꯣꯜ ꯃꯊꯛꯇ ꯅꯨꯄꯥ ꯑꯃꯁꯨ ꯍꯤꯞꯄꯒꯨꯝ ꯇꯧꯔꯤ꯫ ꯐꯤꯖꯣꯜꯁꯦ ꯑꯩꯗꯤ ꯔꯥꯖꯀꯨꯃꯥꯔ ꯑꯣꯏꯔꯝꯒꯗꯧ ꯃꯥꯜꯂꯦ꯫" ꯃꯤꯌꯥꯝꯅ ꯉꯥꯡꯅꯔꯤꯕꯗꯨ ꯊꯣꯏꯕꯤꯁꯨ ꯉꯥꯟꯊꯣꯏꯁꯨ ꯇꯥꯔꯝꯃꯤ꯫ ꯔꯥꯖꯀꯨꯃꯥꯔ ꯍꯥꯏꯅ ꯃꯌꯥꯝꯅ ꯍꯥꯏꯅꯕꯗꯨ ꯇꯥꯔꯨꯕꯗꯒꯤ ꯉꯥꯟꯊꯣꯏ ꯆꯦꯟꯊꯣꯔꯛꯇꯨꯅ ꯑꯔꯣꯏꯕꯤ ꯊꯥꯗꯨꯅ ꯀꯧꯖꯔꯛꯏ, "ꯔꯥꯖꯀꯨꯃꯥꯔ!" ꯉꯥꯟꯊꯣꯏꯅ ꯑꯁꯨꯝꯅ ꯀꯟꯅ ꯂꯥꯎꯔꯤꯕꯁꯤ ꯀꯣꯅꯨꯡꯒꯤ ꯂꯥꯟꯃꯤꯁꯤꯡꯅꯁꯨ ꯇꯥꯔꯝꯃꯤ꯫ ꯔꯥꯖꯀꯨꯃꯥꯔꯒꯤ ꯁꯒꯣꯜꯗꯨꯅ ꯉꯥꯟꯊꯣꯏꯒꯤ ꯃꯄꯥ ꯍꯦꯛ ꯌꯧꯕꯒ ꯔꯥꯖꯀꯨꯃꯥꯔ ꯑꯁꯤꯕꯒꯨꯝ ꯁꯒꯣꯜ ꯊꯛꯇꯒꯤ ꯂꯩꯃꯥꯏꯗ ꯇꯥꯔꯛꯏ꯫ ꯃꯇꯧꯗꯨꯗ ꯉꯥꯟꯊꯣꯏ ꯊꯃꯣꯏ ꯀꯥꯏꯅ ꯔꯥꯖꯀꯨꯃꯥꯔꯒꯤ ꯃꯅꯥꯛꯇ ꯆꯦꯟꯁꯤꯜꯂꯛꯏ꯫ "ꯔꯥꯖꯀꯨꯃꯥꯔ, ꯁꯦ, ꯃꯤꯠ ꯄꯥꯡꯉꯣ꯫ ꯏꯅꯥꯛ ꯌꯧꯔꯛꯂꯒ ꯑꯩꯕꯨꯗꯤ ꯀꯧꯕꯤꯔꯛꯇ꯭ꯔꯤꯕ ꯀꯔꯤꯒꯤꯅꯣ? ꯁꯦ, ꯃꯤꯠ ꯄꯥꯡꯉꯣ, ꯔꯥꯖꯀꯨꯃꯥꯔ!" ꯉꯥꯟꯊꯣꯏꯒꯤ ꯋꯥꯍꯩ ꯈꯔꯁꯤ ꯇꯥꯔꯨꯕꯗꯒꯤ ꯃꯤꯌꯥꯝꯗꯨꯁꯨ ꯉꯥꯟꯊꯣꯏꯗ ꯃꯨꯟꯅ ꯃꯨꯟꯅ ꯌꯦꯡꯅꯔꯛꯏ꯫ ꯉꯥꯟꯊꯣꯏꯁꯤ ꯔꯥꯖꯀꯨꯃꯥꯔꯒ ꯅꯨꯡꯁꯤꯅꯕ ꯑꯣꯏꯔꯝꯒꯅꯤ ꯍꯥꯏꯅ ꯃꯤꯌꯥꯝꯗꯨꯅ ꯊꯥꯖꯅꯩ꯫ ꯇꯥꯟꯖꯥꯗꯨꯗ ꯂꯥꯟꯃꯤꯁꯤꯡꯁꯨ ꯔꯥꯖꯀꯨꯃꯥꯔꯒꯤ ꯃꯅꯥꯛꯇ ꯊꯨꯡꯂꯔꯦ꯫ ꯂꯥꯟꯃꯤ ꯑꯃꯅ, "ꯅꯨꯄꯤꯁꯤꯕꯨ ꯑꯣꯏꯔꯕ ꯖꯥꯠꯂꯥ ꯃꯆꯥ ꯏꯕꯨꯡꯉꯣꯅ ꯍꯥꯏꯔꯤꯕꯗꯣ?" ꯂꯥꯟꯃꯤ ꯃꯌꯥꯝ ꯆꯪꯉꯛꯄꯗꯨ ꯎꯕꯗ ꯉꯥꯟꯊꯣꯏꯅ ꯔꯥꯖꯀꯨꯃꯥꯔꯕꯨ ꯂꯩꯃꯥꯏꯗ ꯇꯞꯅ ꯊꯝꯗꯨꯅ ꯍꯧꯒꯠꯇꯨꯅ ꯂꯦꯞꯈ꯭ꯔꯦ꯫ ꯂꯥꯟꯃꯤ ꯑꯃꯅ, "ꯃꯆꯥ ꯏꯕꯨꯡꯉꯣ, ꯀꯔꯤ ꯃꯇꯧꯅꯣ ꯇꯧꯕꯤꯔꯤꯕꯁꯤꯕꯣ? ꯇꯥꯔꯤꯕ꯭ꯔꯥ, ꯏꯇꯥꯎꯁꯤꯡ? ꯍꯧꯖꯤꯛꯃꯛ ꯃꯐꯝꯁꯤ ꯂꯩꯕ ꯃꯥꯏꯕ ꯑꯃ ꯀꯧꯅꯕ ꯇꯧꯁꯤ, ꯅꯠꯇ꯭ꯔꯕꯗꯤ ꯔꯥꯖꯀꯨꯃꯥꯔꯁꯦ ꯈꯨꯗꯣꯡꯊꯤꯕ ꯇꯥꯔꯅꯤ꯫" ꯑꯁꯨꯝꯅ ꯃꯅꯥꯛ ꯅꯛꯄꯗ ꯂꯩꯕ ꯃꯥꯏꯕ ꯑꯃꯅ ꯔꯥꯖꯀꯨꯃꯥꯔꯕꯨ ꯃꯅꯥ ꯃꯁꯤꯡꯒꯤ ꯍꯤꯗꯥꯛ ꯁꯦꯝꯗꯨꯅ ꯂꯥꯌꯦꯡꯂꯝꯃꯤ꯫ ꯂꯥꯟꯃꯤ ꯑꯃꯅ, "ꯏꯇꯥꯎ, ꯍꯧꯖꯤꯛ ꯅꯨꯄꯤ ꯑꯃꯅ ꯃꯆꯥ ꯏꯕꯨꯡꯉꯣ ꯀꯧꯔꯒ ꯊꯃꯣꯏ ꯀꯥꯏꯅ ꯀꯞꯈꯤꯕꯗꯣ, ꯃꯗꯨ ꯑꯣꯏꯔꯝꯕ ꯇꯥꯏ ꯏꯅꯤꯡꯊꯧꯅ ꯑꯩꯈꯣꯏꯗ ꯊꯤꯍꯟꯈꯤꯕꯗꯣ꯫" ꯑꯗꯨꯕꯨ ꯂꯥꯟꯃꯤꯁꯤꯡꯅ ꯉꯥꯟꯊꯣꯏꯕꯨꯗꯤ ꯋꯥ ꯉꯥꯡꯍꯟꯅꯤꯡꯂꯝꯃꯤ, ꯑꯗꯨꯕꯨ ꯃꯇꯥꯡ ꯆꯥꯗ꯭ꯔꯤ ꯈꯟꯕꯅ ꯀꯔꯤꯁꯨ ꯍꯥꯏꯔꯝꯗꯦ꯫ ꯑꯁꯨꯝꯅ ꯃꯥꯏꯕꯅ ꯔꯥꯖꯀꯨꯃꯥꯔꯕꯨ ꯌꯦꯡꯕ ꯌꯥꯕ ꯌꯦꯡꯂꯤ, ꯑꯗꯨꯕꯨ ꯐꯒꯠꯄ ꯉꯝꯂꯝꯗꯦ꯫ ꯃꯇꯧꯗꯨꯗ ꯂꯥꯟꯃꯤ ꯄꯨꯝꯕ ꯊꯋꯥꯏ ꯋꯥꯔꯝꯃꯤ꯫ ꯉꯥꯟꯊꯣꯏꯁꯨ ꯊꯋꯥꯏ ꯋꯥꯕꯅ ꯃꯇꯥ ꯊꯣꯏꯕꯤꯗ ꯀꯣꯟꯖꯗꯨꯅ ꯄꯦꯟꯅ ꯀꯞꯆꯔꯤ꯫ ꯊꯣꯏꯕꯤꯅ, "ꯏꯇꯥ, ꯇꯣꯛꯑꯁꯤ꯫ ꯏꯇꯥꯅ ꯊꯃꯣꯏ ꯀꯥꯏꯅ ꯀꯞꯄ ꯎꯔꯒ ꯅꯇꯥ ꯊꯣꯏꯕꯤꯒꯤ ꯊꯃꯣꯏꯁꯤ ꯀꯥꯏꯔꯦ꯫ ꯀꯞꯄꯅꯨ ꯏꯇꯥ꯫ ꯑꯗꯨꯒꯤ ꯁꯔꯨꯛ ꯃꯆꯥ ꯏꯕꯨꯡꯉꯣ ꯔꯥꯖꯀꯨꯃꯥꯔꯁꯦ ꯀꯔꯝꯅ ꯋꯥꯈꯜ ꯇꯥꯍꯟꯒꯅꯤ ꯍꯥꯏꯕꯗꯨ ꯈꯟꯅꯁꯤ꯫ ꯏꯆꯦ, ꯀꯞꯄꯅꯨ ꯏꯇꯥ ꯉꯥꯟꯊꯣꯏ꯫" ꯊꯣꯏꯕꯤꯅ ꯑꯁꯨꯝꯅ ꯍꯦꯛ ꯍꯥꯏꯔꯛꯄꯒ ꯉꯥꯟꯊꯣꯏ ꯒ꯭ꯌꯥꯟ ꯈꯪꯂꯛ ꯂꯥꯛꯏ꯫ ꯉꯔꯥꯡ ꯏꯃꯥ ꯂꯥꯏꯔꯦꯝꯕꯤꯅ ꯍꯥꯏꯔꯝꯕ ꯄꯨꯝꯕꯗꯨ ꯃꯊꯪ ꯃꯊꯪ ꯅꯤꯡꯁꯤꯡꯕ ꯍꯧꯔꯛꯏ ꯉꯥꯟꯊꯣꯏꯅ꯫ "ꯏꯇꯥ, ꯅꯍꯥꯛ ꯃꯐꯝꯁꯤꯗ ꯉꯥꯏꯍꯥꯛ ꯂꯩꯔꯝꯃꯣ꯫ ꯑꯩ ꯀꯔꯤꯅꯣꯃ ꯅꯤꯡꯁꯤꯡꯂꯛꯏ ꯍꯧꯖꯤꯛꯇ꯫ ꯉꯥꯏꯍꯥꯛ ꯂꯩꯔꯝꯃꯨꯀꯣ ꯏꯇꯥ꯫" ꯑꯁꯨꯝꯅ ꯉꯥꯟꯊꯣꯏ ꯊꯝꯕꯥꯜ ꯍꯦꯛꯄ ꯃꯌꯨꯝ ꯇꯥꯟꯅ ꯆꯦꯜꯂꯛꯏ꯫ "ꯏꯇꯥꯁꯦ ꯍꯥꯟꯅꯒ ꯌꯥꯝ ꯃꯥꯟꯅꯗ꯭ꯔꯦ꯫ ꯏꯇꯥꯁꯤꯕꯨ ꯉꯥꯎꯔꯕ ꯍꯥꯏꯗꯨ ꯑꯣꯏꯔ ꯖꯥꯠꯂꯥ? ꯅꯠꯇꯦ, ꯅꯠꯇꯦ, ꯑꯩꯒꯤ ꯋꯥꯈꯜꯁꯤ ꯁꯣꯏꯔꯦ꯫ ꯑꯩꯒꯤ ꯏꯇꯥ ꯉꯥꯟꯊꯣꯏ ꯀꯩꯁꯨ ꯇꯧꯗꯦ꯫" ꯑꯃꯔꯣꯝꯗꯅ ꯃꯥꯏꯕꯅ ꯃꯈꯜ ꯃꯈꯜꯒꯤ ꯍꯤꯗꯥꯛ ꯁꯦꯝꯗꯨꯅ ꯂꯥꯏꯀꯟꯅꯔꯤ꯫ ꯑꯗꯨ ꯐꯒꯠꯄꯗꯤ ꯉꯝꯂꯝꯗꯦ꯫ ꯂꯥꯟꯃꯤꯁꯤꯡꯗꯨꯅ, "ꯏꯇꯥꯎ ꯂꯥꯟꯃꯤꯁꯤꯡ, ꯃꯆꯥ ꯏꯕꯨꯡꯉꯣꯁꯤ ꯀꯣꯅꯨꯡꯗ ꯄꯨꯅꯕ ꯇꯧꯔꯁꯤ꯫ ꯏꯅꯤꯡꯊꯧꯗ ꯄꯥꯎꯁꯦ ꯍꯪꯒꯠꯄꯅ ꯆꯨꯝꯒꯅꯤ, ꯅꯠꯇ꯭ꯔꯕꯗꯤ ꯑꯩꯈꯣꯏ ꯄꯨꯝꯕ ꯗꯟꯗꯤ ꯐꯪꯒꯅꯤ ꯏꯇꯥꯎꯁꯤꯡ꯫" ꯑꯁꯨꯝꯅ ꯂꯥꯟꯃꯤꯁꯤꯡ ꯃꯌꯥꯝꯗꯨꯅ ꯔꯥꯖꯀꯨꯃꯥꯔꯕꯨ ꯄꯨꯅꯕ ꯁꯦꯝ ꯁꯥꯔꯤ꯫ ꯃꯥꯏꯕꯅ, "ꯂꯥꯟꯃꯤ ꯃꯌꯥꯝ, ꯑꯃꯨꯛꯇ ꯇꯞꯊꯈꯣ꯫ ꯃꯆꯥ ꯏꯕꯨꯡꯉꯣ ꯔꯥꯖꯀꯨꯃꯥꯔꯁꯦ ꯃꯤꯍꯨꯟ ꯂꯩꯔꯤ꯫ ꯀꯩꯁꯨ ꯊꯣꯏꯗꯣꯛꯄꯗꯤ ꯇꯧꯔꯣꯏ꯫ ꯑꯔꯣꯏꯕ ꯑꯣꯏꯅ ꯍꯤꯗꯥꯛ ꯃꯍꯤꯁꯦ ꯄꯩꯌꯥꯗ ꯏꯟꯕꯤꯗꯨꯅ ꯋꯥꯈꯜ ꯂꯥꯛꯄ꯭ꯔꯥ ꯍꯥꯏꯕꯗꯨ ꯌꯦꯡꯂꯁꯤ꯫" ꯑꯁꯨꯝꯅ ꯃꯥꯏꯕꯅ ꯍꯥꯏꯔꯕꯗ ꯂꯥꯟꯃꯤꯁꯤꯡꯁꯨ ꯍꯣꯏ ꯍꯥꯏꯗꯨꯅ ꯌꯥꯅꯔꯦ꯫ ꯍꯟꯗꯛꯁꯨ ꯃꯥꯏꯕꯒꯤ ꯍꯤꯗꯥꯛꯇꯨꯒꯤ ꯀꯥꯟꯅꯕ ꯀꯩꯁꯨ ꯐꯪꯂꯝꯗꯦ꯫ ꯈꯨꯗꯛꯇꯨꯗ ꯂꯥꯟꯃꯤꯁꯤꯡꯅ ꯔꯥꯖꯀꯨꯃꯥꯔꯕꯨ ꯄꯨꯅꯕ ꯁꯒꯣꯜ ꯗꯣꯂꯥꯏ ꯑꯃ ꯁꯦꯝꯂꯝꯃꯤ, ꯑꯗꯨꯒ ꯔꯥꯖꯀꯨꯃꯥꯔꯕꯨ ꯄꯨꯅꯕ ꯁꯦꯝ ꯁꯥꯔꯤ꯫ ꯇꯥꯟꯖꯥꯗꯨꯗ ꯂꯥꯟꯃꯤꯁꯤꯡ ꯑꯗꯨꯅ ꯉꯥꯟꯊꯣꯏꯕꯨ ꯂꯩꯔꯤꯕ꯭ꯔꯥ ꯍꯥꯏꯅ ꯌꯦꯡꯂꯝꯃꯤ, ꯑꯗꯨꯕꯨ ꯂꯩꯕꯗꯤ ꯎꯔꯝꯗꯦ꯫ "ꯏꯇꯥꯎ ꯂꯥꯟꯃꯤꯁꯤꯡ, ꯉꯁꯥꯏꯒꯤ ꯃꯆꯥ ꯏꯕꯨꯡꯉꯣ ꯀꯣꯟꯗꯨꯅ ꯀꯞꯂꯝꯕꯤ ꯅꯨꯄꯤꯗꯨꯗꯤ ꯎꯈꯤꯗ꯭ꯔꯦ꯫ ꯔꯥꯖꯀꯨꯃꯥꯔꯅ ꯁꯣꯟꯖꯔꯤꯕꯤ ꯃꯤꯁꯛꯇꯨꯔꯥ ꯍꯥꯏꯕꯗꯨꯗꯤ ꯈꯪꯅꯤꯡꯕꯅꯦ ꯑꯩꯈꯣꯏꯁꯨ꯫" ꯑꯁꯨꯝꯅ ꯁꯒꯣꯜ ꯒꯥꯔꯤꯗꯨ ꯈꯣꯡꯊꯥꯡ ꯑꯃꯅꯤ ꯊꯥꯡꯕ ꯍꯧꯔꯛꯄꯒ ꯉꯥꯟꯊꯣꯏꯅ, "ꯑꯉꯝ ꯑꯊꯧꯁꯤꯡ, ꯑꯃꯨꯛꯇ ꯉꯥꯏꯕꯤꯈꯣ, ꯆꯠꯄꯤꯈꯤꯅꯨꯋꯣ꯫ ꯃꯆꯥ ꯏꯕꯨꯡꯉꯣ ꯄꯨꯔꯤꯕꯗꯣ ꯃꯤꯀꯨꯞ ꯑꯃꯇ ꯉꯥꯏꯕꯤꯈꯣ, ꯑꯉꯝ ꯑꯊꯧꯁꯤꯡ꯫" ꯉꯥꯟꯊꯣꯏꯅ ꯂꯥꯎꯔꯛꯄ ꯃꯥꯏꯀꯩꯗ ꯃꯤꯌꯥꯝꯁꯤꯡꯗꯨ ꯂꯣꯏꯅ ꯌꯦꯡꯅꯩ꯫ ꯊꯣꯏꯕꯤꯅ ꯉꯛꯅ, "ꯀꯩꯅꯣ, ꯑꯩꯒꯤ ꯏꯇꯥꯁꯤꯕꯨ ꯉꯥꯎꯔ ꯆꯠꯂꯕ? ꯏꯇꯥꯁꯦ ꯁꯣꯏꯗꯅ ꯑꯋꯥꯐꯝꯗ ꯇꯥꯔꯅꯤ꯫" ꯊꯣꯏꯕꯤꯅ ꯉꯥꯟꯊꯣꯏꯕꯨ ꯀꯧꯖꯩ꯫ "ꯏꯇꯥ ꯉꯥꯟꯊꯣꯏ, ꯅꯍꯥꯛꯄꯨ ꯑꯃꯨꯛꯇ ꯉꯥꯏꯈꯣ ꯏꯇꯥ꯫" ꯊꯣꯏꯕꯤꯅ ꯀꯧꯔꯤꯕꯗꯨ ꯉꯥꯟꯊꯣꯏ ꯃꯅꯥꯗ ꯇꯥꯁꯤꯜꯂꯝꯗꯦ꯫ ꯉꯥꯟꯊꯣꯏꯅ ꯉꯥꯏꯕꯤꯈꯣ ꯍꯥꯏꯕꯗꯨꯗ ꯂꯥꯟꯃꯤꯁꯤꯡꯁꯨ ꯀꯔꯤꯒꯤ ꯑꯣꯏꯔꯤꯕꯅꯣ ꯈꯪꯅꯤꯡꯕꯒꯤ ꯉꯥꯏꯔꯤ꯫ ꯉꯥꯟꯊꯣꯏꯅ ꯂꯥꯟꯃꯤꯁꯤꯡꯒꯤ ꯃꯅꯥꯛꯇ ꯌꯧꯔꯕꯗ, "ꯑꯉꯝ ꯑꯊꯧꯁꯤꯡ, ꯃꯆꯥ ꯏꯕꯨꯡꯉꯣꯕꯨ ꯃꯈꯥꯗ ꯑꯃꯨꯛꯇꯪꯗꯤ ꯊꯥꯡꯊꯕꯤꯔꯛꯑꯣ꯫ ꯑꯔꯣꯏꯕ ꯑꯣꯏꯅ ꯅꯆꯜꯅ ꯍꯥꯏꯖꯔꯤꯕꯁꯦ ꯌꯥꯕꯤꯌꯨꯕ, ꯈꯨꯠ ꯑꯣꯟꯅꯗꯨꯅ ꯍꯥꯏꯖꯔꯤ, ꯑꯉꯝ ꯑꯊꯧꯁꯤꯡ꯫" ꯑꯁꯨꯝꯅ ꯉꯥꯟꯊꯣꯏꯅ ꯊꯃꯣꯏ ꯁꯦꯡꯅ ꯍꯥꯏꯔꯕꯗ ꯂꯥꯟꯃꯤꯁꯤꯡꯗꯨꯅ ꯔꯥꯖꯀꯨꯃꯥꯔꯕꯨ ꯗꯣꯂꯥꯏꯗꯒꯤ ꯊꯥꯡꯊꯗꯨꯅ ꯃꯈꯥꯗ ꯅꯤꯡꯊꯤꯅ ꯊꯝꯂꯝꯃꯤ꯫ ꯉꯥꯟꯊꯣꯏꯅ ꯔꯥꯖꯀꯨꯃꯥꯔꯕꯨ ꯅꯨꯡꯁꯤꯅ ꯌꯦꯡꯗꯨꯅ, "ꯄꯥꯝꯃꯨꯕ, ꯅꯍꯥꯛ ꯀꯩꯁꯨ ꯇꯧꯔꯣꯏ꯫ ꯅꯍꯥꯛ ꯌꯥꯎꯗꯅ ꯑꯩ ꯍꯤꯡꯕ ꯄꯥꯝꯗꯦ꯫ ꯑꯔꯣꯏꯕ ꯑꯣꯏꯅ ꯑꯩꯅ ꯊꯝꯕꯥꯜꯒꯤ ꯂꯥꯏꯅꯥꯗ ꯄꯛꯂꯤꯕ ꯏꯔꯤꯛꯁꯦ ꯃꯆꯥ ꯏꯕꯨꯡꯉꯣꯒꯤ ꯆꯤꯝꯕꯥꯜꯁꯤꯗ ꯅꯨꯡꯁꯤꯅ ꯏꯟꯖꯕꯁꯤꯗ ꯃꯆꯥ ꯏꯕꯨꯡꯉꯣꯒꯤ ꯋꯥꯈꯜ ꯇꯥꯔꯛꯄ ꯑꯣꯏꯕꯤꯌꯨꯀꯣ꯫" ꯑꯁꯨꯝꯅ ꯉꯥꯟꯊꯣꯏꯅ ꯍꯦꯛꯂꯒ ꯄꯨꯔꯛꯂꯤꯕ ꯊꯝꯕꯥꯜ ꯑꯗꯨꯗꯒꯤ ꯊꯝꯕꯥꯜꯒꯤ ꯂꯥꯏꯅꯥꯗ ꯄꯛꯂꯤꯕ ꯏꯔꯤꯛꯇꯨ ꯔꯥꯖꯀꯨꯃꯥꯔꯒꯤ ꯃꯆꯤꯟꯗ ꯏꯟꯕꯤꯔꯝꯃꯤ꯫ ꯏꯟꯕꯤꯕ ꯂꯣꯏꯔꯕꯗ ꯉꯥꯟꯊꯣꯏꯅ ꯔꯥꯖꯀꯨꯃꯥꯔꯕꯨ ꯀꯣꯟꯈꯠꯂꯒ ꯍꯤꯛꯅ ꯍꯤꯛꯅ ꯀꯞꯆꯔꯤ꯫ ꯉꯥꯏꯍꯥꯛ ꯀꯥꯟꯅꯔꯕ ꯃꯇꯨꯡꯗ ꯔꯥꯖꯀꯨꯃꯥꯔ ꯊꯋꯥꯟ ꯋꯥꯈꯜ ꯇꯥꯔꯛꯏ꯫ ꯉꯥꯟꯊꯣꯏꯅ, "ꯔꯥꯖꯀꯨꯃꯥꯔ, ꯅꯍꯥꯛꯄꯨ ꯋꯥꯈꯜ ꯇꯥꯔꯣ꯫ ꯑꯩꯒꯤ ꯊꯃꯣꯏꯁꯦ ꯑꯃꯨꯛꯇꯗꯤ ꯊꯦꯝꯕꯤꯔꯔꯣ꯫" ꯔꯥꯖꯀꯨꯃꯥꯔ ꯈꯣꯟꯖꯦꯜꯗꯨ ꯇꯥꯔꯨꯕꯗ ꯁꯣꯟꯊꯔꯝꯕ ꯍꯛꯆꯥꯡꯗꯨ ꯇꯦꯛꯈꯠꯂꯛꯄꯒꯨꯝ ꯇꯧꯔꯛꯏ꯫ ꯒ꯭ꯌꯥꯟ ꯃꯄꯨꯡ ꯐꯥꯅ ꯇꯥꯔꯕꯗ ꯅꯨꯄꯤ ꯑꯃꯒꯤ ꯃꯊꯥꯅꯨꯡꯗ ꯀꯣꯟꯕꯤꯔꯝꯕꯗꯨ ꯊꯋꯥꯟ ꯈꯪꯂꯝꯃꯤ꯫ ꯊꯋꯥꯟꯅ ꯇꯞꯂꯕ ꯈꯣꯟꯖꯦꯜꯗ ꯍꯥꯏꯔꯛꯏ, "ꯅꯍꯥꯛ ꯂꯩ ꯌꯣꯟꯕꯤ ꯏꯆꯜꯗꯨ ꯅꯠꯇ꯭ꯔꯥ?" ꯉꯥꯟꯊꯣꯏ ꯊꯋꯥꯜꯒꯤ ꯋꯥꯍꯩꯗꯨꯗ ꯀꯞꯆꯔꯤ꯫ ꯔꯥꯖꯀꯨꯃꯥꯔ ꯃꯈꯥ ꯇꯥꯔꯛꯏ, "ꯍꯥꯏꯌꯨ, ꯑꯩꯒꯤ ꯆꯤꯡꯅꯕꯁꯦ ꯑꯃꯨꯛꯇ ꯀꯣꯛꯍꯟꯕꯤꯌꯨ꯫ ꯅꯍꯥꯛ ꯂꯩ ꯌꯣꯟꯕꯤ, ꯑꯩꯅ ꯃꯅꯤꯃꯨꯛꯇꯥꯒꯤ ꯈꯨꯗꯣꯞ ꯄꯤꯈꯤꯕ ꯏꯆꯜꯗꯨꯔꯥ?" ꯉꯥꯟꯊꯣꯏ ꯀꯞꯂꯤ ꯀꯞꯂꯤ, "ꯍꯣꯏ, ꯃꯥꯅꯤ, ꯑꯩꯅꯤ ꯔꯥꯖꯀꯨꯃꯥꯔ꯫" ꯉꯥꯟꯊꯣꯏꯒꯤ ꯋꯥꯍꯩꯗꯨ ꯇꯥꯕꯗ ꯊꯋꯥꯟ ꯃꯕꯨꯛꯅꯤꯡ ꯄꯦꯟꯖꯔꯝꯃꯤ꯫ ꯂꯥꯟꯃꯤꯁꯤꯡꯁꯨ ꯑꯉꯛꯄ ꯍꯥꯏꯕꯗꯨ ꯑꯣꯏꯅꯈ꯭ꯔꯦ꯫ ꯔꯥꯖꯀꯨꯃꯥꯔ ꯊꯋꯥꯟ ꯇꯞꯅ ꯍꯧꯒꯠꯂꯒ ꯍꯥꯏꯔꯛꯏ, "ꯑꯁꯨꯛ ꯀꯨꯏꯕ ꯃꯇꯝꯁꯦ ꯅꯍꯥꯛꯀꯤ ꯅꯁꯛꯁꯨ ꯅꯃꯤꯡꯁꯨ ꯈꯪꯗꯕ ꯀꯌꯥꯔꯛ ꯍꯣꯠꯅꯩ, ꯑꯗꯨꯕꯨ ꯅꯍꯥꯛꯀꯤ ꯅꯁꯛ ꯅꯃꯤꯡ ꯂꯩꯐꯝ ꯈꯪꯕ ꯉꯝꯈꯤꯗꯦ꯫ ꯀꯩꯊꯦꯜ ꯑꯆꯧꯕꯗꯁꯨ ꯅꯍꯥꯛꯄꯨ ꯈꯪꯕ꯭ꯔꯥ ꯍꯪꯂꯨꯏ, ꯑꯗꯨꯕꯨ ꯀꯅꯥꯝꯇꯅ ꯈꯪꯉꯦ ꯍꯥꯏꯕꯤꯔꯛꯇꯦ꯫ ꯃꯇꯝꯗꯨꯗꯒꯤ ꯅꯍꯥꯛꯀꯤ ꯈꯣꯡꯒꯜ ꯂꯤꯔꯛꯄꯅꯤ꯫ ꯅꯍꯥꯛꯀꯤ ꯃꯥꯏꯀꯩꯁꯤ ꯊꯤꯔꯛꯄꯗ ꯑꯩ ꯆꯥꯕ ꯊꯛꯄ ꯀꯥꯎꯈꯤ꯫ ꯅꯍꯥꯛꯀꯤ ꯁꯛꯇꯝ ꯎꯗ꯭ꯔꯤ ꯃꯈꯩ ꯑꯩ ꯈꯅꯥꯎꯗ ꯏꯁꯤꯡ ꯃꯔꯤꯛ ꯑꯃꯠꯇ ꯊꯛꯈ꯭ꯔꯔꯣꯏ ꯈꯟꯅ ꯁꯛꯈꯪꯗꯕꯤ ꯅꯍꯥꯛꯄꯨ ꯑꯩꯅ ꯊꯤꯖꯔꯛꯄꯅꯤ꯫ ꯍꯧꯖꯤꯛ ꯊꯋꯥꯜ ꯑꯩꯒꯤ ꯅꯤꯡꯕ ꯊꯨꯡꯂꯦ꯫ ꯅꯍꯥꯛꯀꯤ ꯅꯨꯡꯁꯤꯕ ꯁꯛꯇꯝ ꯎꯖꯕꯁꯤꯅ ꯊꯋꯥꯜ ꯑꯩꯒꯤ ꯑꯄꯦꯟꯕ ꯑꯣꯏꯔꯦ꯫" ꯉꯥꯟꯊꯣꯏ ꯊꯋꯥꯟꯒꯤ ꯅꯨꯡꯁꯤꯕ ꯋꯥꯍꯩ ꯀꯌꯥꯁꯤ ꯇꯥꯔꯨꯕꯗꯒꯤ ꯂꯝꯍꯦꯟꯕꯤ ꯑꯃꯒꯨꯝ ꯊꯋꯥꯟ ꯃꯀꯣꯟꯗꯨꯅ ꯀꯞꯆꯔꯤ꯫ ꯃꯇꯥ ꯉꯥꯟꯊꯣꯏꯒꯤ ꯃꯇꯧꯗꯨ ꯎꯖꯔꯒ ꯊꯣꯏꯕꯤꯁꯨ ꯍꯔꯥꯎꯕꯒꯤ ꯄꯤꯔꯥꯡ ꯁꯤꯟꯊꯔꯤ꯫ ꯉꯥꯟꯊꯣꯏꯅ ꯈꯨꯠꯀꯤ ꯈꯨꯅꯤꯡꯊꯧꯗ ꯁꯤꯔꯤꯕ ꯈꯨꯗꯣꯞꯇꯨ ꯎꯠꯂꯒ ꯍꯥꯏꯔꯛꯏ, "ꯇꯨ, ꯈꯨꯗꯣꯞꯁꯦ ꯃꯤꯔꯝꯕ ꯅꯨꯃꯤꯠꯇꯒꯤ ꯑꯩꯒꯤ ꯊꯃꯣꯏꯗ ꯅꯍꯥꯛꯄꯨꯁꯨ ꯅꯨꯡꯁꯤꯈꯤꯕꯅꯤ꯫ ꯂꯥꯏꯔꯕꯤ ꯑꯣꯏꯔꯨꯕꯅ ꯑꯩꯒꯤ ꯑꯄꯥꯝꯕ ꯅꯨꯡꯁꯤꯕꯁꯦ ꯄꯥꯡꯒꯜ ꯊꯣꯛꯈꯤꯗ꯭ꯔꯦ꯫ ꯅꯍꯥꯛꯅꯗꯤ ꯁꯛꯈꯪꯗꯕꯤ ꯑꯩꯕꯨ ꯑꯁꯨꯛ ꯋꯥꯅ ꯊꯤꯕꯤꯔꯛꯂꯤ꯫ ꯃꯁꯤ ꯈꯜꯂꯨꯕꯗ ꯑꯩꯒꯤ ꯊꯃꯣꯏꯁꯦ ꯍꯦꯟꯅ ꯍꯦꯟꯅ ꯀꯥꯏ꯫" ꯔꯥꯖꯀꯨꯃꯥꯔꯅ, "ꯃꯇꯝꯗꯣ ꯍꯧꯖꯤꯛꯇꯤ ꯍꯧꯈ꯭ꯔꯕꯅꯤ꯫ ꯐꯔꯦ, ꯀꯔꯤꯁꯨ ꯈꯜꯂꯨꯔꯅꯨ꯫ ꯍꯧꯖꯤꯛꯇꯤ ꯅꯍꯥꯛꯄꯨ ꯊꯥꯗꯣꯛꯂꯔꯣꯏ꯫" ꯑꯁꯤ ꯍꯥꯏꯔꯒ ꯂꯥꯟꯃꯤ ꯑꯃ ꯀꯧꯁꯤꯜꯂꯒ ꯍꯥꯏꯔꯛꯏ, "ꯇꯥꯔꯤꯕ ꯂꯥꯟꯃꯤꯁꯤꯡ, ꯅꯈꯣꯏ ꯍꯧꯖꯤꯛꯃꯛ ꯏꯄꯥ ꯅꯤꯡꯊꯧꯗ ꯄꯥꯎꯗꯝꯃꯨ꯫ ꯅꯆꯥ ꯊꯋꯥꯟ ꯀꯩꯁꯨ ꯊꯣꯏꯗꯣꯛꯄ ꯌꯥꯎꯗ꯭ꯔꯤ꯫ ꯅꯆꯥꯅ ꯏꯄꯥ ꯅꯤꯡꯊꯧꯗ ꯆꯠꯀꯦ ꯍꯥꯏꯔꯝꯗꯕꯒꯤ ꯅꯆꯥꯕꯨ ꯉꯥꯛꯄꯤꯌꯨ ꯄꯥꯎꯗꯝꯃꯨꯀꯣ꯫ ꯑꯗꯨꯒ ꯂꯥꯟꯃꯤꯁꯤꯡ, ꯉꯁꯤ ꯅꯨꯃꯤꯠ ꯇꯥꯗ꯭ꯔꯤꯉꯩ ꯃꯈꯜ ꯃꯈꯜ ꯀꯌꯥꯒꯤ ꯂꯩꯔꯥꯡ ꯀꯌꯥꯅ ꯂꯩꯇꯦꯡ ꯁꯦꯝꯗꯨꯅ ꯂꯩꯒꯤ ꯗꯣꯂꯥꯏ ꯑꯃꯁꯨ ꯁꯒꯣꯜ ꯃꯔꯤꯒ ꯂꯣꯏꯅꯅ ꯑꯩꯒꯤꯗꯃꯛ ꯄꯨꯔꯛꯀꯗꯕꯅꯤꯀꯣ꯫" ꯂꯥꯟꯃꯤ ꯄꯨꯝꯅꯃꯛ ꯋꯥꯔꯝꯂꯅꯤ, ꯑꯗꯨꯕꯨ ꯇꯧꯗ ꯌꯥꯗꯕ ꯊꯕꯛꯅꯤ ꯈꯟꯅ ꯑꯃꯨꯛꯇ ꯇꯧꯕꯤꯌꯨ꯫ ꯃꯅꯥꯏ ꯈꯔꯅ ꯔꯥꯖꯀꯨꯃꯥꯔꯕꯨ ꯉꯥꯛ ꯁꯦꯟꯅꯕ ꯂꯩꯍꯧꯔꯤ, ꯈꯔ ꯑꯃꯅ ꯀꯣꯅꯨꯡꯗ ꯆꯠꯈ꯭ꯔꯦ꯫ ꯔꯥꯖꯀꯨꯃꯥꯔꯅ ꯉꯥꯟꯊꯣꯏꯗ, "ꯁꯛꯍꯦꯟꯕꯤ, ꯃꯐꯝ ꯁ꯭ꯋꯥꯏꯗꯒꯤ ꯑꯣꯏꯕꯤꯔꯕ꯭ꯔꯥ?" "ꯔꯥꯖꯀꯨꯃꯥꯔ, ꯑꯩ ꯃꯐꯝꯁꯤꯗꯒꯤ ꯈꯔ ꯆꯠꯂꯒ ꯂꯩꯕ ꯖꯥꯏꯄꯨꯔ ꯈꯨꯜꯗꯒꯤꯅꯤ꯫ ꯑꯗꯣ ꯔꯥꯖꯀꯨꯃꯥꯔ, ꯑꯩꯒꯤ ꯃꯤꯡ ꯁꯛꯍꯦꯟꯕꯤ ꯀꯧꯖꯗꯦ, ꯉꯥꯟꯊꯣꯏ ꯀꯧꯏ꯫" "ꯃꯤꯡꯁꯨ ꯁꯛꯁꯨ ꯑꯋꯥꯠꯄ ꯂꯩꯇꯅ ꯐꯖꯩ ꯅꯍꯥꯛꯁꯦ꯫" ꯔꯥꯖꯀꯨꯃꯥꯔ ꯊꯋꯥꯟꯅ ꯍꯥꯏꯔꯛꯄꯅꯤ꯫ ꯉꯥꯟꯊꯣꯏ ꯃꯥꯏꯊꯣꯡ ꯅꯨꯛꯊꯖꯩ ꯏꯀꯥꯏꯅ꯫ ꯄꯨꯡꯖꯥ ꯈꯔꯒꯤ ꯃꯇꯨꯡꯅꯤ ꯂꯥꯟꯃꯤꯁꯤꯡꯗꯨꯅ ꯅꯤꯡꯊꯧꯗ ꯋꯥꯐꯝ ꯄꯨꯝꯕ ꯍꯥꯏꯔꯕꯗ ꯅꯤꯡꯊꯧꯁꯨ ꯋꯥꯈꯜ ꯅꯨꯡꯉꯥꯏꯔꯝꯃꯤ꯫ ꯂꯩ ꯀꯌꯥꯅ ꯂꯩꯇꯦꯡ ꯁꯦꯝꯗꯨꯅ ꯂꯩꯒꯤ ꯗꯣꯂꯥꯏ ꯑꯃꯁꯨ ꯄꯨꯅꯕ ꯁꯦꯝ ꯁꯥꯕ ꯂꯣꯏꯔꯦ꯫ ꯅꯤꯡꯊꯧꯅ ꯃꯟꯇ꯭ꯔꯤꯁꯨ ꯊꯋꯥꯟꯒꯤ ꯃꯅꯥꯛꯇ ꯆꯠꯄ ꯌꯥꯎꯍꯟꯅꯤꯡꯕꯅꯤ꯫ ꯑꯗꯨꯕꯨ ꯃꯟꯇ꯭ꯔꯤ ꯊꯕꯛ ꯑꯃꯒꯤ ꯀꯣꯅꯨꯡꯗꯒꯤ ꯆꯠꯊꯣꯛꯈꯤꯕ ꯑꯣꯏꯕꯅ ꯃꯟꯇ꯭ꯔꯤꯒꯤ ꯃꯆꯥꯅꯨꯄꯥ ꯆꯥꯝꯕꯕꯨ ꯑꯣꯏꯅ ꯃꯍꯨꯠ ꯁꯤꯟꯅꯕ ꯍꯥꯏꯔꯛꯏ꯫ ꯑꯁꯨꯝꯅ ꯄꯨꯝꯅꯃꯛ ꯂꯣꯏꯔꯕꯗ ꯃꯟꯇ꯭ꯔꯤꯒꯤ ꯃꯆꯥꯅꯨꯄꯥ ꯆꯥꯝꯕꯅ ꯂꯨꯆꯤꯡꯗꯨꯅ ꯔꯥꯖꯀꯨꯃꯥꯔꯒꯤ ꯃꯅꯥꯛ ꯇꯝꯅ ꯆꯠꯈꯤꯔꯝꯃꯤ꯫ ꯔꯥꯖꯀꯨꯃꯥꯔ ꯑꯃꯗꯤ ꯉꯥꯟꯊꯣꯏ ꯄꯨꯛꯅꯤꯡꯒꯤ ꯋꯥꯍꯩ ꯀꯌꯥ ꯐꯣꯡꯗꯣꯛꯅꯗꯨꯅ ꯍꯔꯥꯎꯅ ꯋꯥꯔꯤ ꯁꯥꯔꯤ꯫ ꯃꯇꯥ ꯊꯣꯏꯕꯤꯗꯤ ꯃꯇꯥ ꯉꯥꯟꯊꯣꯏꯅ ꯍꯔꯥꯎꯕ ꯎꯕꯗ ꯃꯅꯥꯛꯇ ꯆꯪꯗꯨꯅ ꯌꯦꯠꯂꯨꯗ꯭ꯔꯤ꯫ ꯉꯥꯟꯊꯣꯏꯅ ꯃꯇꯥ ꯊꯣꯏꯕꯤꯕꯨ ꯈꯪꯅꯤꯡ ꯅꯤꯡꯁꯤꯡꯂꯛꯏ꯫ ꯉꯥꯟꯊꯣꯏꯅ ꯑꯁꯨꯝ ꯌꯦꯡꯂꯛꯄꯗ ꯃꯇꯥ ꯊꯣꯏꯕꯤ ꯃꯃꯤꯠꯀ ꯂꯥꯎꯊꯣꯛꯈꯩ ꯌꯦꯡꯂꯤꯕꯗꯨ ꯎꯔꯝꯃꯤ꯫ "ꯀꯅꯥꯅꯣ ꯀꯣꯏꯌꯦꯡ ꯌꯦꯡꯂꯤꯕꯗꯨꯕꯣ?" ꯃꯅꯥꯛꯇꯒꯤ ꯔꯥꯖꯀꯨꯃꯥꯔꯅ ꯍꯥꯏꯔꯛꯄꯅꯤ꯫ ꯉꯥꯟꯊꯣꯏꯁꯨ ꯁꯠ ꯈꯨꯝꯂꯛꯏ꯫ "ꯑꯩꯒꯤ ꯗꯥ ꯊꯣꯏꯕꯤꯗꯣ ꯂꯩꯔꯤꯕ꯭ꯔꯥꯅ ꯌꯦꯡꯕꯅꯤ꯫ ꯑꯣ, ꯂꯩꯔꯦ ꯑꯥꯗ꯫" ꯉꯥꯟꯊꯣꯏꯅ ꯃꯇꯥ ꯊꯣꯏꯕꯤꯕꯨꯁꯨ ꯀꯧꯁꯤꯟꯗꯨꯅ ꯁꯛ ꯈꯪꯅꯍꯜꯂꯤ꯫ ꯑꯁꯨꯝꯅ ꯉꯥꯏꯍꯥꯛꯀꯤ ꯃꯇꯨꯡꯗ ꯃꯟꯇ꯭ꯔꯤꯒꯤ ꯃꯆꯥꯅꯨꯄꯥ ꯏꯆꯝ ꯆꯝꯖꯕ ꯄꯪꯇꯛ ꯁꯨꯇꯛ ꯇꯧꯕ ꯆꯝꯕꯅ ꯂꯨꯆꯤꯡꯗꯨꯅ ꯂꯥꯟꯃꯤ ꯃꯌꯥꯝꯒ ꯂꯣꯏꯅꯅ ꯂꯥꯛꯂꯤꯕꯗꯨ ꯎꯔꯝꯃꯤ꯫ ꯔꯥꯖꯀꯨꯃꯥꯔ ꯊꯋꯥꯟꯅ, "ꯉꯥꯟꯊꯣꯏ, ꯁꯤꯗꯤ ꯅꯍꯥꯛꯄꯨ ꯑꯩꯒꯤ ꯇꯥꯂꯣꯏ ꯑꯣꯏꯖꯔꯒꯦ꯫ ꯑꯩ ꯅꯍꯥꯛ ꯌꯥꯎꯗ꯭ꯔꯕꯗꯤ ꯀꯨꯏꯅ ꯄꯨꯟꯁꯤꯒꯅꯤ ꯊꯥꯖꯗ꯭ꯔꯦ꯫" ꯉꯥꯟꯊꯣꯏꯁꯨ ꯔꯥꯖꯀꯨꯃꯥꯔꯕꯨ ꯍꯥꯏꯅꯤꯡꯉꯥꯏ ꯂꯩꯇꯅ ꯅꯨꯡꯁꯤꯔꯝꯃꯤ꯫ ꯅꯥꯀꯟꯗꯒꯤ ꯆꯝꯕ ꯃꯁꯥ ꯃꯎꯒ ꯐꯟꯗꯨꯅ ꯔꯥꯖꯀꯨꯃꯥꯔꯒꯤ ꯃꯅꯥꯛꯇ ꯆꯪꯉꯛꯂꯝꯃꯤ꯫ "ꯃꯆꯥ ꯏꯕꯨꯡꯉꯣ ꯔꯥꯖꯀꯨꯃꯥꯔ, ꯅꯅꯥꯏ ꯆꯝꯕꯅ ꯈꯨꯔꯨꯝꯖꯔꯤ꯫" "ꯑꯦ, ꯀꯔꯤꯅꯣ ꯏꯇꯥꯎ ꯆꯝꯕ? ꯀꯔꯤꯅꯣ ꯇꯧꯔꯤꯕꯗꯨꯕꯣ? ꯏꯇꯥꯎ ꯑꯃꯅ ꯏꯇꯥꯎ ꯑꯃꯗꯕꯨ ꯈꯨꯔꯨꯝꯅꯕ꯭ꯔꯣ?" "ꯏꯇꯥꯎ ꯆꯝꯕ, ꯅꯪ ꯂꯥꯛꯄ ꯇꯥꯟ ꯌꯥꯝ ꯆꯥꯔꯦ꯫ ꯑꯗꯣ ꯏꯇꯥꯎ ꯆꯝꯕ, ꯅꯍꯥꯛꯄꯨ ꯑꯁꯨꯝꯅ ꯂꯝꯁꯥꯡ ꯆꯠꯄ ꯍꯩꯔꯕꯣ?" "ꯏꯇꯥꯎ, ꯑꯩꯁꯨ ꯊꯧꯅꯥ ꯐꯕ ꯃꯟꯇ꯭ꯔꯤ ꯑꯃꯒꯤ ꯅꯥꯏꯇꯣꯝ ꯄꯣꯛꯄ ꯆꯝꯕꯅꯤꯅꯦ ꯑꯩꯁꯨ꯫" ꯑꯁꯤ ꯍꯥꯏꯔꯒ ꯆꯝꯕ ꯃꯁꯥ ꯃꯎꯒꯗꯨ ꯃꯨꯈꯥꯏꯗꯅ ꯇꯧꯔꯤ꯫ ꯆꯝꯕꯒꯤ ꯃꯇꯧꯗꯨꯗ ꯊꯣꯏꯕꯤꯁꯨ ꯅꯨꯡꯁꯤꯕ ꯐꯥꯎꯖꯔꯝꯃꯤ꯫ ꯊꯣꯏꯕꯤꯅ, "ꯑꯁꯤꯒꯤ ꯃꯟꯇ꯭ꯔꯤꯒꯤ ꯃꯆꯥꯅꯨꯄꯥ ꯑꯄꯪ ꯖꯥꯎꯁꯤꯕꯨ, ꯑꯁꯤꯕꯨ ꯅꯨꯄꯤꯒ ꯂꯩꯔ ꯖꯥꯠꯂꯅꯦ?" ꯅꯥꯀꯟꯗꯒꯤ ꯊꯣꯏꯕꯤꯅ ꯆꯦꯞꯊ ꯆꯦꯞꯊ ꯌꯦꯡꯂꯤꯕꯗꯨ ꯆꯝꯕꯅꯁꯨ ꯎꯔꯝꯃꯤ꯫ "ꯑꯣꯏ, ꯑꯩꯉꯣꯟꯗ ꯆꯦꯞꯊ ꯆꯦꯞꯊ ꯌꯦꯡꯂꯤꯕꯤ ꯁꯛꯍꯦꯟꯕꯤꯁꯦ, ꯑꯁꯤ ꯑꯩ ꯇꯥꯂꯣꯏ ꯑꯣꯏꯍꯟꯕꯤꯌꯨꯅ ꯍꯥꯏꯗꯕ ꯌꯥꯗ꯭ꯔꯦ ꯏꯇꯥꯎ ꯊꯋꯥꯟꯗ꯫" ꯊꯣꯏꯕꯤꯅ ꯆꯝꯕꯗ ꯍꯨꯔꯥꯟ ꯍꯨꯔꯥꯟ ꯌꯦꯡꯕꯗꯨ ꯃꯇꯥ ꯉꯥꯟꯊꯣꯏ ꯑꯃꯗꯤ ꯔꯥꯖꯀꯨꯃꯥꯔ ꯊꯋꯥꯟꯅꯁꯨ ꯎꯔꯝꯃꯤ꯫ ꯑꯁꯨꯝꯅ ꯉꯥꯏꯍꯥꯛꯀꯤ ꯃꯇꯨꯡ ꯂꯩꯒꯤ ꯗꯣꯂꯥꯏꯗ ꯉꯥꯟꯊꯣꯏ ꯑꯃꯗꯤ ꯊꯣꯏꯕꯤꯕꯨ ꯇꯣꯡꯍꯟꯗꯨꯅ ꯉꯥꯟꯊꯣꯏꯒꯤ ꯃꯌꯨꯝꯗ ꯂꯥꯛꯂꯝꯃꯤ꯫ ꯃꯇꯥ ꯊꯣꯏꯕꯤꯁꯨ ꯉꯥꯟꯊꯣꯏꯒ ꯐꯝꯃꯤꯟꯅꯔꯝꯃꯤ꯫ ꯑꯁꯨꯝꯅ ꯉꯥꯟꯊꯣꯏ ꯃꯕꯣꯛꯇꯁꯨ ꯄꯥꯎ ꯄꯨꯝꯕ ꯇꯝꯗꯨꯅ ꯉꯥꯟꯊꯣꯏꯕꯨ ꯔꯥꯖꯀꯨꯃꯥꯔꯒꯤ ꯇꯥꯂꯣꯏ ꯑꯣꯏꯕꯗ ꯌꯥꯔꯝꯃꯤ꯫ ꯃꯕꯣꯛꯁꯨ ꯉꯥꯟꯊꯣꯏ ꯆꯠꯈ꯭ꯔꯕꯗꯤ ꯃꯊꯟꯇ ꯉꯥꯏꯍꯧꯔꯅꯤ ꯈꯟꯕꯗꯒꯤ ꯃꯕꯣꯛꯁꯨ ꯀꯣꯅꯨꯡꯗ ꯄꯨꯅꯕ ꯍꯥꯏꯅꯔꯤ꯫ ꯄꯨꯝꯅꯃꯛ ꯌꯥꯅꯔꯕꯗ ꯃꯈꯣꯏ ꯊꯣꯛꯂꯛꯄ ꯍꯧꯔꯝꯃꯤ꯫ ꯇꯥꯟꯖꯥꯗꯨꯗ ꯊꯣꯏꯕꯤꯅ ꯉꯥꯟꯊꯣꯏꯕꯨ ꯆꯦꯠꯅ ꯀꯣꯟꯗꯨꯅ, "ꯏꯇꯥ, ꯏꯇꯥ!" ꯍꯥꯏꯗꯨꯅ ꯀꯞꯂꯤ꯫ ꯇꯥꯟꯖꯥꯗꯨꯗ ꯔꯥꯖꯀꯨꯃꯥꯔꯒꯤ ꯃꯅꯥꯛꯇ ꯆꯝꯕ ꯆꯪꯂꯛꯇꯨꯅ, "ꯏꯇꯥꯎ, ꯃꯇꯥ ꯑꯃꯁꯤ ꯊꯋꯥꯏ ꯋꯥꯍꯧꯔꯅꯤ꯫" "ꯏꯍꯦ, ꯑꯩꯗꯤ ꯀꯥꯎꯔꯦꯗꯅ꯫ ꯆꯠꯂꯨ ꯏꯇꯥꯎ, ꯃꯇꯥꯁꯦ, ꯃꯥꯕꯨ ꯅꯪꯒꯤ ꯇꯥꯂꯣꯏ ꯑꯣꯏꯖꯔꯒꯦ ꯍꯥꯏꯔꯨꯔꯣ꯫ ꯃꯗꯨꯗ ꯌꯥꯔꯛꯂꯗꯤ ꯃꯍꯥꯛꯄꯨꯁꯨ ꯄꯨꯈ꯭ꯔꯁꯤ꯫" ꯆꯝꯕ ꯃꯁꯥꯒ ꯐꯟꯗꯣꯛꯂꯒ ꯅꯣꯛꯐꯦꯠ ꯇꯧꯔꯒ ꯍꯥꯏꯔꯛꯏ, "ꯁꯛꯍꯦꯟꯕꯤ, ꯀꯞꯄꯒꯅꯨ꯫ ꯅꯍꯥꯛꯅ ꯀꯞꯄꯁꯦ ꯑꯩꯁꯨ ꯀꯞꯅꯤꯡꯏ꯫ ꯅꯍꯥꯛꯅ ꯌꯥꯔꯗꯤ ꯑꯩꯒꯤ ꯇꯥꯂꯣꯏ ꯑꯣꯏꯗꯨꯅ ꯀꯣꯅꯨꯡꯗ ꯅꯇꯥꯒ ꯍꯔꯥꯎꯅ ꯂꯩꯌꯨ꯫ ꯑꯗꯣ ꯑꯩ ꯅꯍꯥꯛꯅ ꯌꯥꯗ꯭ꯔꯁꯨ, ꯅꯍꯥꯛꯅ ꯌꯥꯗ꯭ꯔꯤ ꯐꯥꯎꯕ ꯁꯤꯗ ꯁꯨꯝ ꯂꯩꯔꯗꯣꯏꯅꯤ, ꯔꯥꯖꯀꯨꯃꯥꯔꯒꯨꯝ ꯆꯥꯛꯀ ꯆꯥꯗꯕꯤꯗ꯫" ꯆꯝꯕꯒꯤ ꯃꯇꯧꯗꯨꯗ ꯊꯣꯏꯕꯤꯁꯨ ꯀꯞꯂꯝꯕꯗꯒꯤ ꯅꯣꯛꯊꯣꯔꯛꯇꯨꯅ, "ꯆꯥꯛꯀ ꯆꯥꯗꯕꯤꯗ ꯂꯩꯕꯁꯨ ꯉꯝꯂꯣꯏꯗꯕꯗ꯫ ꯑꯗꯨꯗꯤ ꯑꯩꯒꯤ ꯇꯥꯂꯣꯏ ꯑꯣꯏꯕꯁꯦ ꯌꯥꯕꯤꯔꯣꯗꯅ꯫" ꯊꯣꯏꯕꯤꯁꯨ ꯍꯣꯏ ꯍꯥꯏꯅ ꯌꯥꯔꯕꯗ ꯊꯣꯏꯕꯤꯁꯨ ꯃꯃꯥ ꯃꯄꯥꯒ ꯄꯨꯟꯅ ꯀꯣꯅꯨꯡꯗ ꯄꯨꯔꯛꯇꯨꯅ ꯂꯩꯕꯥꯛ ꯃꯤꯌꯥꯝ ꯈꯪꯅ ꯆꯥꯎꯅ ꯂꯨꯍꯣꯡꯂꯝꯃꯤ꯫ ꯅꯤꯡꯊꯧꯁꯨ ꯃꯆꯥꯒꯤ ꯑꯄꯥꯝꯕꯗ ꯌꯦꯠꯇ꯭ꯔꯦ꯫ ꯑꯁꯨꯝꯅ ꯊꯣꯏꯕꯤ, ꯉꯥꯟꯊꯣꯏ ꯀꯣꯅꯨꯡꯗ ꯅꯨꯡꯉꯥꯏꯅ ꯂꯩꯔꯝꯃꯤ꯫ ꯄꯤꯛꯂꯤꯉꯩꯗꯒꯤ ꯊꯃꯣꯏ ꯁꯦꯡꯅ ꯂꯣꯏꯅꯔꯛꯄꯅ ꯀꯣꯅꯨꯡ ꯑꯃꯠꯇꯗ ꯂꯩꯃꯤꯟꯅꯔꯕꯁꯨ ꯍꯥꯟꯅꯒꯤ ꯃꯇꯧꯒꯨꯝ ꯃꯔꯩ ꯃꯔꯥ ꯇꯧꯅꯗꯨꯅ ꯅꯨꯡꯉꯥꯏꯅ ꯄꯥꯟꯈꯤꯔꯝꯃꯤ꯫